ꯃꯌꯥꯝꯕꯨ ꯑꯍꯥꯟꯕꯃꯛꯇꯗ ꯃꯈꯦꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯑꯩꯒꯤ ꯏꯃꯧ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ, ꯑꯩꯒꯤ ꯏꯃꯧ꯫ ꯅꯨꯃꯤꯗꯥꯡ ꯁꯟꯙ꯭ꯌꯥ ꯌꯥꯆꯪꯂꯛꯄ ꯃꯇꯝꯅꯤ꯫ ꯍꯟꯗꯛꯇ ꯅꯧꯅ ꯂꯨꯍꯣꯡꯗꯨꯅ ꯂꯥꯛꯂꯤꯕꯤ ꯁꯥꯕꯤꯇ꯭ꯔꯤ, ꯃꯍꯥꯛ ꯑꯗꯣ ꯌꯨꯝꯒꯤ ꯌꯦꯅꯈꯥꯗ ꯄꯔꯞ ꯄꯔꯞ ꯊꯣꯛꯂꯛꯏ꯫ ꯃꯇꯝꯗꯣ ꯅꯨꯃꯤꯗꯥꯡ ꯋꯥꯏꯔꯝꯒꯤ ꯄꯨꯡ 7 ꯇꯥꯔꯛꯂꯕꯅꯤ꯫ ꯃꯇꯝ ꯑꯗꯨꯗ ꯖꯥꯃꯤꯅꯤꯅ, "ꯀꯔꯤꯅꯣꯅꯦ ꯑꯩꯒꯤ ꯏꯃꯧ ꯅꯨꯄꯤ ꯑꯁꯤꯅ ꯅꯨꯃꯤꯗꯥꯡ ꯋꯥꯏꯔꯝ ꯍꯦꯛ ꯑꯣꯏꯔꯛꯄꯒ ꯃꯅꯤꯡꯗ ꯍꯦꯛ ꯍꯦꯛ ꯊꯣꯛꯑꯒ ꯀꯔꯤꯅꯣꯃ ꯇꯧꯔ ꯇꯧꯔꯒ ꯃꯥꯅ ꯆꯪꯂꯤꯕꯁꯤꯕꯣ? ꯀꯔꯤꯅꯣꯃꯗꯤ ꯁꯣꯏꯗꯅ ꯂꯩꯔꯝꯂꯒꯅꯤ ꯃꯁꯤ꯫ ꯑꯩꯕꯨ ꯆꯠꯂꯒ ꯑꯃꯨꯛꯇꯕꯨ ꯌꯦꯡꯉꯨꯒꯦ꯫ ꯑꯩꯅ ꯆꯠꯂꯒ ꯌꯦꯡꯉꯨꯔꯕꯁꯨ ꯃꯥꯅ ꯆꯪꯉꯛꯄꯅ ꯍꯦꯛꯇ ꯃꯍꯥꯟꯕ꯫ ꯐꯩ, ꯉꯁꯤꯗꯤ ꯃꯥꯅ ꯊꯣꯛꯈ꯭ꯔꯤꯉꯩꯁꯤꯗ ꯑꯩꯁꯨ ꯄ꯭ꯔꯞ ꯄ꯭ꯔꯞ ꯇꯥꯟꯅꯍꯧꯒꯦ꯫" ꯑꯁꯨꯝꯅ ꯈꯜꯂꯒ ꯖꯥꯃꯤꯅꯤ ꯄꯔꯞ ꯄꯔꯞ ꯃꯅꯤꯡꯂꯣꯝꯗ ꯊꯣꯛꯂꯛꯏ꯫ ꯃꯍꯥꯛꯅ ꯑꯁꯨꯝꯅ ꯃꯅꯤꯡꯂꯣꯝꯗ ꯊꯣꯛꯂꯛꯄ ꯃꯇꯝꯗꯗꯤ ꯁꯥꯕꯤꯇ꯭ꯔꯤꯗꯣ ꯀꯩꯁꯨ ꯇꯧꯔꯝꯗꯦ꯫ ꯃꯅꯤꯡ ꯑꯗꯨꯗ ꯀꯣꯜ ꯂꯤꯛ ꯋꯥꯏꯔꯝ ꯈꯔ ꯐꯦꯡꯗꯨꯅ ꯂꯩꯔꯝꯃꯤ꯫ ꯃꯇꯝ ꯑꯗꯨꯗ ꯖꯥꯃꯤꯅꯤꯅ, "ꯏꯍꯦ, ꯃꯥꯗꯤ ꯀꯣꯜ ꯂꯤꯛ ꯐꯦꯡꯕ ꯊꯣꯛꯂꯤꯕ ꯑꯣꯏꯔꯦ꯫ ꯑꯩꯅ ꯆꯤꯡꯅꯔꯤꯕꯁꯤ ꯂꯥꯜꯂ ꯃꯥꯜꯂꯦꯗ꯫" ꯑꯗꯨꯝꯅ ꯈꯜꯂꯒ ꯂꯩꯔꯤꯉꯩ ꯁꯥꯕꯤꯇ꯭ꯔꯤꯅ ꯃꯃꯥꯏ ꯂꯩꯁꯤꯜꯂꯛꯄꯗ ꯖꯥꯃꯤꯅꯤ ꯂꯦꯞꯂꯒ ꯂꯩꯔꯝꯃꯤ꯫ ꯃꯇꯝ ꯑꯗꯨꯗ ꯁꯥꯕꯤꯇ꯭ꯔꯤꯅ, "ꯏꯃꯥ, ꯀꯩꯗꯧꯔꯒꯦ?" "ꯑꯍꯥ, ꯀꯩꯁꯨ ꯇꯧꯗꯦꯗ, ꯑꯩꯗꯣ ꯃꯅꯤꯡꯗ ꯀꯩꯅꯣꯝꯃ ꯇꯧꯒꯦꯅ ꯊꯣꯛꯂꯛꯄꯅꯤ꯫ ꯆꯪꯉꯣ, ꯆꯪꯉꯣ꯫" ꯋꯥꯐꯝ ꯑꯗꯨ ꯇꯥꯕꯗ ꯁꯥꯕꯤꯇ꯭ꯔꯤꯅ "ꯍꯣꯏ ꯏꯃꯥ" ꯍꯥꯏꯔꯝꯂꯒ ꯏꯃꯨꯡꯂꯣꯝꯗ ꯆꯪꯈꯤ꯫ ꯀꯔꯤꯁꯨ ꯈꯟꯗꯕꯒꯤ ꯃꯑꯣꯡꯅꯤ꯫ ꯃꯇꯝ ꯑꯗꯨꯗ ꯖꯥꯃꯤꯅꯤꯅ, "ꯏꯃꯧꯁꯦ ꯑꯩꯅ ꯄꯪꯈꯟꯗ ꯈꯟꯖꯤꯜꯂꯕ ꯃꯥꯜꯂꯦꯗ꯫" ꯑꯁꯨꯝꯅ ꯈꯜꯂꯒ ꯃꯍꯥꯛꯁꯨ ꯏꯃꯨꯡꯂꯣꯝꯗ ꯑꯗꯨꯃꯛ ꯆꯪꯈ꯭ꯔꯤ꯫ ꯃꯇꯝ ꯑꯗꯨ ꯍꯧꯈ꯭ꯔꯦ꯫ ꯏꯃꯨꯡꯒꯤ ꯃꯤ ꯄꯨꯝꯅꯃꯛ ꯆꯥꯛ ꯏꯁꯤꯡ ꯆꯥꯕ ꯇꯣꯛꯅꯔꯕ ꯃꯇꯨꯡꯗ ꯂꯣꯏꯅꯃꯛ ꯃꯥꯒꯤ ꯃꯥꯒꯤ ꯀꯥꯗ ꯆꯪꯉꯗꯨꯅ ꯇꯨꯝꯅꯈ꯭ꯔꯦ꯫ ꯁꯥꯕꯤꯇ꯭ꯔꯤꯒꯤ ꯃꯄꯨꯔꯣꯏꯕꯁꯨ ꯑꯗꯨꯃꯉꯥꯏ ꯑꯗꯨꯃꯛ ꯇꯨꯝꯊꯈ꯭ꯔꯦ꯫ ꯃꯇꯝꯗꯣ ꯑꯍꯤꯡ ꯅꯣꯡꯌꯥꯏ ꯄꯨꯡ 1 ꯍꯦꯜꯂꯛꯂꯕꯅꯤ꯫ ꯃꯇꯝ ꯑꯗꯨꯗ ꯁꯥꯕꯤꯇ꯭ꯔꯤꯗꯣ ꯍꯧꯒꯠꯂꯛꯂꯤ꯫ ꯑꯗꯨꯗꯨꯒ ꯃꯃꯤꯠ ꯃꯅꯥꯗꯣ ꯏꯂꯪ ꯂꯪꯈꯠꯂꯤ, ꯃꯁꯝ ꯃꯅꯥꯗꯣ ꯏꯐꯥ ꯐꯥꯏ, ꯈꯨꯖꯤꯟ ꯑꯗꯨꯁꯨ ꯁꯥꯡꯕ ꯍꯦꯟꯗꯣꯔꯛꯂꯤ, ꯃꯃꯥꯏ ꯃꯃꯤꯠꯇꯣ ꯉꯁꯥꯏ ꯃꯍꯥꯛꯅ ꯑꯣꯏꯈꯤꯕ ꯁꯛꯇꯝ ꯑꯗꯨ ꯅꯠꯇꯕ ꯑꯇꯣꯞꯄ ꯁꯛꯇꯝ ꯑꯃꯗ ꯑꯣꯟꯕꯒꯨꯝ ꯇꯧꯔꯤ꯫ ꯃꯁꯤꯗꯒꯤꯗꯤ ꯁꯥꯕꯤꯇ꯭ꯔꯤ ꯄꯔꯞ ꯄꯔꯞ ꯍꯧꯒꯠꯂꯒ ꯃꯥꯒꯤ ꯃꯃꯥꯡ ꯊꯣꯡ ꯑꯗꯨ ꯍꯥꯡꯗꯣꯛꯂꯒ ꯌꯨꯝ ꯑꯗꯨꯗꯒꯤ ꯊꯣꯛꯈ꯭ꯔꯤ꯫ ꯁꯥꯕꯤꯇ꯭ꯔꯤꯅ ꯌꯨꯝ ꯑꯗꯨꯗꯒꯤ ꯊꯣꯛꯈꯤꯕꯗꯣ ꯌꯨꯝ ꯑꯗꯨꯗ ꯂꯩꯍꯧꯔꯤꯕ ꯃꯤ ꯑꯃꯠꯇꯅ ꯈꯪꯍꯧꯗꯦ, ꯃꯔꯝꯗꯤ ꯁꯥꯕꯤꯇ꯭ꯔꯤꯅ ꯃꯤ ꯄꯨꯝꯅꯃꯛ ꯑꯗꯣ ꯊꯃꯥꯏ ꯁꯤꯜꯂꯝꯂꯕꯅꯤ꯫ ꯂꯣꯏꯅꯃꯛ ꯇꯨꯝꯗꯨꯅ ꯂꯩꯍꯧꯕ ꯃꯔꯝꯅ ꯃꯍꯥꯛꯅ ꯆꯠꯈꯤꯕꯗꯨꯗ ꯀꯅꯥꯁꯨ ꯈꯪꯍꯧꯗꯕꯅꯤ꯫ ꯑꯁꯨꯝꯅ ꯇꯧꯗꯨꯅ ꯁꯥꯕꯤꯇ꯭ꯔꯤ ꯑꯁꯨꯝ ꯆꯠꯈꯤꯕꯗꯨꯅ ꯃꯍꯥꯛ ꯑꯗꯣ ꯈꯨꯜꯒꯤ ꯃꯊꯪ ꯃꯊꯪ ꯂꯥꯟꯈ꯭ꯔꯤ꯫ ꯃꯊꯪꯒꯤ ꯑꯌꯨꯛꯅꯤ꯫ ꯅꯣꯡꯉꯥꯜꯂꯛꯄꯗ ꯁꯥꯕꯤꯇ꯭ꯔꯤꯗꯣ ꯑꯌꯨꯛ ꯉꯟꯇꯥꯗꯨꯗ ꯍꯧꯒꯠꯂꯛꯏ꯫ ꯃꯇꯝ ꯑꯗꯨꯗ ꯖꯥꯃꯤꯅꯤꯅ, "ꯑꯩꯒꯤ ꯏꯃꯨꯡꯁꯦ ꯑꯣꯟꯊꯣꯛꯅ ꯐꯈ꯭ꯔꯦꯗꯀꯣ꯫ ꯑꯌꯨꯛ ꯉꯟꯇꯥ ꯑꯁꯤꯗꯕꯨ ꯂꯥꯏꯗꯨꯛ ꯊꯥꯎꯃꯩ ꯊꯥꯜꯂꯒ ꯂꯩꯔꯝꯃꯤꯗꯅꯁꯦ꯫ ꯑꯩꯁꯨ ꯐꯅ ꯉꯜꯂꯦꯅ ꯍꯧꯒꯠꯂꯛꯄꯅꯤ꯫ ꯌꯥꯗꯦ, ꯏꯃꯨꯡꯗꯒꯤ ꯍꯦꯟꯒꯦ ꯍꯥꯏꯕꯁꯤ ꯁꯨꯌꯥ ꯍꯦꯛ ꯌꯥꯗꯦ꯫" ꯑꯗꯨꯝꯅ ꯍꯥꯏꯅꯔꯤꯉꯩ ꯋꯥꯀꯤꯡ ꯆꯠꯂꯨꯕ ꯃꯍꯥꯛꯀꯤ ꯃꯄꯨꯔꯣꯏꯕꯗꯣ ꯍꯜꯂꯛꯏ꯫ "ꯂꯩꯍꯩꯗ꯭ꯔꯦ, ꯂꯩꯍꯩꯗ꯭ꯔꯦ, ꯂꯩꯕꯥꯛꯁꯦ ꯂꯩꯍꯩꯗ꯭ꯔꯦ꯫ ꯀꯤꯔ ꯀꯤꯔꯕ ꯊꯧꯗꯣꯛ ꯋꯥꯊꯣꯛ ꯀꯌꯥ ꯑꯃ ꯊꯣꯛꯂꯛꯀꯗꯧꯔꯤ꯫" "ꯍꯩꯃꯥ, ꯀꯔꯤ ꯑꯃꯨꯛ ꯇꯧꯕꯤꯔꯕꯒꯦ?" "ꯍꯩ, ꯀꯔꯤ ꯇꯧꯕ ꯍꯥꯏꯕꯕꯨ ꯌꯦꯡꯉꯨꯅꯦ꯫ ꯃꯊꯛ ꯈꯨꯜꯒꯤ ꯌꯥꯝꯈ꯭ꯔꯕ ꯁꯟꯌꯥꯝ ꯑꯃ ꯂꯣꯏꯅꯃꯛ ꯁꯦꯒꯥꯏꯗꯨꯅ ꯍꯥꯠꯇꯣꯛꯂꯝꯂꯦ ꯍꯥꯏꯗꯅ ꯇꯥꯔꯤꯅꯦ ꯍꯩ꯫" "ꯀꯩꯅꯣ ꯍꯥꯏꯁꯤꯕꯣ? ꯑꯃꯈꯛ ꯑꯅꯤꯈꯛ ꯅꯠꯇꯅ ꯌꯥꯝꯂꯕ ꯁꯟꯌꯥꯝ ꯍꯥꯏꯕ?" "ꯍꯣꯏꯅꯦ ꯍꯩ, ꯌꯥꯝꯂꯕ ꯁꯟꯅꯤ꯫ ꯑꯗꯨꯁꯨꯅꯦ, ꯃꯉꯛꯇ ꯊꯛꯂꯒꯅꯦ, ꯃꯉꯛꯇꯣ ꯑꯗꯨꯗ ꯆꯤꯛꯑꯒ ꯏ ꯆꯨꯞꯄꯅꯤ ꯍꯥꯏꯔꯤꯌꯦ꯫ ꯃꯗꯨ ꯃꯤꯅ ꯍꯥꯏꯕꯗ ꯁꯥꯅꯗꯤ ꯃꯥꯟꯗꯦ꯫ ꯀꯩꯔꯥ ꯍꯤꯡꯆꯥꯕꯤꯔꯥ ꯑꯃꯅꯗꯤ ꯑꯣꯏꯔꯅꯤ ꯍꯥꯏꯔꯤ꯫" "ꯆꯠꯊꯣꯛꯑꯗ, ꯍꯧꯖꯤꯛꯀꯤ ꯃꯇꯝꯁꯤꯗꯕꯨ ꯀꯗꯥꯏꯗꯒꯤ ꯍꯤꯡꯆꯥꯕꯤꯅꯣ? ꯍꯤꯡꯆꯥꯕꯤ ꯍꯥꯏꯗꯨꯗꯤ ꯊꯥꯏꯅ ꯅꯤꯡꯊꯧ ꯄꯥꯜꯂꯤꯉꯩ ꯋꯥꯔꯤꯅꯤ꯫ ꯍꯧꯖꯤꯛꯇꯤꯅꯦ, ꯃꯗꯨꯒꯤ ꯃꯇꯝ ꯅꯠꯇ꯭ꯔꯦ꯫" "ꯑꯩ, ꯑꯗꯨ ꯍꯥꯏꯅꯨꯅꯦ꯫ ꯍꯧꯖꯤꯛꯀꯤ ꯃꯇꯝꯗ ꯍꯤꯡꯆꯥꯕꯤ, ꯍꯤꯡꯆꯥꯕ ꯂꯩꯇꯕ ꯅꯠꯇꯦ꯫ ꯅꯣꯏ ꯑꯩꯈꯣꯏꯒꯤ ꯅꯨꯡꯇꯤꯒꯤ ꯂꯣꯏꯅꯔꯤꯕ ꯃꯤꯁꯤꯡꯁꯦ ꯃꯄꯥꯟꯗꯅ ꯃꯤ ꯃꯥꯟꯕ, ꯃꯅꯨꯡꯗꯅ ꯍꯤꯡꯆꯥ ꯌꯥꯏꯇꯝꯕꯒꯤ ꯀꯣꯛ ꯆꯦꯟꯕ ꯃꯌꯥꯝ ꯑꯃ ꯂꯩꯔꯤꯕꯅꯤ꯫ ꯁꯥ ꯉꯥ ꯍꯥꯠꯄ ꯃꯇꯝꯗ ꯑꯃꯗꯤ ꯆꯥꯔꯤꯕ ꯊꯛꯂꯤꯕ ꯆꯤꯟꯖꯥꯛ ꯂꯩꯔꯦꯗꯅ, ꯅꯪꯁꯨ ꯎꯔꯦꯗꯅ꯫" "ꯍꯣꯏ, ꯑꯗꯨꯕꯨꯗꯤ ꯆꯨꯝꯃꯤ꯫ ꯊꯥꯏꯅꯗꯤ ꯑꯩꯈꯣꯏꯅ ꯆꯥꯖꯗꯕ ꯄꯣꯠꯀꯥꯁꯤ ꯍꯧꯖꯤꯛꯇꯤ ꯑꯃꯨꯛꯇꯣꯏꯕ ꯁꯦꯒꯥꯏ ꯁꯦꯒꯥꯏꯗꯨꯅ ꯆꯥꯔꯦ꯫ ꯅꯨꯄꯤꯅ ꯌꯦꯟ ꯆꯥꯕꯒꯁꯤ ꯑꯩꯈꯣꯏꯒꯤ ꯃꯇꯝꯗꯨꯗꯗꯤꯅꯦ ꯆꯠꯅꯔꯛꯄ ꯖꯥꯠ ꯅꯠꯇꯦ꯫" "ꯇꯣ, ꯑꯗꯨꯅꯤ꯫ ꯍꯧꯖꯤꯛꯀꯥꯟꯒꯤ ꯅꯨꯄꯤ ꯃꯆꯥꯁꯤꯡꯁꯤꯅ ꯆꯥꯔꯤ ꯊꯛꯂꯤꯕ ꯃꯌꯥꯝꯁꯤ ꯎꯔꯨꯕꯗ ꯅꯨꯄꯥ ꯑꯣꯏꯕ ꯑꯩꯈꯣꯏ ꯐꯥꯎꯕꯗꯅ ꯀꯤꯔꯕꯅꯤꯅꯦ ꯍꯩ, ꯀꯤꯔꯕ꯫" ꯃꯥꯡꯒꯣꯜꯗ ꯖꯥꯃꯤꯅꯤ ꯑꯃꯗꯤ ꯃꯍꯥꯛꯀꯤ ꯃꯄꯨꯔꯣꯏꯕ ꯑꯅꯤꯅ ꯁꯥꯟꯅꯔꯤꯕ ꯋꯥꯔꯤꯗꯣ ꯏꯃꯨꯡꯗ ꯁꯥꯕꯤꯇ꯭ꯔꯤ ꯇꯥꯏ꯫ ꯍꯣꯏ ꯃꯥꯏ ꯑꯃꯠꯇ ꯍꯥꯏꯗꯦ, ꯃꯍꯥꯛꯀꯤ ꯇꯧꯒꯗꯕ ꯊꯕꯛ ꯑꯗꯨꯗ ꯑꯗꯨꯃꯛ ꯇꯧꯔꯤ꯫ ꯐꯃꯨꯡ ꯐꯥꯅꯨꯡ ꯂꯣꯏꯁꯤꯜꯂꯝꯂꯕ ꯃꯇꯨꯡꯗ ꯆꯥꯛꯈꯨꯝꯗ ꯆꯪꯗꯨꯅ ꯆꯥ ꯂꯣꯟꯈ꯭ꯔꯤ꯫ ꯖꯥꯃꯤꯅꯤ ꯑꯃꯗꯤ ꯃꯍꯥꯛꯀꯤ ꯃꯄꯨꯔꯣꯏꯕꯅ ꯋꯥꯔꯤ ꯁꯥꯟꯅꯔꯤꯉꯩ ꯆꯥ ꯄꯨꯊꯣꯔꯛꯏ꯫ ꯃꯇꯝ ꯑꯗꯨꯗ ꯖꯥꯃꯤꯅꯤꯒꯤ ꯃꯄꯨꯔꯣꯏꯕ ꯁꯥꯕꯤꯇ꯭ꯔꯤꯒꯤꯅ ꯃꯀꯨꯕꯣꯛ ꯑꯗꯨꯅ, "ꯑꯥꯏ ꯍꯥꯏ ꯍꯥꯏ, ꯉꯥꯏꯈꯣ, ꯉꯥꯏꯈꯣ, ꯆꯥꯗꯣ ꯑꯃꯨꯛꯇ ꯍꯟꯖꯤꯜꯂꯨꯀꯣ꯫ ꯑꯩꯁꯨ ꯋꯥꯀꯤꯡ ꯆꯠꯂꯨꯕꯅꯤ, ꯃꯥꯏ ꯃꯤꯠꯀ ꯑꯃꯠꯇ ꯇꯥꯗ꯭ꯔꯤ꯫ ꯑꯍꯥ, ꯌꯥꯍꯧ ꯊꯦꯡꯕ ꯌꯥꯔꯣꯏꯗꯧꯔꯤ ꯍꯩ ꯍꯟꯗꯛꯀꯤ ꯏꯃꯧꯁꯤꯗꯤ꯫" ꯑꯁꯨꯝꯅ ꯍꯥꯏꯔꯒ ꯖꯥꯃꯤꯅꯤꯒꯤ ꯃꯄꯨꯔꯣꯏꯕꯗꯣ ꯏꯃꯨꯡꯂꯣꯝꯗ ꯒꯝ ꯒꯝ ꯆꯪꯈꯤ꯫ ꯃꯇꯝ ꯑꯗꯨꯗ ꯖꯥꯃꯤꯅꯤꯅ, "ꯀꯗꯥꯏ, ꯀꯗꯥꯏ, ꯀꯗꯥꯏ? ꯑꯩꯉꯣꯟꯗ ꯑꯃ ꯄꯤꯔꯝꯃꯣꯁꯦ꯫" ꯑꯁꯨꯝꯅ ꯍꯥꯏꯔꯒ ꯃꯍꯥꯛꯇꯤ ꯆꯥ ꯑꯃꯗꯨ ꯊꯛꯍꯧꯔꯦ꯫ ꯃꯇꯝ ꯑꯗꯨꯗ ꯖꯥꯃꯤꯅꯤꯅ ꯈꯜꯂꯤ, "ꯑꯩꯒꯤ ꯏꯃꯧꯁꯤꯕꯨ ꯑꯩꯅ ꯆꯤꯡꯅꯔꯤꯕꯁꯤꯕꯨ ꯆꯨꯝꯒꯗꯧꯔꯤꯕ ꯖꯥꯠꯂꯥ? ꯊꯥꯖꯗꯦꯗ꯫ ꯑꯁꯨꯛ ꯐꯖꯅ ꯑꯍꯜ ꯂꯃꯟꯒꯤ ꯁꯦꯕꯥ ꯇꯧꯔꯤꯕꯁꯤꯕꯨ ꯃꯇꯧ ꯀꯔꯝꯅ ꯆꯤꯡꯅꯒꯗꯧꯔꯤꯕꯅꯣ? ꯉꯍꯥꯟ ꯅꯣꯡꯃ ꯅꯨꯃꯤꯗꯥꯡ ꯑꯃ ꯃꯍꯥꯛꯅ ꯊꯦꯡꯅ ꯍꯟꯖꯤꯜꯂꯛꯈꯤꯕꯗꯨ ꯀꯔꯤꯒꯤ ꯑꯣꯏꯔꯕ ꯖꯥꯠꯅꯣ? ꯃꯗꯨ ꯑꯃꯨꯛꯇꯪꯗꯤ ꯍꯪꯈꯤꯗꯕ ꯌꯥꯔꯣꯏ꯫ ꯃꯗꯨ ꯃꯄꯥꯜ ꯏꯄꯥꯜ ꯊꯣꯛꯂꯨꯕ ꯑꯣꯏꯔꯒꯁꯨ ꯀꯨꯏꯃꯟ ꯂꯥꯛꯃꯜꯂꯤꯗ꯫" ꯑꯗꯨꯝꯅ ꯋꯥꯈꯜ ꯈꯟꯅ ꯈꯟꯅ ꯆꯥ ꯑꯗꯣ ꯊꯛꯂꯤ꯫ ꯁꯥꯕꯤꯇ꯭ꯔꯤꯅ ꯌꯨꯝ ꯑꯁꯤꯗ ꯂꯩꯔꯛꯂꯤꯕꯁꯤ ꯆꯍꯤ ꯐꯥꯖꯤꯜꯂꯛꯂꯕꯅꯤ꯫ ꯃꯇꯝ ꯑꯁꯤ ꯐꯥꯎꯕꯗ ꯖꯥꯃꯤꯅꯤꯅ ꯁꯥꯕꯤꯇ꯭ꯔꯤꯗ ꯆꯤꯡꯅꯕ ꯃꯤꯠꯌꯦꯡ ꯑꯃꯗꯤ ꯑꯗꯨꯃꯛ ꯌꯦꯡꯗꯨꯅ ꯂꯩꯔꯤꯕꯅꯤ꯫ ꯃꯇꯝ ꯑꯗꯨ ꯍꯧꯈ꯭ꯔꯦ꯫ ꯁꯥꯕꯤꯇ꯭ꯔꯤ ꯅꯨꯡꯊꯤꯜꯒꯤ ꯃꯇꯝ ꯑꯣꯏꯔꯛꯄ ꯑꯗꯨꯗ ꯌꯨꯝ ꯑꯗꯨꯒꯤ ꯐꯤꯔꯣꯜ ꯈꯔ ꯁꯨꯗꯣꯛꯅꯕꯒꯤꯗꯃꯛꯇ ꯃꯍꯥꯛ ꯐꯤ ꯁꯨꯐꯝꯗ ꯐꯤ ꯁꯨꯗꯨꯅ ꯂꯩꯔꯤ꯫ ꯃꯇꯝ ꯑꯗꯨꯗ ꯖꯥꯃꯤꯅꯤ ꯂꯥꯛꯇꯨꯅ, "ꯍꯩꯃꯥ, ꯅꯪꯕꯨ ꯅꯨꯃꯤꯗꯥꯡ ꯋꯥꯏꯔꯝꯁꯤꯗ ꯐꯤ ꯁꯨꯔꯤꯕ꯭ꯔꯣ?" "ꯑꯧ ꯏꯃꯥ, ꯀꯩꯁꯨ ꯇꯧꯅꯤꯡꯉꯥꯏ ꯂꯩꯇꯦ ꯍꯥꯏꯗꯨꯅ ꯁꯨꯝ꯫" "ꯀꯪꯕꯨ ꯀꯪꯈꯤꯗ꯭ꯔꯅꯦ ꯇꯧꯔꯤꯗꯨꯕꯣ?" "ꯏꯃꯥ, ꯃꯥꯏ ꯀꯪꯖꯅꯤꯗ꯫" "ꯍꯣ ꯍꯣ ꯍꯣꯏ, ꯐꯔꯦ ꯐꯔꯦ, ꯅꯨꯡꯁꯥꯁꯨ ꯌꯥꯝ ꯀꯟꯅ ꯁꯥꯔꯤꯗ, ꯃꯥꯏ ꯀꯪꯖꯔꯅꯤ꯫ ꯏꯕꯨꯡꯉꯣꯗꯤ ꯀꯥꯏ ꯆꯠꯀꯅꯤ ꯍꯥꯏꯔꯝꯃꯤ?" "ꯃꯃꯥꯟꯅꯕ ꯑꯃꯒꯤ ꯂꯨꯍꯣꯡꯕ ꯌꯥꯎꯒꯅꯦꯅ ꯍꯥꯏꯔꯝꯃꯤ ꯏꯃꯥ꯫" "ꯂꯨꯍꯣꯡꯕꯁꯦ ꯑꯌꯨꯛꯇꯒꯤ ꯆꯠꯅꯕꯣꯏꯔꯦ꯫ ꯐꯔꯦ ꯐꯔꯦ, ꯇꯧꯔꯣ ꯇꯧꯔꯣ꯫" ꯑꯗꯨꯝꯅ ꯍꯥꯏꯔꯝꯂꯒ ꯖꯥꯃꯤꯅꯤ ꯆꯠꯈꯤ꯫ ꯃꯇꯝ ꯑꯗꯨꯗ ꯖꯥꯃꯤꯅꯤꯅ ꯀꯔꯤꯅꯣ ꯑꯃ ꯎꯍꯧꯈꯤ꯫ ꯃꯇꯝ ꯑꯗꯨꯗ ꯖꯥꯃꯤꯅꯤꯅ ꯁꯠ ꯂꯩꯁꯤꯜꯂꯛꯄꯗꯗꯤ ꯀꯔꯤꯁꯨ ꯎꯔꯝꯗ꯭ꯔꯦ꯫ ꯃꯥꯅ ꯎꯈꯤꯕ ꯁꯛꯇꯝ ꯑꯗꯣ ꯑꯇꯩ ꯅꯠꯇꯦ, ꯁꯥꯕꯤꯇ꯭ꯔꯤꯒꯤ ꯃꯈꯨꯠ ꯑꯗꯨꯅ ꯍꯤꯡꯆꯥꯕꯤꯒꯨꯝ ꯈꯨꯖꯤꯟ ꯆꯧꯅ ꯄꯥꯜꯂꯤꯕꯗꯨ ꯎꯈꯤꯕꯅꯤ꯫ ꯑꯗꯨꯕꯨ ꯖꯥꯃꯤꯅꯤꯅ ꯑꯃꯨꯛ ꯍꯟꯅ ꯂꯩꯁꯤꯜꯂꯛꯄꯗꯗꯤ ꯈꯨꯖꯤꯟꯗꯣ ꯌꯥꯝꯅ ꯇꯦꯟꯅ ꯂꯩꯔꯝꯈꯤ꯫ ꯖꯥꯃꯤꯅꯤ ꯋꯥꯈꯜꯅ ꯑꯣꯏꯔ ꯃꯥꯜꯂꯦ ꯈꯜꯂꯗꯨꯅ ꯃꯍꯥꯛ ꯀꯥꯔꯣꯝꯗ ꯄꯔꯞ ꯄꯔꯞ ꯂꯥꯛꯏ, ꯑꯗꯨꯒ ꯆꯧꯀ꯭ꯔꯤ ꯑꯃꯗ ꯐꯝꯂꯒ ꯃꯇꯣꯝꯇ ꯋꯥꯈꯜ ꯇꯧꯏ꯫ "ꯑꯩꯅ ꯑꯩꯒꯤ ꯏꯃꯧ ꯅꯨꯄꯤꯗ ꯆꯤꯡꯅꯕ ꯃꯤꯠꯌꯦꯡ ꯑꯁꯨꯝ ꯌꯦꯡꯕꯗꯒꯤ ꯃꯍꯥꯛꯀꯤ ꯃꯈꯨꯠ ꯃꯁꯥꯒꯁꯦ ꯍꯤꯡꯆꯥ ꯌꯥꯏꯇꯝꯕꯤ ꯑꯣꯏꯅ ꯎꯔꯦꯅ ꯇꯧꯔꯤꯁꯦ꯫ ꯀꯔꯝ ꯊꯣꯛꯑꯒꯕꯅꯣ ꯇꯧꯔꯤꯁꯦ? ꯑꯩꯕꯨ ꯃꯥꯏꯕ ꯃꯥꯏꯕꯤ ꯑꯃ ꯌꯦꯡꯍꯧꯕꯅ ꯐꯒꯗꯧꯔꯤꯕ ꯖꯥꯠꯂꯥ? ꯍꯦꯔꯥ, ꯑꯍꯜ ꯂꯃꯟꯒꯤ ꯁꯦꯕꯥ ꯅꯤꯡꯊꯤꯅ ꯇꯧꯖꯔꯤꯕ ꯏꯃꯧ ꯑꯁꯤꯕꯨ ꯑꯩꯅ ꯁꯦꯔꯥꯟꯅ ꯎꯔꯦ ꯍꯥꯏꯔꯦꯔꯒ ꯃꯍꯥꯛꯄꯨ ꯂꯥꯟꯅ ꯄꯥꯎꯊꯣꯛꯄꯤꯕꯗꯤ ꯆꯨꯝꯂꯣꯏꯗ꯫ ꯃꯥꯏꯕ ꯃꯥꯏꯕꯤ ꯍꯥꯏꯕꯁꯤꯗꯤ ꯃꯈꯣꯏꯅ ꯊꯣꯛꯄ ꯑꯃ ꯄꯪꯍꯥꯏꯗ ꯍꯥꯏꯖꯤꯜꯂꯒ ꯁꯦꯟ ꯐꯪꯅꯕ ꯍꯣꯠꯅꯔꯛꯀꯗꯧꯔꯤꯕꯅꯤ꯫ ꯅꯨꯡꯁꯤ ꯆꯥꯟꯅꯅ ꯂꯩꯃꯤꯟꯅꯔꯤꯕ ꯑꯩꯈꯣꯏꯁꯤ ꯀꯥꯏꯅꯍꯟꯕꯁꯨ ꯌꯥꯔꯤ ꯄꯣꯠꯅꯤ꯫ ꯌꯦꯡꯉꯔꯣꯏꯗ꯫" ꯑꯗꯨꯝꯅ ꯍꯥꯏꯅꯔꯤꯉꯩ ꯁꯥꯕꯤꯇ꯭ꯔꯤ ꯐꯤ ꯁꯨꯕ ꯂꯣꯏꯔꯗꯨꯅ ꯐꯤ ꯐꯧꯗꯣꯛꯂꯝꯂꯒ ꯏꯃꯨꯡꯂꯣꯝꯗ ꯆꯪꯉꯛꯏ꯫ ꯃꯇꯝ ꯑꯗꯨꯗ ꯖꯥꯃꯤꯅꯤꯅ, "ꯍꯩꯃꯥ, ꯅꯪꯗꯤ ꯐꯤ ꯁꯨꯕ ꯂꯣꯏꯔꯕ꯭ꯔꯣ?" "ꯑꯧ ꯏꯃꯥ, ꯂꯣꯏꯔꯦ꯫" "ꯍꯩꯃꯥ ꯏꯄꯦꯝꯃ, ꯑꯣꯟꯊꯣꯛꯅꯁꯨ ꯊꯨꯈ꯭ꯔꯦꯗꯀꯣ ꯅꯪꯁꯦ꯫" "ꯑꯧ ꯏꯃꯥ, ꯀꯩꯁꯨ ꯌꯥꯝꯅ ꯌꯥꯝꯕ ꯐꯤ ꯅꯠꯇꯦꯗ꯫" "ꯍꯣꯏꯅꯦ, ꯅꯪꯅ ꯌꯥꯝꯗꯦ ꯍꯥꯏꯖꯕꯒꯤ ꯋꯥꯅꯤ, ꯑꯩꯈꯣꯏꯅ ꯁꯨꯔꯗꯤꯅꯦ ꯅꯨꯃꯤꯠ ꯇꯥꯕꯁꯨ ꯌꯥꯔꯤ ꯄꯣꯠꯅꯤ꯫" ꯑꯗꯨꯝꯅ ꯍꯥꯏꯔꯛꯄꯗꯨꯗ ꯁꯥꯕꯤꯇ꯭ꯔꯤ ꯀꯔꯤꯁꯨ ꯈꯨꯝꯂꯝꯗ꯭ꯔꯦ꯫ ꯃꯍꯥꯛꯀꯤ ꯀꯥꯔꯣꯝꯗ ꯄ꯭ꯔꯞ ꯄ꯭ꯔꯞ ꯑꯗꯨꯃꯛ ꯆꯠꯈ꯭ꯔꯦ꯫ ꯃꯇꯝ ꯑꯗꯨꯗ ꯖꯥꯃꯤꯅꯤꯅ, "ꯑꯁꯨꯛ ꯌꯥꯝꯅ ꯏꯪ ꯇꯞꯄ ꯏꯃꯧꯁꯤꯅꯕꯨ ꯀꯔꯤ ꯇꯧꯔꯨꯅꯤ ꯍꯥꯏꯒꯦ? ꯀꯩꯁꯨ ꯇꯧꯔꯝꯃꯣꯏꯗ꯫" ꯑꯁꯨꯝꯅ ꯈꯟꯗꯣꯛꯂꯒ ꯇꯨꯃꯤꯟꯅ ꯑꯗꯨꯃꯛ ꯂꯩꯈꯤ꯫ ꯅꯨꯃꯤꯗꯥꯡꯒꯤ ꯃꯇꯝ ꯑꯣꯏꯁꯤꯜꯂꯛꯂꯦ꯫ ꯃꯇꯝ ꯑꯗꯨꯗ ꯖꯥꯃꯤꯅꯤ ꯁꯥꯕꯤꯇ꯭ꯔꯤꯅ ꯆꯥꯛ ꯊꯣꯡꯂꯤꯕꯗꯣ ꯃꯇꯦꯡ ꯄꯥꯡꯁꯤꯟꯅꯕꯒꯤꯗꯃꯛꯇ ꯏꯟꯖꯥꯡ ꯁꯦꯝꯂꯤ꯫ ꯏꯟꯖꯥꯡ ꯁꯦꯝꯅ ꯁꯦꯝꯅ ꯖꯥꯃꯤꯅꯤꯅ, "ꯍꯥꯏ, ꯍꯥꯏ, ꯍꯥꯏ, ꯅꯨꯃꯤꯗꯥꯡ ꯑꯃꯝ ꯑꯊꯦꯡꯕꯗꯅꯦ ꯌꯨꯝꯗꯒꯤ ꯃꯄꯥꯟ ꯊꯣꯛꯀꯅꯨ ꯀꯣ, ꯅꯇꯣꯝꯇ ꯊꯣꯛꯀꯅꯨ꯫ ꯊꯣꯛꯄ ꯇꯥꯔꯕꯁꯨꯅꯦ ꯏꯕꯨꯡꯉꯣ ꯍꯧꯗꯣꯛꯂꯒ ꯊꯣꯛꯎ꯫ ꯂꯩꯀꯥꯏ ꯈꯨꯜ ꯑꯁꯤꯗ ꯇꯧꯔꯛꯂꯤꯕ ꯊꯕꯛ ꯑꯁꯤ ꯏꯀꯨꯏ ꯀꯨꯏꯗ꯭ꯔꯤꯉꯩꯒꯤ ꯃꯃꯥꯡꯗ ꯑꯃꯨꯛꯇꯣꯏꯕ ꯃꯤ ꯆꯥꯔꯝꯕꯗꯒꯤ ꯁꯥ ꯁꯟ ꯐꯥꯎꯕ ꯆꯥꯈꯠꯂꯛꯂꯦ꯫ ꯌꯦꯡꯉꯨ, ꯃꯤꯑꯣꯏ ꯑꯅꯤ ꯁꯨꯔꯕꯅꯤ ꯃꯉꯛꯇꯣ ꯊꯗꯠꯂꯒ ꯏ ꯆꯨꯞꯄꯤ, ꯏ ꯆꯨꯞꯄꯤꯗꯅ ꯃꯤꯅ ꯀꯤꯅꯔꯝꯃꯤꯁꯤ꯫ ꯑꯗꯒꯤ ꯍꯦꯟꯗꯣꯛꯇꯅ ꯍꯧꯖꯤꯛꯅ ꯑꯃꯨꯛꯇꯣꯏꯕ ꯁꯟꯒꯤ ꯃꯈꯧꯔꯤꯗꯨꯕꯨ ꯊꯗꯠꯂꯒ ꯁꯟ ꯑꯅꯤ ꯑꯍꯨꯝ ꯍꯦꯛꯇ ꯏ ꯆꯨꯞꯄꯤ ꯍꯥꯏꯔꯤꯅꯦ꯫ ꯀꯌꯥ ꯌꯥꯝꯅ ꯆꯥꯎꯈ꯭ꯔꯕ ꯃꯕꯨꯛꯅꯣ ꯌꯦꯡꯉꯨ꯫ ꯃꯗꯣ ꯑꯆꯝ ꯆꯝꯕ ꯁꯥꯅꯗꯤ ꯑꯣꯏꯔꯔꯣꯏ꯫ ꯍꯤꯡꯆꯥꯕꯤꯔꯥ ꯅꯠꯇ꯭ꯔꯒꯅꯅꯦ ꯏ ꯌꯥꯝꯅ ꯊꯛꯄ ꯁꯥ ꯑꯆꯧꯕꯔꯥ ꯑꯃꯗꯤ ꯑꯣꯏꯔꯝꯒꯗꯧꯔꯤꯕꯅꯤ꯫ ꯁꯥ ꯑꯆꯧꯕ ꯑꯣꯏꯔꯒꯁꯨ ꯈꯣꯡꯒꯨꯟ ꯇꯥꯔꯝꯗꯦꯁꯨ ꯍꯥꯏꯔꯤ꯫ ꯑꯗꯨꯒ ꯈꯣꯡꯒꯨꯟꯗꯤ ꯃꯤꯒꯤ ꯈꯣꯡꯒꯨꯟ ꯑꯣꯏꯅ ꯇꯥꯔꯝꯃꯤ ꯍꯥꯏꯔꯤꯅꯦ꯫ ꯁꯟꯊꯤꯗ ꯅꯦꯠꯂꯝꯃꯒ ꯆꯠꯈꯤꯕꯒꯤ ꯈꯣꯡꯐꯝ ꯑꯆꯧꯕ ꯐꯖꯕ ꯑꯃꯁꯨ ꯇꯥꯔꯝꯃꯤ ꯍꯥꯏꯔꯤ꯫ ꯃꯗꯣ ꯃꯤꯒꯤ ꯈꯣꯡꯒꯨꯟ ꯃꯥꯜꯂꯒ ꯃꯤꯒꯤ ꯈꯣꯡꯒꯨꯟꯗꯒꯤ ꯈꯔ ꯈꯖꯤꯛꯇꯪ ꯊꯩꯗꯣꯛꯂꯒ ꯏꯄꯥꯛ ꯄꯥꯛꯏ ꯍꯥꯏꯕꯒꯤ ꯋꯥꯅꯤ꯫ ꯈꯣꯡꯒꯨꯜꯗꯤ ꯃꯤꯒꯤ ꯈꯣꯡꯒꯨꯜ ꯃꯥꯜꯂꯤ ꯍꯥꯏꯅꯤ꯫ ꯑꯗꯨꯅꯅꯦ, ꯆꯦꯛꯁꯤꯜꯂꯨꯀꯣ ꯏꯕꯦꯝꯃ, ꯅꯇꯣꯝꯇ ꯃꯄꯥꯟ ꯊꯣꯛꯀꯅꯨ꯫" "ꯍꯣꯏ ꯏꯃꯥ꯫" ꯃꯁꯤꯒꯤ ꯏꯃꯧ ꯅꯨꯄꯤꯁꯤ ꯃꯇꯥꯡ ꯆꯥꯔꯤꯉꯩꯗ ꯍꯥꯏꯍꯧꯔꯁꯤꯔꯅꯦ? ꯍꯣꯏꯅꯦꯍꯦ꯫ ꯑꯗꯨꯒ ꯏꯕꯦꯝꯃ꯫ ꯏꯃꯥ, ꯀꯔꯤ ꯑꯣꯏꯔꯕꯅꯣ? ꯉꯍꯥꯟ ꯅꯣꯡꯃ ꯅꯪꯅ ꯅꯨꯃꯤꯗꯥꯡ ꯑꯊꯦꯡꯕꯗ ꯊꯣꯛꯈ꯭ꯔꯤꯗꯨꯅ ꯀꯩꯗꯧꯕ ꯊꯣꯛꯂꯤꯕꯅꯣ? ꯏꯃꯥ, ꯑꯩꯕꯨ ꯀꯔꯝꯕ ꯅꯨꯃꯤꯠꯀꯤꯅꯣ ꯀꯥꯎꯔꯦꯕꯣ꯫ ꯏꯍꯦ, ꯏꯀꯨꯏ ꯀꯨꯏꯗ꯭ꯔꯤꯉꯩꯒꯤ ꯋꯥꯐꯝꯅꯤꯅꯦ꯫ ꯉꯍꯥꯟ ꯊꯥꯁꯤ ꯅꯨꯃꯤꯠꯇꯣ, ꯑꯗꯨꯗ ꯅꯍꯥꯛꯅ ꯊꯣꯛꯈ꯭ꯔꯤꯕꯗꯣ꯫ ꯑꯩꯁꯨꯅꯦ, ꯃꯄꯥꯟ ꯊꯣꯛꯅꯤꯡꯂꯦ ꯍꯥꯏꯗꯨꯅ ꯊꯣꯛꯂꯨꯕꯗꯅꯤ꯫ ꯑꯩꯅ ꯆꯪꯉꯛꯄꯗ ꯅꯪ ꯑꯃꯨꯛ ꯊꯣꯛꯈꯤꯕꯗꯨꯗ ꯃꯄꯥꯟ ꯊꯣꯛꯄ ꯑꯣꯏꯔꯕꯣꯏ ꯅꯤꯡꯂꯨꯏ꯫ ꯕꯥꯠꯔꯨꯝ ꯇꯣꯏꯂꯦꯠꯁꯨ ꯏꯃꯨꯡꯗ ꯂꯣꯏꯅꯃꯛ ꯂꯩꯔꯤꯕꯅꯤ꯫ ꯑꯗꯨꯒ ꯅꯪꯅ ꯃꯄꯥꯟꯗ ꯑꯃꯨꯛ ꯊꯣꯛꯈ꯭ꯔꯤꯕꯗꯨꯗ ꯑꯩꯗꯤ ꯀꯩꯗꯧꯔꯕ ꯖꯥꯠꯅꯣ ꯍꯥꯏꯗꯅ ꯈꯜꯂꯒ ꯂꯩꯔꯤꯕꯅꯤ꯫ ꯐꯅ ꯀꯨꯏꯅ ꯆꯪꯉꯛꯈꯤꯗꯦ ꯅꯪ꯫ ꯑꯩꯗꯤ ꯏꯄꯥ ꯄꯥꯈꯠꯇꯅ ꯃꯄꯥꯟ ꯊꯣꯛꯑꯒ ꯌꯦꯡꯉꯨꯔꯕꯅꯤ, ꯑꯗꯨꯕꯨ ꯅꯪꯗꯤ ꯂꯩꯔꯝꯗꯦ꯫ ꯅꯪꯕꯨ ꯀꯗꯥꯏ ꯇꯥꯟꯅ ꯆꯠꯂꯨꯔꯤꯕꯅꯣ? ꯈꯨꯝꯐꯝ ꯈꯪꯗ꯭ꯔꯕ ꯁꯥꯕꯤꯇ꯭ꯔꯤꯅ, "ꯏꯃꯥ, ꯑꯗꯨꯗꯨ ꯑꯩꯗꯣ ꯍꯛꯆꯥꯡ ꯈꯔ ꯅꯨꯡꯉꯥꯏꯇꯦꯗꯅ ꯍꯥꯡꯆꯤꯠ ꯂꯥꯡꯒꯦꯅ ꯃꯄꯥꯟꯗ ꯊꯣꯛꯂꯛꯄꯅꯦ꯫ ꯑꯗꯨꯗꯩꯗꯨꯗ ꯊꯣꯡꯒꯥꯜꯗ ꯀꯅꯥꯅꯣꯝꯃ ꯂꯩꯕꯗꯨ ꯎꯕꯗꯒꯤ ꯀꯔꯤꯅꯣ ꯑꯁꯤꯕꯣꯗꯅ ꯍꯥꯏꯐꯦꯠ ꯆꯠꯂꯒ ꯌꯦꯡꯉꯨꯕꯅꯤ, ꯍꯨꯔꯥꯟꯕꯒ ꯑꯣꯏꯔꯕ ꯖꯥꯠꯂꯥꯅ꯫ ꯑꯗꯣ ꯀꯅꯥꯝꯇ ꯑꯣꯏꯔꯝꯗ꯭ꯔꯦ, ꯍꯨꯏ ꯑꯣꯏꯔꯝꯕꯗꯒꯤ ꯑꯃꯨꯛ ꯍꯟꯖꯤꯜꯂꯒ ꯑꯗꯨꯝ ꯇꯨꯝꯕ ꯆꯪꯉꯤ, ꯏꯃꯥ꯫" "ꯑꯣ, ꯍꯣꯏ, ꯍꯣꯏ, ꯍꯣꯏ꯫ ꯍꯨꯔꯥꯟꯕ ꯆꯪꯕꯕꯨ ꯑꯣꯏꯔꯣ, ꯑꯃꯕꯨ ꯑꯣꯏꯔꯣ, ꯍꯌꯦꯡꯈꯩꯗꯤꯅꯦ, ꯏꯕꯨꯡꯉꯣ ꯍꯧꯗꯣꯛꯎꯀꯣ꯫" "ꯑꯪ, ꯏꯃꯥ꯫" ꯑꯁꯨꯝꯅ ꯃꯅꯤꯃꯨ ꯋꯥꯔꯤ ꯁꯥꯟꯅ ꯁꯥꯟꯅꯗꯨꯅ ꯏꯟꯖꯥꯡ ꯁꯦꯝꯗꯨꯅ ꯆꯥꯛ ꯊꯣꯡꯕꯗꯣ ꯂꯣꯏꯁꯤꯜꯂꯛꯂꯦ꯫ ꯃꯁꯤꯗꯒꯤꯗꯤ ꯆꯥꯛ ꯊꯣꯡꯕꯁꯨ ꯂꯣꯏꯁꯤꯜꯂꯛꯂꯕꯅꯤꯅ ꯁꯥꯕꯤꯇ꯭ꯔꯤ ꯑꯃꯗꯤ ꯖꯥꯃꯤꯅꯤ ꯃꯈꯣꯏ ꯑꯅꯤꯅ ꯊꯣꯡ ꯊꯥꯛꯄꯗꯣ ꯄꯨꯡꯂꯣꯏ ꯂꯣꯏꯔꯗꯨꯅ ꯊꯤꯗꯣꯛꯂꯒ ꯌꯨꯝꯒꯤ ꯃꯤꯁꯤꯡ ꯀꯧꯁꯤꯟꯗꯨꯅ ꯄꯨꯟꯅ ꯆꯥꯃꯤꯟꯅꯔꯦ꯫ ꯃꯇꯝ ꯑꯗꯨꯗ ꯁꯥꯕꯤꯇ꯭ꯔꯤꯗꯤ ꯆꯥꯔꯤ ꯊꯛꯂꯤꯕꯗꯣ ꯏꯍꯩ ꯍꯩꯅꯗꯕꯒꯨꯝ ꯈꯔ ꯆꯥꯔꯒ ꯑꯣꯛꯂꯦ ꯍꯥꯏꯗꯨꯅ ꯑꯗꯨꯃꯛ ꯇꯣꯛꯂꯦ, ꯃꯌꯥꯝꯒꯤ ꯁꯦꯕꯥ ꯑꯣꯏꯅ ꯑꯗꯨꯃꯛ ꯂꯩꯈ꯭ꯔꯦ꯫ ꯃꯇꯝ ꯑꯗꯨꯗ ꯖꯥꯃꯤꯅꯤꯅ, "ꯍꯩꯃꯥ, ꯅꯪꯅ ꯆꯥꯛꯇꯨꯕꯨ ꯈꯖꯤꯛ ꯈꯖꯤꯛ ꯆꯥꯔꯤꯗꯨꯕꯨ ꯀꯔꯤꯒꯤꯅꯣ? ꯆꯥꯛ ꯌꯥꯝꯅ ꯆꯥꯗꯕꯁꯦ ꯅꯄꯥꯡꯒꯜ ꯌꯥꯝꯅ ꯁꯣꯟꯕꯅꯤꯀꯣ꯫ ꯈꯔ ꯆꯥꯁꯜꯂꯨ, ꯈꯔ ꯆꯥꯁꯜꯂꯨ꯫" "ꯏꯃꯥ, ꯌꯥꯔꯅꯤ꯫ ꯉꯁꯥꯏ ꯅꯨꯃꯤꯗꯥꯡ ꯋꯥꯏꯔꯝꯗꯣ ꯁꯤꯡꯖꯨ ꯌꯥꯝ ꯆꯥꯁꯤꯟꯈ꯭ꯔꯕ꯫" "ꯏꯍꯦ, ꯁꯤꯡꯖꯨ ꯈꯔ ꯆꯥꯔꯒꯕꯨ ꯆꯥꯛ ꯄꯨꯛ ꯊꯟꯕ ꯌꯥꯕ꯭ꯔꯣ? ꯐꯔꯦ, ꯐꯔꯦ, ꯍꯌꯦꯡ ꯃꯈꯩꯗꯤꯅꯦ, ꯅꯨꯃꯤꯗꯥꯡ ꯋꯥꯏꯔꯝꯗ ꯁꯤꯡꯖꯨ ꯀꯥ ꯍꯦꯟꯅ ꯆꯥꯁꯤꯟꯒꯅꯨꯀꯣ꯫ ꯆꯥꯛ ꯆꯥꯕꯁꯤꯅ ꯃꯔꯨꯅꯤ꯫" "ꯍꯣꯏ, ꯏꯃꯥ꯫" ꯑꯁꯨꯝꯅ ꯋꯥꯔꯤ ꯁꯥꯟꯅ ꯁꯥꯗꯨꯅ ꯆꯥꯛ ꯆꯥꯔꯛꯄꯅ ꯍꯧꯖꯤꯛꯇꯤ ꯆꯥꯛ ꯆꯥꯕꯗꯣ ꯂꯣꯏꯁꯤꯟꯈ꯭ꯔꯦ꯫ ꯃꯁꯤꯗꯒꯤꯗꯤ ꯁꯥꯕꯤꯇ꯭ꯔꯤ ꯃꯇꯣꯝꯇꯅ ꯌꯥꯝꯈ꯭ꯔꯕ ꯀꯣꯜꯂꯤꯛ ꯋꯥꯏꯔꯝ ꯃꯌꯥꯝꯗꯣ ꯂꯣꯏꯅꯃꯛ ꯁꯦꯡꯖꯤꯜꯂꯤ, ꯑꯗꯨꯒ ꯅꯨꯃꯤꯗꯥꯡ ꯑꯊꯦꯡꯕꯗꯨꯗ ꯐꯦꯡꯗꯣꯛꯂꯤ꯫ ꯐꯦꯡꯂꯤꯕ ꯑꯗꯨꯁꯨ ꯖꯣꯔꯣ ꯖꯣꯔꯣ ꯐꯦꯡꯕ ꯌꯥꯕꯅꯤ, ꯑꯗꯨꯕꯨ ꯌꯥꯝꯅ ꯇꯞꯅ ꯇꯞꯅ ꯄꯨꯡ ꯉꯥꯏꯕꯒꯤ ꯃꯑꯣꯡꯗ ꯐꯦꯡꯂꯤ꯫ ꯃꯇꯝ ꯑꯗꯨꯗ ꯁꯥꯕꯤꯇ꯭ꯔꯤꯅ ꯃꯇꯣꯝꯇ ꯈꯟꯖꯩ, "ꯑꯁ, ꯑꯩꯁꯤꯕꯨ ꯁꯤꯒꯤ ꯌꯨꯝꯁꯤꯗ ꯀꯌꯥꯝ ꯀꯨꯏꯅ ꯂꯣꯠꯁꯤꯜꯂꯒ ꯊꯝꯕ ꯌꯥꯒꯗꯧꯔꯤꯕꯅꯣ? ꯄꯨꯛꯁꯤꯁꯨ ꯂꯥꯝꯕꯅ ꯂꯣꯏꯔꯦ꯫ ꯐꯩ, ꯉꯁꯤꯗꯤ ꯃꯈꯥ ꯈꯨꯟꯗ ꯑꯣꯏꯅ ꯑꯃꯨꯛ ꯆꯠꯀꯦ꯫" ꯑꯁꯨꯝꯅ ꯈꯜꯂꯒ ꯁꯥꯕꯤꯇ꯭ꯔꯤ ꯀꯣꯜ ꯐꯦꯡꯕꯗꯣ ꯂꯣꯏꯁꯤꯜꯂꯛꯂꯤ꯫ ꯃꯇꯝ ꯑꯗꯨꯗ ꯁꯥꯕꯤꯇ꯭ꯔꯤꯅ, "ꯌꯨꯝ ꯑꯁꯤꯗ ꯂꯩꯔꯤꯕ ꯏꯃꯥꯁꯦ, ꯃꯁꯤꯅꯁꯨ ꯑꯩꯒꯤ ꯃꯑꯣꯡꯗ ꯈꯔ ꯈꯪꯕ ꯃꯥꯜꯂꯤ꯫ ꯃꯥꯁꯨ ꯑꯁꯨꯝ ꯑꯁꯨꯝ ꯍꯦꯟꯖꯜꯂꯛꯂꯕꯗꯤ ꯑꯩꯅ ꯃꯍꯥꯛꯀꯤ ꯃꯉꯛ ꯀꯛꯇꯨꯅ ꯏ ꯊꯛꯇꯨꯅ ꯍꯥꯠꯀꯗꯕꯅꯤ꯫" ꯋꯥꯐꯝ ꯑꯗꯣ ꯁꯣꯝꯗ ꯁꯥꯕꯤꯇ꯭ꯔꯤꯒꯤ ꯃꯅꯥꯛꯇ ꯃꯇꯦꯡ ꯄꯥꯡꯅꯕꯒꯤ ꯂꯥꯛꯂꯤꯕ ꯖꯥꯃꯤꯅꯤꯅ ꯍꯥꯏꯐꯦꯠꯇꯤ ꯇꯥꯍꯧꯔꯤ꯫ ꯃꯇꯝ ꯑꯗꯨꯗ ꯖꯥꯃꯤꯅꯤꯅ, "ꯍꯥ? ꯀꯅꯥꯅꯣꯅꯦ ꯅꯪꯅ ꯃꯉꯛ ꯀꯛꯀꯅꯤ ꯍꯥꯏꯕꯣ?" "ꯏꯃꯥ, ꯀꯅꯥꯁꯨ ꯅꯠꯇꯦꯗ꯫" "ꯍꯦ, ꯍꯦ, ꯍꯦ, ꯅꯉꯣꯟꯗ ꯎꯁꯤꯠ ꯊꯑꯣꯏꯗꯕ ꯃꯤꯒ ꯂꯩꯕ꯭ꯔꯣ? ꯂꯩꯔꯕꯗꯤ ꯏꯃꯥꯗ ꯍꯥꯏꯌꯨ, ꯏꯃꯥ ꯇꯧꯒꯦ꯫" "ꯏꯃꯥ, ꯀꯩꯁꯨ ꯇꯧꯗꯦ ꯍꯥꯏꯕ꯫" "ꯑꯣ, ꯑꯣ, ꯑꯣ, ꯐꯔꯦ, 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 ꯑꯗꯨꯗꯤ꯫ ꯁꯦ, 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 ꯀꯣꯜꯂꯤꯛꯁꯤꯡꯗꯣ ꯍꯌꯦꯡ ꯑꯃꯨꯛ ꯈꯔ ꯆꯥꯝꯅꯕ ꯐꯦꯡꯅꯕ ꯊꯝꯃꯣ꯫ ꯃꯇꯝꯁꯦ ꯑꯥ ꯌꯧꯔꯦ꯫ ꯅꯨꯡꯉꯥꯏꯇꯦꯅꯦꯍꯦ, ꯅꯪꯅ ꯇꯨꯝꯅꯉꯥꯏ ꯇꯧꯔꯒ ꯑꯩꯈꯣꯏꯅ ꯇꯨꯝ ꯇꯨꯝꯅ ꯂꯩꯕꯗꯣ꯫" "ꯏꯃꯥ, ꯌꯥꯅꯤ, ꯂꯣꯏꯗꯧꯔꯕꯁꯤꯕꯣ?" ꯑꯁꯨꯝꯅ ꯍꯥꯏꯔꯒ ꯁꯥꯕꯤꯇ꯭ꯔꯤꯅ ꯀꯣꯜꯂꯤꯛ ꯋꯥꯏꯔꯝ ꯑꯗꯣ ꯄꯔꯞ ꯄꯔꯞ ꯁꯦꯡꯖꯤꯜꯂꯕ ꯃꯇꯨꯡꯗ ꯆꯥꯝꯊꯣꯛꯂꯦ꯫ ꯖꯥꯃꯤꯅꯤꯁꯨ ꯉꯥꯏꯍꯥꯛ ꯉꯥꯏꯃꯤꯟꯅꯔꯕꯒꯤ ꯇꯨꯡꯗ ꯃꯈꯣꯏ ꯑꯅꯤ ꯄꯨꯟꯅ ꯆꯪꯃꯤꯟꯅꯔꯛꯇꯨꯅ ꯐꯃꯨꯡꯗ ꯆꯪꯅꯈ꯭ꯔꯦ꯫ ꯃꯇꯝ ꯑꯗꯨꯗ ꯁꯥꯕꯤꯇ꯭ꯔꯤꯅ ꯖꯥꯃꯤꯅꯤꯁꯦ ꯉꯁꯥꯏꯅ ꯇꯨꯝꯂꯝꯂꯅꯤ ꯍꯥꯏꯗꯨꯅ ꯈꯜꯂꯨꯕꯅꯤ, ꯑꯗꯨꯒ ꯃꯍꯥꯛꯇꯤ ꯇꯨꯝꯂꯝꯗ꯭ꯔꯦ꯫ ꯀꯔꯤꯅꯣ ꯑꯩꯅ ꯁꯣꯟꯈꯤꯕ ꯂꯩꯋꯥ ꯃꯟꯇ꯭ꯔꯗꯨꯕꯨ ꯏꯄꯥꯟ ꯄꯥꯟꯗ꯭ꯔꯕ ꯖꯥꯠꯂꯥ ꯍꯥꯏꯗꯨꯅ ꯈꯜꯂꯤ꯫ ꯑꯁꯨꯝꯅ ꯈꯟꯅ ꯈꯟꯅ ꯃꯍꯥꯛꯀꯤ ꯀꯥ ꯃꯅꯨꯡꯗ ꯆꯪꯂꯛꯂꯒ ꯇꯨꯝꯗꯨꯅ ꯂꯩꯔꯤꯕ ꯃꯍꯥꯛꯀꯤ ꯃꯄꯨꯔꯣꯏꯕ ꯑꯗꯣ ꯁꯥꯕꯤꯇ꯭ꯔꯤꯅ ꯀꯟꯅ ꯀꯟꯅ ꯃꯁꯥ ꯅꯣꯝꯗꯨꯅ ꯍꯧꯗꯣꯛꯂꯤ꯫ ꯑꯗꯨꯕꯨ ꯃꯍꯥꯛꯅ ꯑꯗꯨꯛ ꯀꯟꯅ ꯅꯣꯝꯂꯕꯁꯨ ꯑꯁꯤꯕꯒꯨꯝ ꯄꯪꯊꯈꯤꯕꯅ ꯀꯔꯤꯃꯠꯇ ꯍꯧꯒꯠꯂꯛꯇ꯭ꯔꯤ꯫ ꯑꯁꯣꯝꯗꯁꯨ ꯀꯝꯗꯧꯔꯤ? ꯁꯥꯕꯤꯇ꯭ꯔꯤꯒꯤ ꯃꯅꯦꯝꯄꯣꯛ ꯑꯗꯨꯅ ꯃꯍꯥꯛꯀꯤ ꯃꯄꯨꯔꯣꯏꯕ ꯑꯗꯨꯕꯨ ꯃꯁꯥ ꯅꯣꯝꯗꯨꯅ ꯍꯟꯅ ꯍꯟꯅ ꯍꯧꯗꯣꯛꯂꯤ꯫ ꯑꯗꯨꯕꯨ ꯍꯣꯏꯅꯤ ꯃꯥꯏꯅꯤ ꯑꯃꯠꯇ ꯍꯥꯏꯔꯛꯈꯤꯗꯦ꯫ ꯃꯈꯣꯏꯗ ꯅꯠꯇꯅ ꯌꯨꯝ ꯑꯗꯨꯗ ꯂꯩꯕ ꯃꯈꯣꯏ ꯈꯔꯁꯨ ꯑꯗꯨꯃꯛ ꯇꯨꯝꯊꯅꯈ꯭ꯔꯦ꯫ ꯃꯇꯝ ꯑꯗꯨꯗ ꯄꯥꯈꯠꯄꯅ ꯂꯣꯏꯔꯕ ꯖꯥꯃꯤꯅꯤꯅ "ꯀꯔꯤꯅꯣ ꯇꯧꯔꯛꯂꯤꯕꯁꯤꯕꯣ?" ꯍꯥꯏꯗꯨꯅ ꯃꯊꯃꯣꯏꯗ ꯈꯟꯖꯩ꯫ ꯑꯁꯨꯝꯅ ꯖꯥꯃꯤꯅꯤꯅ ꯈꯜꯂꯤꯉꯩ ꯃꯇꯝ ꯑꯗꯨꯗ ꯇꯨꯡꯂꯣꯝꯗꯒꯤ ꯁꯥꯕꯤꯇ꯭ꯔꯤꯅ "ꯏꯃꯥ, ꯀꯩꯗꯧꯔꯒꯦ?" ꯍꯥꯏꯗꯨꯅ ꯍꯪꯂꯛꯏ꯫ ꯖꯥꯃꯤꯅꯤ ꯁ꯭ꯋꯥꯏ ꯂꯥꯎꯏ, ꯊꯨꯡꯒꯠ ꯂꯩꯊꯣꯔꯛꯂꯒ, "ꯅꯄꯥꯕꯨꯡꯁꯤ ꯑꯩꯅ ꯍꯧꯗꯣꯛꯄꯗ ꯇꯥꯗ꯭ꯔꯦꯅꯦꯍꯦ꯫ ꯑꯗꯨꯒꯤ ꯑꯩꯅ ꯍꯧꯔꯝꯅ ꯍꯧꯗꯣꯛꯂꯝꯂꯤꯕꯅꯤ꯫" "ꯑꯣ, ꯏꯃꯥ, ꯑꯩ ꯍꯧꯗꯣꯛꯀꯦ꯫ ꯀꯩꯗꯧꯒꯦ ꯍꯥꯏꯕꯅꯣ ꯏꯃꯥꯕꯣ?" "ꯀꯩꯁꯨ ꯇꯧꯔꯣꯏꯗ꯫ ꯇꯨꯝꯈꯤꯕꯁꯤꯗ ꯑꯩꯅ ꯍꯧꯗꯣꯛꯄ ꯇꯥꯗꯕꯁꯤꯗ ꯑꯁꯨꯛ ꯄꯥꯈꯠꯂꯝꯕ꯫" "ꯑꯣ, ꯑꯗꯨꯗꯤ ꯏꯃꯥ ꯑꯗꯨꯝ ꯇꯨꯝꯖꯔꯁꯅꯨ꯫ ꯏꯃꯥꯁꯨ ꯇꯨꯝꯂꯣ꯫" "ꯍꯣꯏ, ꯍꯣꯏ, ꯍꯣꯏ꯫ ꯉꯥꯏꯈꯣ, ꯅꯪꯗꯤ ꯍꯧꯖꯤꯛ ꯐꯥꯎꯕ ꯇꯨꯝꯗ꯭ꯔꯤꯕ꯭ꯔꯣ?" "ꯑꯧ ꯏꯃꯥ, ꯇꯨꯝꯗ꯭ꯔꯤꯌꯦ꯫ ꯏꯃꯥꯅ ꯁꯣꯝꯗ ꯕꯕꯥ ꯀꯧꯕꯗꯨꯗ ꯀꯩꯗꯧꯔꯕꯖꯥꯠꯅꯣꯅ ꯍꯧꯒꯠꯂꯛꯏꯕ꯫ ꯏꯕꯨꯡꯉꯣꯗꯤ?" "ꯃꯥꯗꯤ ꯇꯨꯝꯍꯧꯔꯤꯌꯦ꯫" "ꯑꯣ, ꯅꯪꯅ ꯇꯥꯔꯒ ꯃꯥꯅ ꯇꯥꯗ꯭ꯔꯤꯕꯗꯨꯅ ꯀꯔꯤꯒꯤ? ꯇꯨꯝꯕ ꯍꯥꯏꯕꯗꯤꯅꯦ, ꯑꯣꯟꯊꯣꯛꯅ ꯊꯧꯅꯥ ꯐꯈ꯭ꯔꯕ ꯑꯩꯒꯤ ꯏꯆꯥꯅꯨꯄꯥꯁꯦ꯫ ꯑꯣ, ꯐꯔꯦ, ꯐꯔꯦ, ꯅꯪꯁꯨ ꯇꯨꯝꯖꯔꯨꯔꯣ꯫" ꯑꯗꯨꯝꯅ ꯍꯥꯏꯔꯛꯄꯗꯨꯗ ꯁꯥꯕꯤꯇ꯭ꯔꯤꯅ "ꯍꯣꯏ ꯏꯃꯥ" ꯍꯥꯏꯗꯨꯅ ꯃꯍꯥꯛ ꯑꯗꯣ ꯃꯃꯥꯏ ꯂꯩꯊꯣꯛꯇꯨꯅ ꯀꯥꯔꯣꯝꯗ ꯆꯠꯈ꯭ꯔꯦ꯫ ꯁꯥꯕꯤꯇ꯭ꯔꯤꯅ ꯆꯠꯈꯤꯕ ꯑꯗꯨꯗ ꯖꯥꯃꯤꯅꯤ ꯌꯦꯡꯗꯨꯅ ꯑꯗꯨꯃꯛ ꯂꯩꯍꯧꯔꯤ꯫ ꯑꯗꯨꯒ ꯃꯍꯥꯛꯀꯤ ꯃꯄꯨꯔꯣꯏꯕꯗꯣ ꯃꯁꯥ ꯅꯣꯝꯗꯨꯅ ꯍꯧꯗꯣꯛꯂꯤ꯫ ꯑꯗꯨꯝꯅ ꯍꯧꯗꯣꯔꯛꯄ ꯑꯗꯨꯗ ꯁꯥꯕꯤꯇ꯭ꯔꯤꯅ, "ꯏꯃꯥ, ꯍꯧꯗꯣꯛꯂꯅꯨ, ꯀꯩꯁꯨ ꯍꯧꯒꯠꯂꯔꯣꯏꯌꯦ꯫" ꯑꯗꯨꯝꯅ ꯍꯥꯏꯔꯛꯄꯗꯨꯗ ꯖꯥꯃꯤꯅꯤꯅ, "ꯀꯔꯤꯒꯤ ꯍꯧꯒꯠꯂꯣꯏꯗꯣꯔꯤꯕ? ꯑꯩꯅ ꯑꯁꯨꯛ ꯀꯟꯅ ꯃꯁꯥ ꯅꯣꯝꯗꯨꯅ ꯍꯧꯗꯣꯛꯄꯁꯤꯗ ꯐꯥꯎꯕ ꯍꯧꯒꯠꯇ꯭ꯔꯤꯕꯁꯤꯅꯗꯤ ꯃꯁꯤꯕꯨ ꯁꯤꯔꯕ ꯖꯥꯠꯂꯣ?" ꯑꯗꯨꯝꯅ ꯍꯥꯏꯔꯛꯄꯗꯨꯗ ꯁꯥꯕꯤꯇ꯭ꯔꯤꯅ ꯋꯥ ꯃꯈꯥ ꯑꯃꯨꯛ ꯇꯥꯔꯨꯗ꯭ꯔꯦ꯫ ꯃꯍꯥꯛꯀꯤ ꯀꯥꯔꯣꯝꯗ ꯆꯠꯈꯤꯅꯕ ꯇꯧꯏ꯫ ꯃꯇꯝ ꯑꯗꯨꯗ ꯖꯥꯃꯤꯅꯤꯅ, "ꯍꯥꯏ, ꯃꯁꯤꯕꯨ ꯅꯪꯅ ꯁꯨꯝꯈ꯭ꯔꯕ꯭ꯔꯣ?" ꯋꯥꯐꯝ ꯑꯗꯨ ꯇꯥꯕꯗ ꯁꯥꯕꯤꯇ꯭ꯔꯤ ꯃꯃꯥꯏ ꯁꯛ ꯂꯩꯁꯤꯜꯂꯛꯏ꯫ ꯑꯗꯨꯝꯅ ꯂꯩꯁꯤꯜꯂꯛꯄꯗꯨꯗ ꯁꯥꯕꯤꯇ꯭ꯔꯤꯒꯤ ꯑꯣꯏꯔꯝꯂꯤꯕ ꯁꯛꯇꯝ ꯑꯗꯨ ꯎꯕꯗ ꯖꯥꯃꯤꯅꯤ ꯈꯪꯄ꯭ꯔꯦꯛ ꯈꯪꯗꯨꯅ ꯂꯥꯎꯈꯠꯈꯤ꯫ ꯑꯗꯨꯝꯅ ꯂꯥꯎꯈꯠꯂꯨꯕ ꯑꯗꯨꯗ ꯁꯥꯕꯤꯇ꯭ꯔꯤ ꯆꯣꯡꯁꯤꯜꯂꯛꯇꯨꯅ ꯖꯥꯃꯤꯅꯤꯒꯤ ꯃꯉꯛꯁꯝ ꯑꯗꯨꯗ ꯃꯦꯠꯂꯒ, "ꯍꯦ, ꯍꯅꯨꯕꯤ, ꯅꯪꯅ ꯀꯔꯤꯒꯨꯝꯕ ꯑꯩꯒꯤ ꯑꯔꯣꯟꯕ ꯁꯛꯇꯝꯁꯦ ꯍꯦꯛ ꯀꯅꯥꯒꯨꯝꯕꯗ ꯍꯥꯏꯗꯣꯛꯂꯕ, ꯅꯪꯁꯨ ꯑꯩꯅ ꯅꯈꯧꯔꯤꯁꯦ ꯊꯗꯠꯂꯒ ꯍꯥꯠꯀꯗꯕꯅꯤ ꯈꯪꯉꯨ꯫" ꯑꯗꯨꯝꯅ ꯙꯝꯀꯥ ꯇꯧꯔꯛꯄꯗꯨꯗ ꯖꯥꯃꯤꯅꯤꯅ, "ꯑꯩ ꯍꯥꯏꯗꯣꯛꯂꯣꯏ, ꯀꯅꯥꯗꯁꯨ ꯍꯥꯏꯗꯣꯛꯂꯣꯏ" ꯍꯥꯏꯗꯨꯅ ꯃꯍꯥꯛꯅ ꯇꯨꯃꯤꯟꯅ ꯁꯣꯔ ꯊꯕꯦꯠ ꯊꯕꯦꯠ ꯍꯣꯟꯗꯨꯅ ꯂꯩꯔꯤ꯫ ꯃꯁꯤꯗꯒꯤꯗꯤ ꯁꯥꯕꯤꯇ꯭ꯔꯤꯅ, "ꯅꯪꯁꯨ ꯇꯨꯃꯤꯟꯅ ꯇꯨꯝꯈ꯭ꯔꯣ, ꯑꯩꯁꯨ ꯉꯁꯤꯒꯤ ꯀꯔꯤꯝꯇ ꯆꯥꯗ꯭ꯔꯤꯕꯅꯤ, ꯆꯠꯂꯨꯈꯤꯒꯦ꯫ ꯀꯔꯤꯒꯨꯝꯕ ꯑꯩꯅ ꯍꯜꯂꯛꯇ꯭ꯔꯤꯉꯩꯗ ꯅꯍꯥꯛꯅ ꯂꯩꯀꯥꯏ ꯈꯣꯝꯗꯨꯅ ꯂꯩꯔꯝꯕ ꯊꯣꯛꯂꯕꯗꯤ ꯅꯪꯕꯨ ꯑꯩꯅ ꯂꯦꯝꯅ ꯊꯥꯔꯣꯏ" ꯍꯥꯏꯔꯝꯂꯒ ꯁꯥꯕꯤꯇ꯭ꯔꯤ ꯊꯣꯡ ꯍꯥꯡꯗꯣꯛꯇꯨꯅ ꯆꯠꯈ꯭ꯔꯦ꯫ ꯃꯇꯝ ꯑꯗꯨꯗ ꯖꯥꯃꯤꯅꯤꯅ, "ꯀꯔꯤꯅꯣ ꯑꯩꯅ ꯏꯪ ꯇꯞꯄꯤ, ꯂꯤꯔꯤ ꯈꯨꯔꯩ, ꯑꯍꯜ ꯂꯃꯟꯒꯤ ꯊꯛꯁꯤ ꯈꯥꯁꯤ ꯈꯪꯉꯤ ꯈꯟꯗꯨꯅ ꯊꯝꯂꯨꯔꯤꯕ ꯑꯩꯒꯤ ꯏꯃꯧ ꯅꯨꯄꯤ ꯑꯁꯤꯅ ꯇꯧꯔꯛꯂꯤꯕ ꯑꯁꯤꯕꯨ ꯀꯔꯤꯅꯣ?" ꯍꯥꯏꯗꯨꯅ ꯃꯍꯥꯛꯇꯤ ꯃꯃꯤꯠ ꯃꯅꯥ ꯂꯥꯎꯊꯣꯛꯇꯨꯅ ꯌꯥꯝꯅ ꯉꯛꯅ ꯂꯩꯍꯧꯔꯤ꯫ ꯖꯥꯃꯤꯅꯤ ꯀꯔꯤꯁꯨ ꯎꯄꯥꯏ ꯂꯩꯇꯅ ꯍꯥꯏꯗꯣꯛꯄꯁꯨ ꯀꯤꯕꯒꯨꯝ ꯇꯧ, ꯃꯍꯥꯛ ꯐꯃꯨꯡꯗ ꯆꯪꯁꯤꯟꯗꯨꯅ ꯇꯨꯃꯤꯟꯅ ꯁꯥꯕꯤꯇ꯭ꯔꯤ ꯍꯜꯂꯛꯄ ꯉꯥꯏꯗꯨꯅ ꯂꯩꯈꯤ꯫ ꯉꯥꯏꯍꯥꯛ ꯂꯩꯔꯒ ꯁꯥꯕꯤꯇ꯭ꯔꯤꯗꯣ ꯌꯨꯝ ꯑꯗꯨꯗ ꯍꯜꯂꯛꯂꯦ꯫ ꯃꯇꯝ ꯑꯗꯨꯗ ꯃꯍꯥꯛꯀꯤ ꯃꯁꯥ ꯄꯨꯝꯅꯃꯛ ꯏꯅ ꯄꯨꯡꯂꯨꯞ ꯂꯨꯞꯄ ꯃꯈꯩ ꯇꯩꯔꯤꯕꯅꯤ꯫ ꯃꯇꯝ ꯑꯗꯨꯗ ꯖꯥꯃꯤꯅꯤꯅ ꯐꯃꯨꯡꯗꯒꯤꯗꯤ ꯍꯧꯒꯠꯇꯕꯤꯗ ꯇꯨꯃꯤꯟꯅ ꯂꯣꯟꯅ ꯌꯦꯡꯉꯛꯏ꯫ ꯃꯇꯝ ꯑꯗꯨꯗ ꯁꯥꯕꯤꯇ꯭ꯔꯤꯅ ꯃꯁꯥ ꯄꯨꯝꯅꯃꯛ ꯏꯅ ꯄꯨꯡꯂꯨꯞ ꯂꯨꯞꯂꯕ ꯃꯇꯨꯡꯗ ꯕꯥꯠꯔꯨꯝꯗ ꯆꯪꯈꯤꯕꯗꯣ ꯎꯍꯧꯔꯤ꯫ ꯃꯗꯨ ꯎꯕꯗ ꯖꯥꯃꯤꯅꯤꯅ, "ꯁꯣꯏꯗ꯭ꯔꯦ, ꯁꯣꯏꯗ꯭ꯔꯦ꯫ ꯍꯟꯗꯛ ꯃꯔꯛ ꯑꯩꯈꯣꯏꯒꯤ ꯈꯨꯜ ꯑꯁꯤꯗ ꯃꯤꯁꯤ ꯃꯤꯅꯥ ꯑꯃꯗꯤ ꯁꯟ ꯀꯌꯥ ꯍꯥꯠꯂꯛꯂꯤꯕ ꯑꯃꯗꯤ ꯌꯦꯡꯒꯣꯟꯗ ꯊꯝꯕ ꯌꯦꯟ ꯑꯃꯗꯤ ꯑꯣꯛꯅꯆꯤꯡꯕ ꯃꯊꯪ ꯃꯊꯪ ꯁꯦꯒꯥꯏ ꯁꯦꯒꯥꯏꯗꯨꯅ ꯆꯥꯈꯠꯂꯛꯂꯤꯕ, ꯏ ꯆꯨꯞꯂꯤꯕꯁꯤꯗꯤ ꯍꯤꯡꯆꯥꯕꯤ ꯊꯣꯛꯏ ꯍꯥꯏꯕꯗꯨ ꯆꯨꯝꯃꯦꯗꯅ꯫ ꯍꯤꯡꯆꯥꯕꯤ ꯍꯥꯏꯕꯗꯨꯗꯤ ꯑꯩꯒꯤ ꯏꯃꯧ ꯑꯁꯤ ꯑꯣꯏꯔꯝꯃꯦꯗꯅ꯫" ꯑꯁꯨꯝꯅ ꯃꯊꯃꯣꯏꯗ ꯈꯟꯖꯔꯤꯉꯩ ꯁꯥꯕꯤꯇ꯭ꯔꯤꯗꯣ ꯃꯁꯥ ꯃꯎ ꯄꯨꯝꯅꯃꯛ ꯁꯦꯡꯗꯣꯛꯄ ꯑꯃꯗꯤ ꯃꯐꯤ ꯃꯔꯣꯟ ꯍꯣꯡꯕ ꯂꯣꯏꯔꯗꯨꯅ ꯖꯥꯃꯤꯅꯤꯒꯤ ꯃꯅꯥꯛꯇ ꯆꯪꯁꯤꯜꯂꯛꯏ꯫ ꯃꯇꯝ ꯑꯗꯨꯗ ꯁꯥꯕꯤꯇ꯭ꯔꯤꯅ, "ꯍꯦ ꯍꯅꯨꯕꯤ, ꯇꯥꯔꯤꯕ꯭ꯔꯥ ꯅꯪꯕꯣ?" ꯑꯗꯨꯝꯅ ꯍꯥꯏꯔꯛꯄꯗꯨꯗ ꯖꯥꯃꯤꯅꯤꯅ, "ꯏꯕꯦꯝꯃ, ꯀꯔꯤ ꯇꯧꯔꯕ? ꯍꯥꯏꯌꯨ, ꯍꯥꯏꯌꯨ꯫ ꯅꯪꯅ ꯁꯨꯝꯈꯤꯕꯗꯒꯤ ꯃꯤꯁꯤꯡꯁꯨ ꯂꯣꯏꯅ ꯇꯨꯝꯈ꯭ꯔꯦ꯫ ꯍꯧꯖꯤꯛ ꯑꯩꯕꯨ ꯀꯔꯤ ꯇꯧ ꯍꯥꯏꯕꯅꯣ?" ꯑꯗꯨꯝꯅ ꯍꯪꯂꯛꯄꯗꯨꯗ ꯁꯥꯕꯤꯇ꯭ꯔꯤꯅ, "ꯍꯌꯦꯡꯗꯒꯤ ꯑꯩꯉꯣꯟꯗ ꯅꯪꯅ ꯌꯦꯟꯕꯥꯔꯥꯕ ꯑꯃꯃꯝ ꯄꯤꯒꯗꯕꯅꯤ꯫ ꯀꯔꯤꯒꯨꯝꯕ ꯃꯗꯨ ꯉꯝꯗ꯭ꯔꯕꯗꯤ ꯅꯪꯕꯨ ꯑꯩꯅ ꯅꯉꯛ ꯊꯗꯠꯇꯨꯅ ꯍꯥꯠꯀꯅꯤ" ꯍꯥꯏꯗꯨꯅ ꯀꯤꯍꯜꯂꯛꯂꯤ꯫ ꯋꯥꯐꯝ ꯑꯗꯨ ꯇꯥꯕꯗ ꯖꯥꯃꯤꯅꯤꯅ, "ꯀꯩꯅꯣꯅꯦ ꯍꯥꯏꯁꯤꯕꯨ ꯏꯕꯦꯝꯃ? ꯅꯨꯃꯤꯠ ꯈꯨꯗꯤꯡꯒꯤ ꯅꯉꯣꯟꯗ ꯌꯦꯟ ꯀꯠꯂꯨ ꯍꯥꯏꯔꯤꯕꯁꯤꯕꯣ? ꯅꯪꯅ ꯇꯧꯕ ꯊꯕꯛꯇ ꯑꯩ ꯀꯔꯤꯁꯨ ꯌꯦꯠꯂꯣꯏ꯫ ꯑꯗꯨꯒꯨꯝꯕꯗꯨꯗꯤ ꯑꯩꯉꯣꯟꯗ ꯍꯥꯏꯔꯛꯀꯅꯨ" ꯍꯥꯏꯗꯨꯅ ꯌꯥꯝꯅ ꯀꯟꯅ ꯍꯥꯏꯔꯤ꯫ ꯑꯗꯨꯕꯨ ꯁꯥꯕꯤꯇ꯭ꯔꯤꯅ ꯌꯥꯕ ꯀꯧꯕ ꯂꯩꯇ꯭ꯔꯦ꯫ ꯖꯥꯃꯤꯅꯤꯅ ꯍꯥꯏꯔꯤꯕ ꯋꯥꯐꯝ ꯑꯗꯨꯗ ꯃꯍꯥꯛꯅ ꯌꯥꯗꯕꯗꯒꯤ ꯖꯥꯃꯤꯅꯤꯅ, "ꯍꯣꯏ, ꯍꯣꯏ, ꯐꯔꯦ, ꯐꯔꯦ, ꯑꯗꯨꯗꯤ ꯌꯦꯟꯕꯥ ꯅꯠꯇ꯭ꯔꯕꯁꯨ ꯑꯇꯣꯞꯄ ꯑꯐꯪꯕ ꯌꯦꯟ ꯑꯃꯈꯛꯇꯃꯛ ꯄꯤꯕ ꯌꯥꯕ꯭ꯔꯥ?" ꯍꯥꯏꯗꯨꯅ ꯍꯪꯉꯤ꯫ ꯁꯥꯕꯤꯇ꯭ꯔꯤꯅ, "ꯍꯣꯏ, ꯀꯩꯁꯨ ꯀꯥꯏꯗꯦ, ꯑꯗꯨꯃ ꯇꯧꯗ꯭ꯔꯕꯗꯤ ꯅꯍꯥꯛꯀꯤ ꯄꯨꯟꯁꯤ ꯂꯣꯏꯔꯦ ꯈꯪꯉꯨ" ꯍꯥꯏꯔꯝꯂꯒ ꯃꯍꯥꯛꯀꯤ ꯀꯥ ꯃꯅꯨꯡꯗ ꯆꯪꯈ꯭ꯔꯤ꯫ ꯑꯁꯨꯝꯅ ꯇꯧꯗꯨꯅ ꯃꯇꯝ ꯑꯗꯨ ꯍꯧꯈ꯭ꯔꯤ꯫ ꯅꯨꯃꯤꯠ ꯑꯗꯨꯒꯤ ꯑꯍꯤꯡ ꯑꯗꯨꯃ ꯖꯥꯃꯤꯅꯤ ꯇꯨꯝꯊꯕ ꯁꯨꯡꯌꯥ ꯌꯥꯔꯝꯗꯦ꯫ ꯃꯃꯧ ꯅꯨꯄꯤꯒꯤ ꯑꯣꯏꯔꯝꯂꯤꯕ ꯁꯛꯇꯝ ꯑꯗꯨꯗ ꯃꯍꯥꯛꯅ ꯀꯔꯤ ꯅꯨꯡꯒꯤ ꯁꯥꯕꯤꯇ꯭ꯔꯤꯕꯨ ꯃꯃꯧ ꯑꯣꯏꯅꯕ ꯍꯥꯏꯅꯔꯨꯔꯤꯕꯅꯣ ꯈꯜꯂꯨꯕꯗ ꯃꯍꯥꯛ ꯑꯗꯣ ꯌꯥꯝꯅ ꯅꯨꯡꯉꯥꯏꯖꯗꯦ꯫ ꯑꯁꯨꯝꯅ ꯇꯧꯗꯨꯅ ꯃꯇꯝ ꯑꯗꯨ ꯍꯧꯈ꯭ꯔꯦ꯫ ꯑꯍꯤꯡꯒꯤ ꯃꯇꯝ ꯂꯣꯏꯈꯤꯗꯨꯅ ꯑꯌꯨꯛꯀꯤ ꯃꯇꯝ ꯑꯣꯏꯔꯛꯂꯤ꯫ ꯁꯥꯕꯤꯇ꯭ꯔꯤ ꯃꯍꯧꯁꯥꯒꯤ ꯃꯍꯧꯁꯥ ꯉꯟꯇꯥ ꯍꯧꯒꯠꯇꯨꯅ ꯏꯔꯨꯖ ꯃꯥꯏꯊꯖꯔꯕꯒꯤ ꯇꯨꯡꯗ ꯂꯥꯏ ꯙꯨꯛ ꯊꯥꯎꯃꯩ ꯊꯥꯜꯂꯤ꯫ ꯖꯥꯃꯤꯅꯤ ꯑꯍꯤꯡ ꯆꯨꯞꯄ ꯁꯨꯛꯇꯨꯝ ꯇꯨꯝꯗꯅ ꯋꯥꯈꯜ ꯃꯒꯣꯟ ꯃꯒꯣꯟ ꯀꯌꯥ ꯑꯃ ꯈꯟꯗꯨꯅ ꯂꯩꯈꯤꯕꯅ ꯍꯧꯖꯤꯛ ꯅꯨꯃꯤꯠ ꯆꯞ ꯌꯨꯡꯂꯕꯁꯤ ꯐꯥꯎꯕ ꯍꯧꯒꯠꯂꯛꯇ꯭ꯔꯤ꯫ ꯃꯇꯝ ꯑꯗꯨꯗ ꯖꯥꯃꯤꯅꯤꯒꯤ ꯃꯄꯨꯔꯣꯏꯕꯅ, "ꯑꯥꯏ, ꯅꯪꯕꯨ ꯍꯧꯖꯤꯛ ꯐꯥꯎꯕ ꯍꯧꯒꯠꯇ꯭ꯔꯤꯕꯁꯤꯕꯨ ꯀꯩꯗꯧꯔꯒꯦꯅꯦ? ꯑꯩ ꯐꯥꯎꯕ ꯋꯥꯀꯤꯡ ꯆꯠꯇꯅ ꯑꯥ ꯌꯧꯔꯨꯔꯦ꯫ ꯅꯨꯃꯤꯠ ꯈꯨꯗꯤꯡꯒꯤ ꯄꯥꯎꯁꯤꯅ ꯃꯔꯣꯜ ꯑꯃ ꯖꯥꯠ ꯖꯥꯠ ꯇꯥꯈꯠꯂꯛꯏꯕ꯫ ꯉꯁꯤꯅ ꯑꯃꯨꯛ ꯅꯤꯄꯥ ꯑꯃ ꯍꯥꯠꯂꯝꯂꯦ ꯍꯥꯏꯗꯨꯅ ꯍꯥꯏꯔꯤ꯫ ꯑꯗꯨꯁꯨ ꯃꯉꯛꯇ ꯆꯤꯛꯊꯠꯂꯒ ꯏ ꯆꯨꯞꯈꯤꯕꯅꯤ ꯍꯥꯏꯔꯤ꯫ ꯁꯥ ꯉꯥꯗꯤ ꯍꯦꯟꯗꯣꯛꯇꯅ ꯃꯤ ꯐꯥꯎꯕ ꯆꯥꯈꯠꯂꯛꯂꯦ꯫ ꯑꯃꯝ ꯑꯊꯦꯡ ꯆꯠꯄ ꯑꯩꯈꯣꯏꯗꯤ ꯆꯠꯄꯒ ꯉꯝꯃꯣꯏꯗꯧꯔꯤ꯫ ꯍꯩꯃꯥ, ꯇꯥꯗ꯭ꯔꯕ ꯅꯪꯕꯣ?" ꯖꯥꯃꯤꯅꯤ ꯃꯄꯨꯔꯣꯏꯕꯅ ꯉꯥꯡꯂꯤꯕꯗꯣ ꯃꯍꯥꯛꯁꯨ ꯇꯥꯔꯤꯕꯅꯤ꯫ ꯑꯗꯨꯕꯨ ꯊꯣꯏꯅ ꯋꯥꯈꯜ ꯈꯟꯖꯤꯜꯂꯨꯗꯦ꯫ ꯃꯍꯥꯛꯇꯤ ꯂꯣꯏꯅ ꯈꯪꯂꯕꯅꯤ꯫ ꯊꯣꯛꯂꯤꯕ ꯊꯧꯗꯣꯛ ꯑꯗꯣ ꯁꯥꯕꯤꯇ꯭ꯔꯤꯅ ꯇꯧꯔꯤꯕꯅꯤ ꯍꯥꯏꯕꯁꯦ ꯖꯥꯃꯤꯅꯤꯗꯤ ꯏꯂꯥꯏ ꯂꯥꯏꯅ ꯈꯪꯉꯤ꯫ ꯑꯗꯨꯕꯨ ꯍꯥꯏꯗꯣꯛꯂꯨꯕ ꯌꯥꯕ ꯋꯥꯐꯝ ꯅꯠꯇꯕꯅꯤꯅ ꯃꯍꯥꯛ ꯇꯨꯃꯤꯟꯅ ꯑꯗꯨꯃꯛ ꯂꯩꯔꯤ꯫ ꯑꯗꯨꯅ ꯃꯍꯥꯛꯇꯤ ꯊꯣꯏꯅ ꯍꯦꯟꯅ ꯉꯛꯄ ꯄꯣꯛꯇꯦ꯫ ꯃꯇꯝ ꯑꯗꯨꯗ ꯃꯍꯥꯛꯅ ꯉꯛꯈꯤꯕꯗꯤ ꯃꯇꯧ ꯀꯔꯝꯅ ꯅꯤꯄꯥ ꯑꯃꯕꯨ ꯃꯍꯥꯛꯅ ꯆꯣꯡꯁꯤꯟꯗꯨꯅ ꯃꯈꯧꯔꯤꯗꯨꯗ ꯆꯤꯛꯂꯒ ꯏ ꯊꯛꯂꯤꯕꯅꯣ? ꯅꯤꯄꯥ ꯍꯥꯏꯕꯁꯤꯗꯤ ꯃꯄꯥꯡꯒꯜ ꯀꯟꯈ꯭ꯔꯕ ꯄꯣꯠꯅꯤ꯫ ꯁꯥꯕꯤꯇ꯭ꯔꯤꯒꯨꯝꯕ ꯀꯔꯤꯁꯨ ꯂꯩꯇꯕ ꯅꯨꯄꯤ ꯑꯃꯅ ꯅꯨꯄꯥ ꯑꯃꯕꯨ ꯅꯝꯁꯤꯟꯗꯨꯅ ꯍꯥꯠꯄ ꯍꯥꯏꯕꯁꯦ ꯑꯣꯏꯊꯣꯛꯇꯕ ꯑꯃꯅꯤ꯫ ꯅꯨꯄꯥꯗꯨꯕꯨ ꯃꯍꯥꯛꯅ ꯃꯇꯧ ꯀꯔꯝꯅ ꯍꯥꯠꯂꯝꯒꯗꯕꯅꯣ ꯈꯜꯂꯨꯕꯗ ꯃꯍꯥꯛ ꯌꯥꯝꯅ ꯆꯔꯥꯡꯅꯈꯤ ꯑꯃꯗꯤ ꯌꯥꯝꯅꯁꯨ ꯈꯪꯅꯤꯡꯈꯤ, ꯍꯪꯅꯤꯡꯈꯤ꯫ ꯃꯁꯤꯗꯒꯤꯗꯤ ꯖꯥꯃꯤꯅꯤꯅ, "ꯑꯣ, ꯍꯧꯒꯠꯂꯒꯦ, ꯍꯧꯒꯠꯂꯒꯦ, ꯏꯁꯥꯁꯦ ꯈꯔ ꯅꯨꯡꯉꯥꯏꯇꯕꯒꯤ ꯇꯧꯕꯅꯤ꯫" ꯋꯥꯐꯝ ꯑꯗꯨ ꯇꯥꯕꯗ, "ꯑꯣꯏ, ꯅꯁꯥ ꯅꯨꯡꯉꯥꯏꯇꯕꯕꯨ ꯃꯥꯟꯗꯦꯅꯦ, ꯅꯪ ꯀꯤꯔꯨꯝ ꯀꯤꯔꯨꯝ ꯇꯧꯕ ꯑꯃ ꯃꯥꯜꯂꯤ, ꯍꯧꯒꯠꯂꯣ, ꯍꯧꯒꯠꯂꯣ꯫" ꯑꯁꯨꯝꯅ ꯍꯥꯏꯔꯝꯂꯒ ꯖꯥꯃꯤꯅꯤꯒꯤ ꯃꯄꯨꯔꯣꯏꯕꯗꯣ ꯊꯕꯛ ꯆꯠꯈ꯭ꯔꯦ꯫ ꯖꯥꯃꯤꯅꯤ ꯌꯥꯝꯅ ꯇꯟꯅ ꯍꯧꯒꯠꯂꯛꯏ꯫ ꯃꯁꯥꯗꯣ ꯏꯇꯟ ꯇꯟꯊꯩ, ꯍꯥꯏꯅꯤꯡ ꯍꯔꯥꯎꯗꯦ꯫ ꯁꯥꯕꯤꯇ꯭ꯔꯤ ꯎꯅꯅꯤ ꯈꯟꯕꯗ ꯃꯁꯥ ꯑꯗꯨꯁꯨ ꯍꯥꯏꯅꯤꯡ ꯍꯔꯥꯎꯗ꯭ꯔꯕꯅꯤ, ꯈꯤꯔꯨꯝ ꯈꯤꯔꯨꯝ ꯂꯥꯎꯔꯕꯅꯤ꯫ ꯖꯥꯃꯤꯅꯤ ꯇꯞꯅ ꯇꯞꯅ ꯍꯧꯒꯠꯂꯛꯄꯅ ꯍꯧꯖꯤꯛꯇꯤ ꯃꯍꯥꯛꯀꯤ ꯀꯥꯗꯒꯤ ꯌꯨꯝꯖꯥꯎ ꯌꯧꯔꯛꯂꯦ꯫ ꯑꯗꯨꯒ ꯃꯄꯥꯟꯗ ꯍꯥꯏꯐꯦꯠ ꯊꯣꯛꯂꯛꯄ ꯃꯇꯝꯗꯗꯤ ꯁꯥꯕꯤꯇ꯭ꯔꯤꯗꯣ ꯁꯨꯃꯥꯡ ꯋꯥꯏ ꯇꯩꯗꯨꯅ ꯂꯩꯔꯝꯃꯤ꯫ ꯃꯇꯝ ꯑꯗꯨꯗ ꯖꯥꯃꯤꯅꯤꯅ, "ꯋꯥꯏ ꯇꯩꯔꯤꯕ꯭ꯔꯥ ꯅꯪꯕꯣ?" "ꯑꯧ ꯏꯃꯥ, ꯋꯥꯏ ꯇꯩꯔꯝꯕꯅꯤ꯫" ꯑꯁꯨꯝꯅ ꯍꯥꯏꯔꯒ ꯅꯨꯔꯥꯗꯣ ꯅꯨꯔꯥ ꯆꯐꯨꯗ ꯍꯥꯞꯆꯤꯜꯂꯒ ꯃꯇꯨꯡꯂꯣꯝꯗ ꯉꯥꯏꯍꯥꯛ ꯊꯝꯃꯤ꯫ ꯖꯥꯃꯤꯅꯤꯅ, "ꯀꯩꯁꯨ ꯀꯥꯏꯗꯦ, ꯀꯩꯁꯨ ꯀꯥꯏꯗꯦ, ꯇꯧꯔꯣ, ꯇꯧꯔꯣ, ꯑꯩꯅ ꯌꯥꯍꯧ ꯊꯦꯡꯕꯅꯅꯤ꯫" ꯑꯁꯨꯝꯅ ꯍꯥꯏꯔꯝꯂꯒ ꯖꯥꯃꯤꯅꯤ ꯃꯍꯥꯛ ꯋꯥꯁꯔꯨꯝꯗ ꯆꯪꯈ꯭ꯔꯦ꯫ ꯃꯇꯝ ꯑꯗꯨꯗ ꯁꯥꯕꯤꯇ꯭ꯔꯤꯅ, "ꯃꯁꯤꯒꯤ ꯍꯅꯨꯕꯤꯁꯤ ꯑꯩꯅ ꯇꯧꯕ ꯊꯕꯛꯇꯨ ꯄꯥꯕꯨꯡꯗꯒ ꯍꯥꯏꯗꯣꯛꯈ꯭ꯔꯕ ꯖꯥꯠꯂꯥ? ꯀꯔꯤꯒꯨꯝꯕ ꯍꯥꯏꯗꯣꯛꯂꯝꯂꯕꯗꯤ ꯅꯪꯕꯨꯗꯤ ꯑꯩꯅ ꯂꯦꯝꯅ ꯊꯥꯔꯣꯏ꯫" ꯑꯁꯨꯝꯅ ꯈꯜꯂꯒ ꯃꯍꯥꯛ ꯋꯥꯏ ꯇꯩꯕ ꯑꯗꯣ ꯃꯈꯥ ꯆꯠꯊꯍꯧꯏ꯫ ꯖꯥꯃꯤꯅꯤ ꯃꯍꯥꯛ ꯋꯥꯁꯔꯨꯝꯗ ꯂꯩꯅ ꯂꯩꯅ ꯋꯥꯈꯜ ꯃꯑꯣꯟ ꯃꯑꯣꯟ ꯈꯜꯂꯤ꯫ ꯅꯣꯡꯉꯥꯜꯂꯤꯉꯩ ꯑꯁꯤꯗ ꯂꯩꯀꯥꯏ ꯇꯥꯛꯂꯒ ꯃꯍꯥꯛꯄꯨ ꯍꯥꯠꯍꯧꯔꯁꯤꯔꯥ ꯍꯥꯏꯗꯨꯅꯁꯨ ꯈꯜꯂꯤ꯫ ꯑꯗꯨꯕꯨ ꯆꯞ ꯆꯥꯕ ꯃꯗꯨꯒꯤ ꯈꯨꯗꯝ ꯆꯥꯡꯗꯝ ꯑꯃꯠꯇ ꯂꯩꯇꯕꯅ ꯃꯍꯥꯛꯅ ꯍꯥꯏꯔꯨꯕꯗ ꯀꯅꯥꯅꯁꯨ ꯊꯥꯖꯕꯤꯔꯣꯏ ꯍꯥꯏꯕꯁꯦ ꯃꯍꯥꯛꯅ ꯈꯪꯉꯤ꯫ ꯃꯗꯨꯗꯤ ꯁꯥꯕꯤꯇ꯭ꯔꯤ ꯑꯁꯨꯛꯀꯤ ꯃꯇꯤꯛ ꯋꯥꯉꯥꯡ ꯁꯉꯥꯡ ꯐꯖꯕ, ꯃꯤꯀꯧ ꯃꯤꯔꯝ ꯐꯖꯕ, ꯂꯩꯀꯥꯏꯒꯤ ꯃꯤꯅꯁꯨ ꯌꯥꯕ, ꯃꯤꯄꯨꯝ ꯈꯨꯗꯤꯡꯃꯛꯅ ꯑꯐꯕ ꯃꯧꯅꯤ ꯍꯥꯏꯗꯨꯅ ꯂꯩꯅꯔꯤꯕ ꯑꯗꯨꯒꯨꯝꯂꯕ ꯅꯨꯄꯤ ꯑꯃꯅꯤ꯫ ꯃꯍꯥꯛꯀꯤ ꯇꯝꯊꯤꯔꯕ ꯁꯛꯂꯣꯟ ꯑꯗꯨꯗꯤ ꯀꯅꯥ ꯑꯃꯠꯇꯅ ꯈꯪꯕ ꯅꯠꯇꯦ꯫ ꯁꯨꯞꯅꯇꯒꯤ ꯖꯥꯃꯤꯅꯤ ꯃꯇꯣꯝꯇꯅ ꯈꯪꯕꯅꯤ꯫ ꯖꯥꯃꯤꯅꯤꯅ ꯈ꯭ꯋꯥꯏꯗꯒꯤ ꯉꯛꯂꯤꯕꯁꯤ ꯃꯇꯧ ꯀꯔꯝꯅ ꯁꯥꯕꯤꯇ꯭ꯔꯤꯅ ꯅꯨꯄꯥ ꯑꯃꯕꯨ ꯅꯝꯁꯤꯟꯗꯨꯅ ꯍꯥꯠꯂꯕꯒꯤ ꯇꯨꯡꯗ ꯈꯨꯠꯂꯥꯏ ꯑꯃꯠꯇ ꯌꯥꯎꯗꯅ ꯃꯉꯛꯁꯝ ꯑꯗꯨꯗ ꯆꯣꯡꯁꯤꯜꯂꯒ ꯏ ꯊꯛꯄ ꯍꯥꯏꯕꯁꯦ ꯃꯇꯧ ꯀꯔꯝꯅ ꯇꯧꯔꯤꯕ ꯖꯥꯠꯅꯣ ꯍꯥꯏꯕꯁꯤꯅꯤ꯫ ꯑꯗꯨꯒ ꯁꯥꯕꯤꯇ꯭ꯔꯤꯅ ꯈ꯭ꯋꯥꯏꯗꯒꯤ ꯉꯛꯂꯤꯕꯅ ꯃꯍꯥꯛꯀꯤ ꯂꯩꯋꯥ ꯃꯟꯇ꯭ꯔ ꯑꯃꯠꯇ ꯖꯥꯃꯤꯅꯤꯗ ꯆꯪꯗꯕꯤꯗ ꯇꯨꯝꯃꯝꯗꯕ ꯑꯁꯤꯅꯤ꯫ ꯃꯔꯝ ꯑꯗꯨꯅ ꯃꯇꯧ ꯀꯔꯝꯅ ꯇꯧꯔꯤꯕꯅꯣ ꯍꯥꯏꯕꯁꯤꯗ ꯁꯥꯕꯤꯇ꯭ꯔꯤ ꯉꯛꯄꯗ ꯂꯣꯏꯔꯤꯕꯅꯤ꯫ ꯑꯁꯨꯝꯅ ꯇꯧꯗꯨꯅ ꯍꯧꯖꯤꯛꯇꯤ ꯃꯅꯤ ꯃꯃꯧꯗꯣ ꯑꯉꯛꯄ ꯑꯃꯃꯝꯒ ꯂꯣꯏꯅꯅ ꯂꯩꯃꯤꯟꯅꯔꯤ꯫ ꯅꯨꯃꯤꯠ ꯑꯗꯨꯒꯤ ꯅꯨꯡꯊꯤꯜ ꯄꯨꯡ 2ꯃꯨꯛ ꯇꯥꯔꯛꯄ ꯃꯇꯝꯗꯅꯤ ꯁꯥꯕꯤꯇ꯭ꯔꯤꯗꯣ ꯖꯥꯃꯤꯅꯤꯒꯤ ꯃꯅꯥꯛꯇ ꯄꯔꯞ ꯄꯔꯞ ꯂꯥꯛꯂꯤ꯫ ꯃꯇꯝ ꯑꯗꯨꯗ ꯖꯥꯃꯤꯅꯤ ꯇꯤꯚꯤ ꯀꯥꯗ ꯇꯤꯚꯤ ꯌꯦꯡꯗꯨꯅ ꯂꯩꯔꯤ꯫ ꯃꯇꯝꯗꯣ ꯌꯨꯝ ꯑꯗꯨꯗ ꯀꯅꯥꯁꯨ ꯂꯩꯇꯕ ꯃꯇꯝꯅꯤ꯫ ꯃꯇꯝ ꯑꯗꯨꯗ ꯁꯥꯕꯤꯇ꯭ꯔꯤꯅ ꯄꯔꯞ ꯄꯔꯞ ꯆꯪꯁꯤꯜꯂꯛꯂꯒ ꯖꯥꯃꯤꯅꯤꯒꯤ ꯃꯅꯥꯛ ꯅꯛꯅ ꯐꯝꯊꯩ꯫ ꯖꯥꯃꯤꯅꯤ ꯃꯁꯥꯗꯣ ꯈꯤꯔꯨꯝ ꯈꯤꯔꯨꯝ ꯂꯥꯎꯏ꯫ ꯃꯤ ꯀꯅꯥꯝꯇꯒ ꯂꯩꯇꯕꯒ ꯍꯩꯅꯗ꯭ꯔꯗꯨꯅ ꯈꯔ ꯍꯟꯗꯣꯛꯂꯒ ꯐꯝꯃꯤ꯫ ꯃꯇꯝ ꯑꯗꯨꯗ ꯁꯥꯕꯤꯇ꯭ꯔꯤꯅ ꯖꯥꯃꯤꯅꯤꯗ ꯐꯠ ꯌꯦꯡꯂꯛꯂꯒ ꯌꯥꯝꯅ ꯃꯨꯟꯅ ꯌꯦꯡꯉꯤ꯫ ꯖꯥꯃꯤꯅꯤ ꯏꯄꯥ ꯄꯥꯈꯠꯂꯤ, "ꯀꯩꯅꯣ ꯃꯥꯅ ꯇꯧꯔꯛꯂꯤꯕꯁꯤꯕꯨ?" ꯍꯥꯏꯗꯨꯅ ꯀꯤꯊꯤꯛ ꯀꯤꯔꯨꯝ ꯇꯧꯅ ꯍꯪꯉꯤ꯫ "ꯍꯥꯏ, ꯀꯩꯗꯧꯔꯒꯦꯅꯦ ꯅꯪꯕꯣ?" ꯋꯥꯐꯝ ꯑꯗꯨ ꯇꯥꯕꯗ ꯁꯥꯕꯤꯇ꯭ꯔꯤꯅ, "ꯃꯇꯧ ꯀꯔꯝꯅ ꯑꯩꯅ ꯁꯣꯟꯕ ꯂꯩꯋꯥ ꯃꯟꯇ꯭ꯔꯗ ꯅꯍꯥꯛ ꯄꯪꯊꯗ꯭ꯔꯤꯕꯅꯣ?" ꯍꯥꯏꯗꯨꯅ ꯍꯪꯉꯤ꯫ ꯃꯇꯝ ꯑꯗꯨꯗ ꯖꯥꯃꯤꯅꯤꯅ, "ꯑꯗꯨꯗꯤ ꯑꯩꯁꯨ ꯈꯪꯗꯦ" ꯍꯥꯏꯗꯨꯅ ꯈꯨꯝꯃꯤ꯫ ꯃꯇꯝ ꯑꯗꯨꯗ ꯁꯥꯕꯤꯇ꯭ꯔꯤꯅ, "ꯁꯦꯡꯅ ꯍꯥꯏꯌꯨ, ꯅꯠꯇ꯭ꯔꯕꯗꯤ ꯅꯪ ꯍꯧꯖꯤꯛ ꯅꯉꯛꯇꯨ ꯊꯦꯛꯂꯒ ꯏ ꯆꯨꯞꯀꯅꯤ" ꯍꯥꯏꯗꯨꯅ ꯀꯤꯍꯜꯂꯤ꯫ ꯃꯇꯝ ꯑꯗꯨꯗ ꯖꯥꯃꯤꯅꯤꯅ, "ꯑꯩ ꯇꯁꯦꯡꯅ ꯈꯪꯗꯕꯅꯤ, ꯅꯍꯥꯛꯀꯤ ꯂꯩꯋꯥ ꯃꯟꯇ꯭ꯔ ꯁꯣꯜꯂꯦ ꯍꯥꯏꯕꯁꯨ ꯑꯩ ꯈꯪꯗꯦ꯫ ꯑꯩꯅ ꯀꯔꯤꯕꯨ ꯇꯧꯗꯅ ꯉꯥꯛꯊꯣꯛꯀꯗꯧꯔꯤꯕꯅꯣ? ꯃꯗꯣ ꯑꯩꯒꯤ ꯏꯒꯨꯟ, ꯑꯩꯒꯤ ꯔꯥꯁꯤꯅ ꯑꯣꯏꯔꯝꯕꯁꯨ ꯌꯥꯏ" ꯍꯥꯏꯗꯨꯅ ꯖꯥꯃꯤꯅꯤꯅ ꯈꯨꯝꯂꯤ꯫ ꯋꯥꯐꯝ ꯑꯗꯨ ꯇꯥꯕꯗ ꯁꯥꯕꯤꯇ꯭ꯔꯤꯅ, "ꯀꯔꯤ? ꯅꯪꯒꯤ ꯅꯒꯨꯟ, ꯅꯪꯒꯤ ꯔꯥꯁꯤꯅ ꯑꯣꯏꯔꯝꯒꯅꯤ ꯍꯥꯏꯕ? ꯐꯩ, ꯑꯗꯨ ꯑꯣꯏꯔꯕꯗꯤ ꯅꯪꯒꯤ ꯅꯒꯨꯟ, ꯅꯪꯒꯤ ꯔꯥꯁꯤꯅ ꯑꯩꯕꯨ ꯉꯥꯛꯄ ꯉꯝꯕ꯭ꯔꯥ ꯌꯦꯡꯉꯨ" ꯍꯥꯏꯔꯝꯂꯒ ꯁꯥꯕꯤꯇ꯭ꯔꯤꯗꯣ ꯑꯊꯣꯛꯄ ꯁꯛꯇꯝ ꯑꯃꯗ ꯑꯣꯟꯊꯣꯔꯛꯂꯤ꯫ ꯃꯌꯥ ꯑꯗꯣ ꯏꯆꯧ ꯆꯧꯏ, ꯃꯃꯤꯠ ꯑꯗꯣ ꯀꯨꯊ꯭ꯔꯤꯠ ꯀꯨꯠꯂꯒ ꯂꯧꯊꯣꯛ ꯂꯥꯎꯏ, ꯑꯗꯨꯒ ꯃꯈꯨꯠ ꯃꯁꯥꯗꯣ ꯏꯁꯥꯡ ꯁꯥꯡꯏ, ꯌꯦꯡꯕꯗ ꯁꯔꯨ ꯁꯔꯥꯡꯒꯨꯝꯅ ꯑꯣꯟꯊꯣꯔꯛꯂꯤ, ꯑꯗꯨꯒ ꯌꯥꯝꯅ ꯁꯥꯊꯤꯕ, ꯍꯤꯡꯆꯥ ꯌꯥꯏꯇꯝꯕ, ꯌꯦꯡꯕꯗ ꯑꯣꯟꯊꯣꯛꯅ ꯀꯤꯔꯕ ꯁꯛꯇꯝ ꯑꯃꯗ ꯑꯣꯟꯊꯣꯔꯛꯏ꯫ ꯑꯗꯨꯃ ꯇꯧꯔꯒ ꯖꯥꯃꯤꯅꯤꯒꯤ ꯃꯅꯥꯛ ꯇꯝꯅ ꯆꯣꯡꯁꯤꯜꯂꯛꯀꯦ ꯍꯦꯛ ꯇꯧꯕꯗ, ꯊꯣꯡꯖꯤꯟꯄꯥꯟ ꯑꯗꯨꯗ ꯖꯥꯃꯤꯅꯤꯒꯤ ꯃꯄꯨꯔꯣꯏꯕꯗꯣ ꯀꯥꯟꯁꯤꯜꯂꯛꯏ, ꯑꯗꯨꯒ, "ꯍꯥꯏ, ꯅꯈꯣꯏꯕꯨ ꯉꯁꯥꯏꯗꯒꯤ ꯑꯩꯅ ꯀꯧꯔꯤꯕꯁꯤ ꯇꯥꯗꯕ꯭ꯔꯥꯅꯦ? ꯁꯨꯃꯥꯡꯗꯒꯤꯅꯤ ꯀꯧꯔ ꯀꯧꯔꯒ ꯆꯪꯉꯛꯂꯤꯕ꯫ ꯑꯗꯨꯝꯅ ꯍꯥꯏꯔꯒ ꯆꯪꯁꯤꯜꯂꯛꯄꯗ ꯁꯥꯕꯤꯇ꯭ꯔꯤ ꯑꯃꯗꯤ ꯖꯥꯃꯤꯅꯤ ꯂꯩꯃꯤꯟꯅꯔꯝꯕꯗꯨ ꯎꯔꯤ꯫ ꯃꯇꯝ ꯑꯗꯨꯗ ꯖꯥꯃꯤꯅꯤꯒꯤ ꯃꯄꯨꯔꯣꯏꯕ ꯑꯗꯨꯅ, "ꯅꯅꯤ ꯅꯃꯧ ꯑꯣꯟꯁꯤꯟꯅꯔꯒ ꯋꯥꯔꯤ ꯁꯥꯈ꯭ꯔꯕꯗꯤ ꯑꯩꯅ ꯉꯥꯡꯕꯒꯁꯦ ꯇꯥꯕꯖꯥꯠ ꯅꯠꯇꯦꯅꯦ꯫ ꯍꯥꯏ, ꯖꯥꯃꯤꯅꯤ꯫" "ꯀꯩꯗꯧꯔꯒꯦ? ꯀꯔꯤꯅꯣ ꯅꯪꯅ ꯍꯨꯃꯥꯡ ꯏꯄꯥ ꯄꯥꯈꯠꯂꯒ ꯁꯣꯔ ꯊꯕꯦꯠ ꯊꯕꯦꯠ ꯍꯣꯜꯂꯤꯗꯨꯅ? ꯍꯥꯏ, ꯁꯥꯕꯤꯇ꯭ꯔꯤ꯫" "ꯏꯄꯨꯀꯨꯕꯣꯛ꯫" "ꯍꯥꯏ, ꯀꯩꯗꯧꯈ꯭ꯔꯒꯦ ꯅꯃꯥꯁꯤꯕꯣ?" "ꯈꯪꯗꯤꯌꯦ, ꯉꯁꯥꯏꯗꯒꯤꯅꯤ ꯂꯥꯏꯍꯧ ꯍꯧꯋꯦꯗꯅ ꯇꯧꯔꯝꯂꯤꯕꯁꯦ꯫ ꯑꯩꯅꯁꯨ ꯀꯩꯗꯧꯔꯒꯦ ꯏꯃꯥꯗꯅ ꯍꯪꯉꯝꯃꯤꯕꯅꯤ꯫" "ꯅꯥꯁꯨ ꯅꯥꯒꯟꯈ꯭ꯔ ꯄꯣꯠꯅꯤ ꯅꯃꯥꯁꯦ꯫ ꯑꯩ ꯅꯁꯥꯗ ꯅꯨꯡꯉꯥꯏꯇ꯭ꯔꯦ ꯍꯥꯏꯔꯒꯅ ꯐꯃꯨꯡꯗ ꯅꯤꯡꯊꯤꯅ ꯍꯤꯞꯄ ꯌꯥꯗꯕ꯭ꯔꯣ?" ꯑꯗꯨꯝꯅ ꯍꯥꯏꯔꯛꯄꯗꯨꯗ ꯖꯥꯃꯤꯅꯤ ꯍꯣꯏ ꯃꯥꯏ ꯑꯃꯠꯇ ꯍꯥꯏꯔꯝꯗꯅ ꯐꯃꯨꯡꯂꯣꯝꯗ ꯑꯗꯨꯃꯛ ꯆꯪꯈ꯭ꯔꯦ꯫ ꯁꯥꯕꯤꯇ꯭ꯔꯤꯁꯨ ꯃꯍꯥꯛꯀꯤ ꯊꯕꯛ ꯇꯧꯅꯕꯒꯤꯗꯃꯛꯇ ꯆꯠꯈ꯭ꯔꯦ꯫ ꯃꯇꯝ ꯑꯗꯨꯗ ꯖꯥꯃꯤꯅꯤꯒꯤ ꯃꯄꯨꯔꯣꯏꯕꯅ, "ꯑꯥꯏ, ꯑꯥꯏ, ꯁꯨꯃꯥꯡꯗꯒꯤ ꯄꯣꯠ ꯆꯩꯁꯤꯡꯁꯤ ꯈꯔ ꯂꯧꯁꯤꯜꯂꯨ꯫" ꯑꯗꯨꯝꯅ ꯍꯥꯏꯔꯛꯄꯗ ꯁꯥꯕꯤꯇ꯭ꯔꯤꯅ "ꯍꯣꯏ ꯄꯥꯕꯨꯡ" ꯍꯥꯏꯗꯨꯅ ꯈꯨꯝꯃꯤ꯫ ꯃꯇꯝ ꯑꯗꯨꯗ ꯖꯥꯃꯤꯅꯤꯒꯤ ꯃꯄꯨꯔꯣꯏꯕꯅ, "ꯃꯅꯤ ꯃꯃꯧꯁꯤ ꯑꯣꯟꯁꯤꯟꯅꯔꯒ ꯀꯌꯥꯗ ꯅꯨꯡꯁꯤ ꯆꯥꯟꯅꯅ ꯂꯩꯃꯤꯟꯅꯔꯝꯃꯤꯕ꯫ ꯑꯩꯅ ꯈꯜꯂꯨꯕꯗꯤ ꯃꯈꯣꯏ ꯑꯅꯤꯁꯤ ꯌꯥꯅꯔꯣꯏꯗ꯭ꯔꯥ ꯍꯥꯏꯗꯨꯅ ꯈꯜꯂꯨꯕꯅꯤ꯫ ꯑꯩꯒꯤ ꯅꯨꯄꯤꯅꯒ ꯈꯔ ꯑꯆꯥꯎꯔꯝ ꯄꯥꯝꯕꯒ, ꯂꯥꯛꯂꯤꯕ ꯏꯃꯧ ꯑꯁꯤꯅꯒ ꯈꯔ ꯑꯆꯥꯎꯔꯝ ꯌꯥꯎꯗꯕꯒ, ꯑꯩꯗꯤ ꯌꯥꯅꯔꯣꯏꯗ꯭ꯔꯥ ꯍꯥꯏꯗꯨꯅ ꯈꯜꯂꯨꯕꯅꯤ꯫ ꯑꯗꯨꯕꯨ ꯃꯈꯣꯏꯗꯤ ꯑꯣꯟꯁꯤꯟꯅꯗꯅ ꯋꯥꯔꯤ ꯋꯥꯇꯥꯏꯒ ꯁꯥꯗꯅ ꯑꯅꯥ ꯂꯥꯏꯌꯦꯡꯒꯤ ꯃꯇꯥꯡꯗꯒ ꯁꯦꯕꯥ ꯇꯧꯅꯗꯅ ꯂꯩꯔꯝꯃꯦꯗꯅ ꯁꯦ꯫ ꯑꯁꯨꯝꯅꯕꯨ ꯅꯨꯡꯁꯤ ꯆꯥꯟꯅꯅ ꯂꯩꯃꯤꯟꯅꯔꯕꯗꯤ ꯀꯔꯤꯒꯤ ꯏꯃꯨꯡ ꯆꯥꯎꯈꯠꯂꯣꯏ?" ꯑꯁꯨꯝꯅ ꯖꯥꯃꯤꯅꯤꯅ ꯃꯨꯔꯨꯝ ꯃꯨꯔꯨꯝ ꯃꯇꯣꯝꯇ ꯁꯣꯟꯕꯗꯣ ꯁꯣꯝꯗ ꯖꯥꯃꯤꯅꯤꯅ ꯇꯥꯔꯤ꯫ ꯃꯇꯝ ꯑꯗꯨꯗ ꯖꯥꯃꯤꯅꯤꯅ, "ꯍꯣ, ꯇꯥꯅꯤꯡꯗ꯭ꯔꯦ, ꯇꯥꯅꯤꯡꯗ꯭ꯔꯦ, ꯁ꯭ꯋꯥꯏꯗ ꯑꯗꯨꯒꯨꯝꯕ ꯉꯥꯡꯕꯤꯔꯅꯨ" ꯍꯥꯏꯗꯨꯅ ꯂꯥꯎꯔꯛꯏ꯫ ꯃꯇꯝ ꯑꯗꯨꯗ ꯖꯥꯃꯤꯅꯤꯒꯤ ꯃꯄꯨꯔꯣꯏꯕꯅ, "ꯍꯣꯏ, ꯑꯁꯦꯡꯕꯗꯨꯕꯨ ꯍꯥꯏꯕꯅꯤꯅꯦ, ꯁꯤꯗꯕꯨ ꯀꯔꯤ ꯂꯥꯟꯅꯤꯡꯉꯥꯏ ꯃꯆꯥꯛ ꯂꯩꯒꯦ?" ꯍꯥꯏꯗꯨꯅ ꯈꯨꯝꯃꯛꯏ꯫ ꯖꯥꯃꯤꯅꯤꯅ ꯁꯣꯝꯗ ꯀꯤꯔꯤꯕ ꯑꯃꯗꯤ ꯃꯃꯧ ꯅꯨꯄꯤꯅ ꯇꯧꯔꯤꯕꯁꯤꯡ ꯑꯗꯣ ꯃꯈꯣꯏꯅ ꯈꯪꯗꯕꯅꯤꯅ ꯀꯔꯤꯁꯨ ꯊꯣꯏꯗꯣꯛꯅ ꯈꯟꯗꯕꯤꯗ ꯍꯥꯏꯔꯤꯕꯅꯤ꯫ ꯑꯗꯨꯕꯨ ꯖꯥꯃꯤꯅꯤꯗꯤ ꯍꯧꯖꯤꯛ ꯇꯧꯔꯛꯈ꯭ꯔꯤꯕ ꯁꯥꯕꯤꯇ꯭ꯔꯤꯒꯤ ꯃꯇꯧ ꯑꯗꯨꯗ ꯃꯍꯥꯛ ꯌꯨꯝ ꯑꯗꯨꯗ ꯂꯩꯕ ꯇꯁꯦꯡꯅ ꯀꯤꯔꯕꯅꯤ꯫ ꯃꯔꯝ ꯑꯗꯨꯅ ꯖꯥꯃꯤꯅꯤꯅ ꯃꯍꯥꯛꯀꯤ ꯃꯄꯨꯔꯣꯏꯕꯗ ꯇꯥꯞ ꯇꯥꯕ ꯃꯈꯩ ꯈꯠꯅ ꯁꯟꯅꯔꯒ ꯃꯄꯥꯝꯗ ꯍꯟꯈ꯭ꯔꯒꯦ ꯍꯥꯏꯗꯨꯅ ꯆꯞ ꯂꯦꯞꯄꯤ꯫ ꯃꯇꯝ ꯑꯗꯨꯗ ꯖꯥꯃꯤꯅꯤꯅ ꯑꯁꯨꯛ ꯊꯦꯡꯅ ꯀꯗꯥꯏ ꯆꯠꯂꯨꯔꯤꯕꯅꯣ ꯍꯥꯏꯗꯨꯅ ꯍꯦꯛꯇꯃꯛ ꯂꯥꯛꯊꯔꯛꯏ꯫ ꯃꯇꯝ ꯑꯗꯨꯗ ꯖꯥꯃꯤꯅꯤꯒꯤ ꯃꯄꯨꯔꯣꯏꯕꯅ, "ꯍꯩꯃꯥ, ꯑꯩ ꯅꯪꯉꯣꯟꯗ ꯏꯃꯥꯟꯅꯕ ꯑꯃꯒꯤ ꯆꯨꯔꯥꯀꯣꯔꯣꯟ ꯆꯠꯀꯅꯤ ꯍꯥꯏꯗꯅ ꯍꯥꯏꯔꯝꯂꯤꯕꯗꯨꯗꯤ, ꯑꯗꯨ ꯐꯥꯎꯕꯗ ꯅꯪꯅ ꯑꯩ ꯉꯥꯏꯔꯝꯂꯅꯤ ꯍꯥꯏꯗꯅ ꯑꯩꯁꯦ ꯍꯣꯕꯦ ꯍꯣꯕꯦ ꯆꯥꯔꯒꯅꯦ ꯂꯥꯛꯂꯤꯕꯁꯤꯅꯤ꯫ ꯏꯃꯥꯟꯅꯕꯗꯨꯅ ꯊꯕꯛ ꯂꯩꯍꯧꯕ꯭ꯔꯥ ꯑꯁꯨꯛ ꯉꯟꯅ ꯍꯜꯂꯤꯕꯁꯤꯕꯣ ꯍꯥꯏꯗꯅ ꯍꯪꯍꯧꯔꯤꯕꯅꯤ꯫ ꯑꯗꯨ ꯐꯥꯎꯕꯗ ꯑꯩꯅꯅꯦ, ꯍꯥꯏ ꯍꯥꯏ ꯊꯕꯛ ꯂꯩꯍꯧꯏ ꯍꯥꯏꯗꯅ ꯆꯦꯜꯂꯛꯂꯤꯕꯅꯤ꯫ ꯀꯩꯗꯧꯔꯦ ꯅꯪꯅ ꯑꯃꯨꯛ ꯏꯁꯧ ꯂꯥꯡꯉꯛꯂꯤꯕꯗꯨꯅ?" ꯑꯗꯨꯝꯅ ꯍꯥꯏꯔꯨꯕꯗꯨꯗ ꯖꯥꯃꯤꯅꯤꯅ ꯃꯊꯣꯡ ꯃꯔꯝ ꯈꯪꯗꯅ ꯄꯪꯁꯥꯎꯗ ꯁꯥꯎꯒꯠꯇꯨꯅ ꯋꯥ ꯀꯟꯅ ꯀꯟꯅ ꯉꯥꯡꯉꯤ꯫ ꯃꯇꯝ ꯑꯗꯨꯗ ꯖꯥꯃꯤꯅꯤꯒꯤ ꯃꯄꯨꯔꯣꯏꯕꯅ, "ꯍꯥꯏ ꯍꯥꯏ ꯍꯥꯏ, ꯃꯔꯝ ꯆꯥꯗꯅ ꯁꯥꯎꯒꯠꯂꯛꯀꯅꯨ꯫ ꯑꯩꯅ ꯁꯥꯎꯔꯛꯂꯕꯗꯤꯀꯣ, ꯗꯝ ꯗꯝ ꯐꯨꯊꯔꯛꯀꯅꯤꯀꯣ꯫" "ꯀꯩꯗꯧꯕꯒꯤ ꯐꯨꯗꯣꯔꯤꯕ? ꯍꯥ? ꯉꯝꯃꯤꯁꯤꯔꯣ? ꯅꯨꯄꯥꯅꯤ ꯉꯝꯃꯤꯁꯤꯔꯣ? ꯑꯩꯅꯦ ꯅꯪꯒ ꯂꯩꯃꯤꯟꯅꯕ ꯉꯝꯃꯔꯣꯏ꯫ ꯑꯁꯤꯒꯨꯝꯕ ꯃꯊꯣꯡ ꯃꯔꯝ ꯈꯪꯗꯕ ꯅꯤꯄꯥ ꯅꯪꯒ ꯂꯩꯃꯤꯟꯅꯔꯒ ꯑꯩꯒꯤ ꯄꯨꯟꯁꯤꯁꯦ ꯀꯦꯝꯒꯗꯕ ꯃꯥꯜꯂꯤ꯫ ꯑꯩ ꯉꯁꯤꯃꯛ ꯏꯄꯥꯝ ꯆꯠꯀꯅꯤꯌꯦ꯫" "ꯍꯥꯏꯕ, ꯉꯥꯎꯏꯗꯅ ꯁꯤꯗꯤ꯫ ꯑꯩ ꯅꯪꯉꯣꯟꯗ ꯑꯩꯅ ꯅꯄꯥꯝ ꯆꯠꯂꯨꯗꯅ ꯅꯪꯕꯨ ꯇꯥꯟꯈꯤꯕ꯭ꯔꯣ? ꯍꯥ? ꯃꯔꯝ ꯏꯆꯥ ꯆꯥꯗꯕꯤꯗ ꯆꯠꯂꯕꯗꯤ ꯑꯩꯗꯤ ꯀꯧꯕ ꯂꯥꯛꯄꯒꯤ ꯋꯥ ꯂꯩꯇꯦ ꯍꯩ꯫" "ꯂꯥꯛꯄꯤꯅꯨꯅ, ꯅꯪꯅ ꯂꯥꯛꯂꯕꯁꯨ ꯑꯩꯗꯤ ꯂꯥꯛꯑꯣꯏ꯫ ꯅꯃꯧ ꯋꯥꯁꯦꯟ ꯂꯩꯔꯤꯉꯩꯗꯤ ꯑꯩ ꯂꯥꯛꯑꯔꯣꯏꯗꯕꯅꯤ꯫" "ꯑꯦ, ꯀꯔꯤꯅꯣꯅꯦ ꯅꯪꯅ ꯍꯥꯏꯗꯨꯕꯣ?" "ꯀꯩꯁꯨ ꯍꯥꯏꯗꯦ꯫ ꯑꯩ ꯆꯠꯂꯗꯧꯕꯅꯤ, ꯑꯩ ꯆꯠꯂꯗꯧꯕꯅꯤ꯫" ꯑꯁꯨꯝꯅ ꯍꯥꯏꯔꯝꯂꯒ ꯖꯥꯃꯤꯅꯤ ꯃꯍꯥꯛꯅ ꯍꯧꯖꯤꯛ ꯍꯧꯖꯤꯛ ꯁꯦꯠꯂꯤꯕ ꯐꯤꯔꯣꯟꯁꯤꯡ ꯑꯗꯣ ꯑꯗꯨꯒ ꯂꯣꯏꯅꯅ ꯑꯗꯨꯃꯛ ꯒꯝ ꯒꯝ ꯆꯠꯈ꯭ꯔꯦ꯫ ꯃꯇꯝ ꯑꯗꯨꯗ ꯃꯍꯥꯛꯀꯤ ꯃꯄꯨꯔꯣꯏꯕꯅ, "ꯑꯥꯏ, ꯑꯩ, ꯅꯄꯥꯝꯗ ꯆꯠꯄ ꯍꯥꯏꯕꯗꯨꯗꯤ ꯐꯤꯔꯣꯟ ꯌꯣꯝꯃꯒ ꯄꯨꯅꯕꯅꯤ꯫ ꯅꯪꯗꯤ ꯑꯃꯠꯇ ꯄꯨꯗꯦ꯫ ꯏꯀꯣꯛ ꯀꯣꯛꯅ ꯑꯗꯨꯝ ꯍꯜꯂꯒꯦꯔꯣ?" ꯑꯗꯨꯝꯅ ꯂꯥꯎꯗꯨꯅ ꯂꯩꯍꯧꯔꯤꯕꯗꯣ ꯖꯥꯃꯤꯅꯤ ꯍꯣꯏ ꯃꯥꯏ ꯑꯃꯠꯇ ꯍꯥꯏꯗꯅ ꯃꯌꯨꯝꯂꯣꯝꯗ ꯒꯝ ꯒꯝ ꯑꯗꯨꯃꯛ ꯆꯠꯈ꯭ꯔꯦ꯫ ꯑꯗꯨꯒ ꯑꯔꯥꯛꯄ ꯒꯥꯔꯤ ꯑꯃꯗ ꯑꯗꯨꯃꯛ ꯃꯌꯨꯝ ꯌꯧꯅꯅꯕ ꯆꯠꯈꯤ꯫ ꯃꯇꯝ ꯑꯗꯨꯗ ꯖꯥꯃꯤꯅꯤꯒꯤ ꯃꯄꯨꯔꯣꯏꯕ ꯏꯉꯛ ꯉꯛꯅ ꯏꯉꯥꯎ ꯉꯥꯎꯅ ꯂꯩꯍꯧꯔꯤ꯫ "ꯀꯔꯤꯅꯣꯅꯦ ꯃꯁꯤꯒꯤ ꯅꯨꯄꯤꯁꯤꯅ ꯑꯩꯉꯣꯟꯗ ꯇꯧꯔꯝꯂꯤꯕꯁꯤꯕꯣ? ꯍꯥ? ꯃꯉꯣꯟꯗ ꯍꯥꯏꯔꯝꯗꯕꯁꯨ ꯅꯠꯇꯦ꯫ ꯉꯍꯥꯟ ꯃꯈꯩꯗꯤ ꯑꯩꯅ ꯊꯦꯡꯅ ꯍꯜꯂꯛꯄꯗ ꯅꯣꯡꯃꯇ ꯑꯁꯨꯝꯅ ꯁꯥꯎꯈꯤꯗꯕ ꯅꯨꯄꯤꯅꯤ꯫ ꯑꯗꯨꯒꯤꯁꯨ ꯃꯊꯛꯇ ꯉꯁꯤꯒꯤ ꯊꯧꯗꯣꯛ ꯑꯁꯤꯗꯤ ꯃꯥꯅ ꯑꯩꯉꯣꯟꯗ ꯁꯥꯎꯔꯤꯕꯁꯤꯒꯤ ꯃꯔꯝꯕꯨ ꯀꯔꯤꯅꯣꯅꯦ? ꯑꯩꯅ ꯑꯩꯒꯤ ꯏꯃꯥꯟꯅꯕꯒꯤ ꯃꯁꯨ ꯅꯨꯄꯥꯒꯤ ꯆꯨꯔꯥꯀꯣꯔꯣꯟ ꯌꯥꯎꯔꯨꯔꯦ꯫ ꯑꯗꯨꯗꯒꯤ ꯍꯜꯂꯛꯂꯦ꯫ ꯃꯁꯤꯗꯕꯨ ꯑꯩꯒꯤ ꯏꯔꯥꯟ ꯀꯔꯤꯅꯣ? ꯑꯗꯨꯒꯤꯁꯨ ꯃꯊꯛꯇ ꯄꯨꯡ 2:30, 3ꯗ ꯍꯜꯂꯛꯀꯗꯕꯗꯨ ꯄꯨꯡ 1 ꯇꯥꯔꯛꯄꯗꯅꯤ ꯍꯜꯂꯛꯂꯤꯕ, ꯉꯟꯇꯥꯅ ꯑꯗꯨꯁꯨ꯫ ꯏꯃꯥꯟꯅꯕꯁꯤꯡꯗꯨꯅ ꯀꯩꯗꯧꯔꯦ ꯉꯟꯇꯥ ꯍꯜꯂꯤꯕꯗꯨꯗꯤ ꯊꯕꯛ ꯂꯩꯍꯧꯕ꯭ꯔꯥ ꯍꯥꯏꯗꯅ ꯍꯪꯍꯧꯔꯤꯕꯅꯤ꯫ ꯑꯗꯨ ꯐꯥꯎꯕꯗ ꯑꯩꯅ ꯃꯍꯥꯛꯀꯤꯗꯃꯛꯇ ꯈꯜꯂꯒ ꯑꯁꯨꯛ ꯉꯟꯅ ꯂꯥꯛꯂꯤꯕ ꯑꯩꯕꯨ ꯃꯍꯥꯛꯅ ꯏꯀꯥꯏ ꯈꯨꯝꯅꯕꯤꯕꯒꯤ ꯃꯍꯨꯠꯇ, ꯅꯨꯡꯁꯤꯅ ꯇꯧꯕꯒꯤ ꯃꯍꯨꯠꯇ ꯑꯩꯉꯣꯟꯗ ꯃꯥꯅ ꯑꯁꯥꯎꯕ ꯍꯩꯊꯔꯝꯕ, ꯑꯗꯨꯒ ꯑꯩꯕꯨ ꯅꯨꯄꯤ ꯑꯉꯥꯡꯗ ꯈꯣꯟ ꯀꯟꯕ ꯑꯃꯗꯤ ꯆꯤꯇꯛꯇ ꯈꯨꯝꯕ ꯁꯥꯕ, ꯑꯗꯨꯒꯨꯝꯕ ꯇꯧꯔꯝꯃꯒ, ꯑꯁ, ꯒ꯭ꯌꯥꯟ ꯇꯥꯗꯦꯗ ꯃꯁꯤꯒꯤ ꯅꯨꯄꯤꯁꯤ꯫ ꯍꯥꯏ, ꯏꯃꯧ ꯏꯕꯦꯝꯃ꯫ ꯄꯥꯕꯨꯡ, ꯀꯩꯗꯧꯅꯔꯕꯒꯦ ꯏꯃꯥꯒ ꯂꯥꯎꯅꯔꯤꯕꯗꯨꯕꯣ? ꯍꯥꯏ, ꯆꯠꯆꯒꯦ, ꯆꯠꯆꯒꯦꯁꯅꯨ꯫ ꯃꯥꯕꯨ ꯑꯩꯅ ꯆꯠꯂꯣꯅ ꯇꯥꯟꯕ꯭ꯔꯣ? ꯍꯥꯏ, ꯑꯩ ꯍꯥꯏꯒꯦ ꯃꯨꯟꯅ ꯇꯥꯎ꯫ ꯅꯃꯥꯗꯣ ꯆꯠꯈ꯭ꯔꯦ ꯃꯄꯥꯝꯗ꯫ ꯑꯉꯥꯎꯕꯤꯅꯤ, ꯁꯣꯅꯣ ꯆꯨꯕꯤꯅꯤ, ꯑꯃꯨꯛ ꯂꯥꯛꯀꯗꯧꯔꯤꯕꯅꯤ꯫ ꯃꯥꯒꯤꯗꯣ ꯑꯩꯉꯣꯟꯗ ꯂꯛꯅꯕ ꯃꯥꯜꯂꯤ꯫ ꯁꯦ, ꯁꯦ, ꯁꯦ꯫ ꯁꯤꯒꯤ ꯄꯩꯁꯥꯁꯤꯅꯅꯦ, ꯍꯣꯔꯦꯟ ꯃꯔꯨꯞꯀꯤ ꯄꯩꯁꯥ ꯂꯧꯕ ꯂꯥꯛꯀꯅꯤ, ꯑꯗꯨꯗ ꯈꯔ ꯄꯤꯈꯣ꯫ ꯑꯩ ꯑꯁ꯭ꯋꯥꯏ ꯐꯥꯎꯕꯗ ꯆꯠꯂꯨꯈꯤꯒꯦ꯫ ꯃꯊꯣꯡ ꯆꯥꯗꯕꯅꯤꯅꯦ ꯍꯩ ꯅꯃꯥꯗꯣ꯫ ꯐꯔꯦ, ꯐꯔꯦ, ꯑꯩ ꯆꯠꯂꯨꯈꯤꯒꯦꯀꯣ꯫" ꯑꯁꯨꯝꯅ ꯍꯥꯏꯔꯝꯂꯒ ꯖꯥꯃꯤꯅꯤꯒꯤ ꯃꯄꯨꯔꯣꯏꯕꯗꯣ ꯑꯗꯨꯃꯛ ꯆꯠꯈ꯭ꯔꯦ꯫ ꯃꯇꯝ ꯑꯗꯨꯗ ꯁꯥꯕꯤꯇ꯭ꯔꯤꯅ ꯈꯜꯂꯤ, "ꯀꯔꯤꯅꯣ ꯑꯩꯈꯣꯏꯒꯤ ꯏꯃꯥꯅ ꯃꯔꯝ ꯏꯆꯥ ꯆꯥꯗꯅ ꯄꯥꯕꯨꯡꯗ ꯈꯠꯅꯕ ꯍꯧꯔꯒ ꯃꯄꯥꯝ ꯆꯠꯈꯤꯕꯗꯣ? ꯑꯩꯅ ꯃꯉꯣꯟꯗ ꯉꯁꯥꯏ ꯈꯔ ꯀꯤꯍꯟ ꯈꯪꯍꯜꯂꯨꯕꯗꯨꯗ ꯃꯥ ꯀꯤꯗꯨꯅ ꯆꯠꯈꯤꯕ ꯁꯣꯏꯗꯅ ꯑꯣꯏꯔꯝꯒꯅꯤ꯫ ꯀꯔꯤꯒꯨꯝꯕ ꯃꯥꯅ ꯃꯄꯥꯝꯒꯤ ꯃꯤꯁꯤꯡꯗ ꯃꯊꯪ ꯃꯊꯪ ꯍꯥꯏꯗꯣꯔꯛꯂꯕꯗꯤ ꯑꯩꯅ ꯀꯝꯗꯧꯕ? ꯑꯁ, ꯑꯩꯁꯨꯅꯦ ꯃꯇꯥꯡ ꯃꯇꯝ ꯆꯥꯗꯅ ꯍꯦꯛ ꯇꯧꯔꯨꯏꯗ꯫ ꯑꯗꯨꯕꯨ ꯃꯥꯅ ꯍꯥꯏꯔꯛꯂꯕꯁꯨ ꯑꯩꯅ ꯀꯞꯁꯟ ꯂꯥꯎꯁꯤꯟꯅꯗꯨꯅ ꯑꯩꯅ ꯃꯌꯥꯝꯗ ꯀꯔꯤ ꯇꯧꯈ꯭ꯔꯕꯒꯦ ꯍꯥꯏꯗꯨꯅ ꯈꯨꯝꯒꯅꯤ꯫ ꯑꯗꯨꯒꯤꯁꯨ ꯃꯊꯛꯇ ꯃꯗꯨꯒꯤ ꯈꯨꯗꯝ ꯆꯥꯡꯗꯝ ꯀꯔꯥꯏꯅꯣ ꯍꯥꯏꯗꯨꯅ ꯍꯪꯒꯅꯤ꯫ ꯃꯇꯝ ꯑꯗꯨꯗ ꯃꯍꯥꯛꯅ ꯀꯔꯤꯁꯨ ꯇꯧꯕ ꯉꯝꯂꯣꯏ꯫ ꯍꯣꯏꯗ, ꯈꯪꯅꯤ ꯍꯣꯔꯦꯟ ꯅꯨꯃꯤꯗꯥꯡꯗꯤ꯫ ꯍꯣꯔꯦꯟ ꯏꯅꯦꯝꯄꯣꯛꯀꯤ ꯃꯄꯥꯝꯗ ꯆꯠꯂꯒ ꯅꯩꯔꯨꯒꯦ ꯈꯪꯒꯅꯤ꯫" ꯑꯁꯨꯝꯅ ꯈꯜꯂꯒ ꯁꯥꯕꯤꯇ꯭ꯔꯤ ꯃꯍꯥꯛ ꯑꯗꯨꯁꯨ ꯊꯕꯛ ꯏꯪꯈꯥꯡ ꯇꯧꯗꯨꯅ ꯂꯩꯈ꯭ꯔꯦ꯫ ꯅꯨꯃꯤꯠ ꯑꯗꯨꯒꯤ ꯅꯨꯃꯤꯗꯥꯡ ꯑꯗꯨꯗ ꯖꯥꯃꯤꯅꯤꯒꯤ ꯃꯄꯨꯔꯣꯏꯕ ꯑꯗꯨꯅ, "ꯍꯥꯏ ꯍꯥꯏ, ꯁꯦ, ꯉꯥꯅꯤ, ꯅꯃꯥ ꯑꯉꯥꯎꯕꯤꯗꯣ ꯆꯠꯆꯈ꯭ꯔꯁꯅꯨ꯫ ꯉꯥꯁꯤ ꯃꯥ ꯆꯥꯅꯤꯡꯗ꯭ꯔꯕꯅꯤꯅꯅꯦ, ꯆꯥꯗꯁꯅꯨ꯫ ꯑꯥꯗꯅ ꯍꯦꯟꯅ ꯅꯨꯡꯉꯥꯏꯅ ꯂꯩꯔꯝꯒꯅꯤ ꯃꯌꯥ ꯃꯌꯥꯝꯗꯨꯒ꯫ ꯁꯦ, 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 ꯃꯁꯤ ꯊꯣꯡꯉꯨꯀꯣ꯫" ꯑꯁꯨꯝꯅ ꯍꯥꯏꯔꯒ ꯉꯥ ꯑꯗꯣ ꯄꯤꯔꯝꯂꯒ ꯖꯥꯃꯤꯅꯤꯒꯤ ꯃꯄꯨꯔꯣꯏꯕ ꯁꯥꯕꯤꯇ꯭ꯔꯤꯒꯤꯅ ꯃꯀꯨꯕꯣꯛ ꯑꯗꯣ ꯃꯍꯥꯛꯁꯨ ꯃꯔꯨꯞ ꯇꯤꯟꯅꯕ ꯌꯥꯎꯔꯨꯈꯤꯅꯤ, ꯂꯩꯀꯥꯏꯒꯤ ꯊꯥꯁꯤ ꯃꯔꯨꯞ ꯂꯩ ꯍꯥꯏꯗꯨꯅ ꯆꯠꯈ꯭ꯔꯦ꯫ ꯃꯇꯝ ꯑꯗꯨꯗ ꯁꯥꯕꯤꯇ꯭ꯔꯤꯅ ꯉꯥ ꯑꯗꯨꯗ ꯃꯨꯟꯅ ꯌꯦꯡꯂꯒ, "ꯃꯁꯤꯒꯤ ꯉꯥꯁꯤ ꯑꯩꯅ ꯆꯣꯞ ꯆꯣꯞ ꯆꯥꯊꯣꯛꯂꯕꯗꯤ ꯑꯣꯟꯊꯣꯛꯅꯁꯨ ꯍꯥꯎꯈ꯭ꯔꯅꯤꯗ꯫ ꯑꯗꯨꯕꯨ ꯃꯇꯥꯡ ꯆꯥꯗꯦ꯫ ꯍꯣꯔꯦꯟ ꯀꯔꯤꯒꯨꯝꯕ ꯄꯥꯕꯨꯡꯅ ꯉꯥꯗꯨ ꯀꯗꯥꯏ ꯆꯠꯈ꯭ꯔꯕꯒꯦꯅ ꯍꯪꯂꯛꯂꯕꯗꯤ ꯑꯩꯅ ꯀꯔꯤ ꯈꯨꯝꯒꯅꯤ? ꯑꯩꯕꯨ ꯍꯧꯗꯣꯡꯅ ꯆꯥꯊꯣꯛꯈ꯭ꯔꯦ ꯍꯥꯏꯗꯨꯅ ꯈꯨꯝꯂꯁꯤꯔꯅꯦ? ꯑꯁꯨꯛ ꯆꯥꯎꯕ ꯉꯥꯁꯤ ꯍꯧꯗꯣꯡꯅ ꯆꯥꯏ ꯍꯥꯏꯔꯕꯗꯤ ꯊꯥꯖꯔꯔꯣꯏ꯫ ꯐꯔꯦ, ꯈꯔ ꯆꯥꯊꯣꯛꯂꯒꯦ, ꯑꯗꯨꯒ ꯈꯔ ꯑꯃꯅ ꯊꯣꯡꯉꯒꯦ꯫ ꯌꯥꯝꯗꯦ ꯍꯥꯏꯗꯨꯅ ꯑꯃꯨꯛ ꯇꯧꯔꯛꯂꯕꯗꯤ ꯀꯝꯗꯧꯕ? ꯍꯣꯏꯗꯍꯦ, ꯉꯥꯏꯊꯣꯛꯂꯒ ꯍꯣꯔꯦꯟ ꯑꯍꯤꯡꯗꯤ ꯅꯩꯔꯨꯔꯒꯦ ꯈꯪꯒꯅꯤ꯫" ꯑꯁꯨꯝꯅ ꯈꯜꯂꯒ ꯁꯥꯕꯤꯇ꯭ꯔꯤꯅ ꯉꯥ ꯑꯗꯣ ꯁꯦꯝꯗꯣꯛꯂꯦ, ꯑꯗꯨꯗꯨꯒ ꯌꯥꯝꯅ ꯐꯖꯅ ꯊꯣꯡ ꯊꯥꯛꯇꯨꯅ ꯊꯝꯂꯕꯅꯤ꯫ ꯃꯗꯨꯒꯤ ꯃꯇꯨꯡ ꯃꯌꯥꯝ ꯄꯨꯝꯅꯃꯛ ꯃꯊꯪ ꯃꯊꯪ ꯀꯧꯁꯤꯜꯂꯛꯂꯤ꯫ ꯑꯗꯨꯒ ꯖꯥꯃꯤꯅꯤꯒꯤ ꯃꯄꯨꯔꯣꯏꯕ ꯁꯥꯕꯤꯇ꯭ꯔꯤꯒꯤꯅ ꯃꯀꯨꯕꯣꯛ ꯑꯗꯨꯁꯨ ꯍꯜꯂꯛꯇꯨꯅ ꯇꯤꯚꯤ ꯀꯥꯗ ꯇꯤꯚꯤ ꯌꯦꯡꯗꯨꯅ ꯆꯥꯛ ꯂꯣꯛꯄ ꯉꯥꯏꯗꯨꯅ ꯂꯩꯔꯤꯕꯅꯤ꯫ ꯑꯗꯨ ꯁꯥꯕꯤꯇ꯭ꯔꯤꯅ ꯆꯥꯛ ꯂꯣꯏꯔꯦ ꯍꯥꯏꯔꯛꯄꯗꯨꯗ ꯃꯈꯣꯏ ꯂꯣꯏꯅꯃꯛ ꯃꯊꯪ ꯃꯊꯪ ꯂꯥꯛꯇꯨꯅ ꯆꯥꯛ ꯆꯥꯔꯤ꯫ ꯃꯇꯝ ꯑꯗꯨꯗ ꯁꯥꯕꯤꯇ꯭ꯔꯤꯒꯤ ꯃꯄꯨꯔꯣꯏꯕ ꯑꯗꯨꯅ ꯃꯍꯥꯛꯀꯤ ꯃꯄꯥꯕꯨꯡ ꯑꯗꯨꯗ, "ꯄꯥꯕꯨꯡ, ꯏꯃꯥꯅ ꯌꯨꯝꯗ ꯍꯟꯈ꯭ꯔꯤꯕꯗꯨꯕꯨ ꯀꯔꯤꯒꯤꯅꯣ? ꯄꯥꯕꯨꯡꯒ ꯀꯔꯤ ꯍꯥꯏꯅꯕꯒꯤꯅꯣꯕ? ꯑꯩ ꯍꯌꯦꯡ ꯀꯧꯔꯨꯒꯦ꯫" "ꯑꯩ ꯀꯧꯔꯨꯅꯨ, ꯅꯃꯥꯗꯣ ꯑꯉꯥꯎꯕꯤꯅꯤ, ꯁꯣꯅꯣ ꯆꯨꯕꯤꯅꯤꯀꯣ꯫ ꯑꯩꯅ ꯍꯥꯏꯔꯤꯕꯁꯤꯅꯤ, ꯀꯔꯤꯒꯨꯝꯕ ꯅꯃꯥꯗꯣ ꯍꯦꯛ ꯀꯧꯔꯝꯂꯕ ꯅꯪ ꯌꯨꯝꯁꯤꯗ ꯂꯩꯕ ꯌꯥꯔꯣꯏꯗꯕꯅꯤ ꯀꯣ꯫ ꯑꯩ ꯍꯥꯏꯒꯦ ꯃꯨꯟꯅ ꯇꯥꯎ, ꯅꯃꯥꯁꯦ ꯑꯁꯨꯝꯅ ꯁꯣꯅꯣ ꯍꯦꯛ ꯍꯦꯛ ꯆꯨꯕꯅꯤ ꯀꯣ꯫ ꯃꯃꯥꯡꯊꯛꯇꯁꯨꯅꯦ ꯃꯌꯥꯝ ꯇꯧꯈ꯭ꯔꯕ ꯖꯥꯠꯅꯤ꯫ ꯀꯔꯤꯁꯨ ꯅꯠꯇꯕꯗ ꯐꯨꯡ ꯁꯥꯎꯔꯒꯅꯦ ꯍꯦꯛꯇ ꯆꯠꯈꯤꯗꯣꯔꯤꯕꯅꯤ꯫ ꯑꯗꯨꯒꯅꯦ, ꯃꯥꯅ ꯍꯥꯏꯅꯤꯡꯕ, ꯃꯥꯅ ꯍꯔꯥꯎꯕ ꯃꯇꯝꯗꯅ ꯍꯦꯛꯇ ꯂꯥꯛꯂꯒꯅꯦ, ꯍꯦꯛꯇ ꯆꯥꯛꯀ ꯊꯣꯡꯉꯒ ꯂꯩꯔꯝꯗꯣꯔꯤꯕꯅꯤ꯫ ꯃꯗꯨꯗ ꯑꯩꯅ ꯍꯥꯏꯔꯨꯕꯁꯨꯅꯦ, ꯃꯅꯥ ꯃꯊꯨꯅ ꯇꯥꯕ ꯖꯥꯠ ꯅꯠꯇꯦ꯫ ꯑꯩꯅꯒ ꯍꯥꯏꯗꯣꯔꯤꯕꯅꯤ, ꯌꯨꯝꯗ ꯆꯠꯂꯤꯅ ꯆꯠꯈ꯭ꯔꯒ ꯀꯧꯗ꯭ꯔꯤꯉꯩꯗ ꯂꯥꯛꯏꯗꯨꯕꯨ ꯅꯃꯥꯏ ꯏꯀꯥꯏꯗ꯭ꯔꯥ ꯀꯥꯏꯅ ꯍꯪꯕꯁꯤ, ꯏꯀꯥꯏꯕꯤꯗꯦ ꯀꯥꯏꯅ ꯍꯥꯏꯔꯒꯅꯦ, ꯆꯥꯛ ꯍꯦꯛꯇ ꯊꯣꯡꯒꯗꯧꯔꯤꯕꯅꯤ꯫ ꯅꯃꯥꯒꯤ ꯍꯧꯅꯕꯤꯅꯤ꯫ ꯅꯣꯡꯃ ꯅꯤꯅꯤ ꯂꯩꯖꯔꯨꯁꯅꯨ, ꯑꯗꯨꯒ ꯑꯃꯨꯛ ꯂꯥꯛꯁꯅꯨ꯫ ꯃꯃꯧꯒꯤ ꯁꯦꯕꯥ ꯄꯥꯝꯗ꯭ꯔꯕꯗꯤꯅꯦ, ꯆꯠꯆꯈꯤꯁꯅꯨ꯫" "ꯑꯁ, ꯄꯥꯕꯨꯡ, ꯑꯗꯨꯃꯥꯏꯅ ꯁꯨꯝ ꯇꯧꯔꯒ ꯂꯩꯅꯔꯗꯤ ꯀꯗꯥꯏꯗ ꯌꯥꯔꯗꯒꯦ? ꯑꯩ ꯍꯌꯦꯡ ꯀꯧꯔꯨꯒꯦꯁꯦ꯫" "ꯍꯣꯏ, ꯍꯣꯏ, ꯑꯩꯅ ꯀꯧꯔꯨꯅꯨ ꯍꯥꯏꯔꯦꯗꯅ꯫ ꯍꯦꯛ ꯀꯧꯔꯝꯕꯗ ꯑꯩꯅ ꯍꯥꯏꯔꯤꯁꯤꯅꯤ, ꯅꯪ ꯑꯩꯒꯤ ꯏꯒꯨꯟ ꯈꯪꯕ ꯅꯠꯇ꯭ꯔꯣ?" "ꯑꯁ, ꯄꯥꯕꯨꯡꯁꯤꯗꯤꯕ, ꯏꯃꯥꯗꯣ ꯑꯍꯜ ꯑꯣꯏꯔꯕꯅꯤ, ꯁꯤꯗꯩꯁꯤꯗ ꯊꯝꯕꯗꯨ ꯀꯌꯥꯃꯨꯛ ꯌꯥꯝꯅ ꯀꯥꯏꯕꯅꯣꯕ? ꯃꯥꯅ ꯁꯥꯎꯗꯨꯅ ꯆꯠꯈ꯭ꯔꯒ ꯑꯩꯈꯣꯏꯅ ꯇꯨꯃꯤꯟ ꯂꯩꯊꯣꯛꯂꯕꯗꯤ ꯑꯥꯒꯤ ꯃꯥꯃ ꯍꯣꯏ ꯑꯃꯗꯤ ꯏꯕꯥꯏ ꯍꯣꯏꯅ ꯀꯔꯤ ꯈꯟꯒꯅꯤ?" "ꯍꯣꯏ, ꯈꯟꯅꯤꯡꯕ ꯈꯟꯁꯅꯨ ꯀꯣ, ꯈꯟꯅꯤꯡꯕ ꯈꯟꯁꯅꯨ꯫ ꯑꯩꯅ ꯍꯥꯏꯔꯤꯕꯁꯤꯅꯤ, ꯆꯠꯄ ꯌꯥꯔꯣꯏꯗꯤ ꯌꯥꯔꯣꯏ꯫" ꯑꯗꯨꯝꯅ ꯃꯄꯥꯕꯨꯡꯅ ꯍꯥꯏꯔꯛꯄ ꯑꯗꯨꯗ ꯁꯥꯕꯤꯇ꯭ꯔꯤꯒꯤ ꯃꯄꯨꯔꯣꯏꯕ ꯑꯗꯨꯅꯁꯨ ꯌꯥꯔꯔꯣꯏ ꯈꯪꯂꯗꯨꯅ, "ꯍꯣꯏ ꯄꯥꯕꯨꯡ, ꯄꯥꯕꯨꯡꯅ ꯌꯥꯗ꯭ꯔꯕꯗꯤ ꯆꯠꯇꯕ ꯇꯥꯔꯦꯗꯅ" ꯍꯥꯏꯗꯨꯅ ꯂꯩꯔꯤꯕꯁꯤꯡ, ꯍꯥꯏꯕꯗꯤ ꯁꯥꯕꯤꯇ꯭ꯔꯤꯒꯤ ꯃꯄꯨꯔꯣꯏꯕꯒꯤ ꯃꯌꯥꯝꯕꯁꯤꯡ ꯑꯗꯨꯅꯁꯨ "ꯆꯠꯂꯨꯔꯅꯨ, ꯄꯥꯕꯨꯡꯅ ꯌꯥꯗ꯭ꯔꯕꯗꯤ" ꯍꯥꯏꯕꯗꯒꯤ ꯃꯈꯣꯏꯁꯨ ꯇꯨꯃꯤꯟ ꯇꯨꯃꯤꯟ ꯆꯥꯛ ꯆꯥꯃꯤꯟꯅꯔꯤ꯫ ꯑꯁꯨꯝꯅ ꯌꯨꯝꯒꯤ ꯃꯤ ꯄꯨꯝꯅꯃꯛ ꯆꯥꯛ ꯆꯥꯃꯤꯟꯅꯔꯕꯒꯤ ꯇꯨꯡꯗ ꯍꯧꯖꯤꯛꯇꯤ ꯃꯥꯒꯤ ꯃꯥꯒꯤ ꯀꯥꯗ ꯇꯨꯝꯕ ꯆꯪꯅꯈ꯭ꯔꯦ꯫ ꯁꯥꯕꯤꯇ꯭ꯔꯤꯅ ꯀꯣꯜꯂꯤꯛ ꯋꯥꯏꯔꯝ ꯄꯨꯝꯅꯃꯛ ꯂꯣꯏꯅꯃꯛ ꯁꯦꯡꯗꯨꯅ ꯂꯩꯍꯧꯔꯤꯕꯅꯤ꯫ ꯃꯗꯨꯒꯤ ꯃꯇꯨꯡ ꯍꯧꯖꯤꯛꯇꯤ ꯌꯨꯝ ꯑꯗꯨꯗ ꯂꯩꯔꯤꯕ ꯃꯤ ꯄꯨꯝꯅꯃꯛ ꯂꯣꯏꯅꯃꯛ ꯇꯨꯝꯅꯈ꯭ꯔꯦ꯫ ꯑꯍꯤꯡꯒꯤ ꯃꯇꯝ ꯑꯣꯏꯁꯤꯜꯂꯛꯂꯦ꯫ ꯁꯣꯝꯗꯅ ꯖꯥꯃꯤꯅꯤ ꯇꯨꯝꯊꯕ ꯌꯥꯔꯝꯗꯦ꯫ ꯌꯨꯝ ꯑꯗꯨꯗ ꯀꯔꯤ ꯊꯣꯛꯂꯝꯒꯗꯕ? ꯍꯤꯡꯆꯥꯕꯤ ꯑꯗꯨꯅ ꯃꯍꯥꯛꯀꯤ ꯃꯄꯨꯔꯣꯏꯕ ꯑꯗꯨꯕꯨ ꯁꯦꯒꯥꯏꯗꯨꯅ ꯆꯥꯔꯝꯒꯗ꯭ꯔꯥ? ꯅꯠꯇ꯭ꯔꯒꯅ ꯏꯆꯥꯅꯨꯄꯥ ꯑꯗꯨꯕꯨ ꯍꯥꯠꯇꯨꯅ ꯃꯈꯧꯔꯤ ꯑꯗꯣ ꯊꯦꯛꯇꯨꯅ ꯏ ꯆꯨꯞꯄꯝꯒꯗ꯭ꯔꯥ ꯍꯥꯏꯗꯨꯅ ꯃꯑꯣꯟ ꯃꯑꯣꯟ ꯀꯌꯥ ꯑꯃ ꯈꯜꯂꯤ꯫ ꯑꯗꯨꯝꯅ ꯇꯧꯗꯨꯅ ꯂꯩꯔꯤꯉꯩꯒꯤ ꯃꯇꯝ ꯑꯗꯨꯗ ꯀꯔꯤꯒꯨꯝꯕ ꯃꯈꯣꯜ ꯑꯃ ꯇꯥꯔꯤ꯫ ꯃꯗꯨꯗꯤ ꯁꯨꯃꯥꯡ ꯃꯥꯡꯒꯣꯜ ꯂꯣꯝꯗ ꯀꯅꯥꯒꯤꯅꯣ ꯑꯃ ꯈꯣꯟꯖꯦꯜ ꯑꯃ ꯇꯥꯕꯗ ꯅꯠꯇꯅ ꯏꯔꯣꯏꯁꯤꯡ ꯑꯗꯣ ꯕꯨꯗ꯭ꯔꯨꯡ ꯕꯨꯗ꯭ꯔꯨꯡ ꯆꯦꯟꯕꯒꯤ ꯈꯣꯟꯖꯦꯜ ꯇꯥꯔꯤ꯫ ꯏꯔꯣꯏꯁꯤꯡꯅ ꯍꯧꯅ ꯍꯧꯅ ꯈꯣꯡꯕꯒꯤ ꯃꯈꯣꯟꯁꯨ ꯇꯥꯔꯤ꯫ ꯏꯔꯣꯏꯁꯤꯡ ꯑꯗꯨꯅ ꯍꯧꯅ ꯍꯧꯅ ꯈꯣꯡꯕꯒꯤ ꯃꯈꯣꯜ ꯑꯗꯨ ꯇꯥꯕꯗ ꯖꯥꯃꯤꯅꯤ ꯐꯨꯛ ꯍꯧꯒꯠꯂꯛꯂꯦ꯫ ꯑꯗꯨꯒ ꯃꯈꯨꯠꯇ ꯉꯥꯜꯂꯕ ꯇꯣꯔꯆ ꯂꯥꯏꯠ ꯑꯃ ꯄꯥꯏꯔꯒ ꯃꯄꯥꯟꯗ ꯄꯔꯞ ꯄꯔꯞ ꯊꯣꯛꯂꯛꯏ꯫ ꯑꯗꯨꯒ ꯃꯍꯥꯛꯅ ꯁꯪꯒꯣꯜ ꯂꯩꯔꯤꯕ ꯑꯗꯣꯝꯗ ꯇꯣꯔꯆ ꯂꯥꯏꯠ ꯑꯗꯣ ꯀꯥꯞꯁꯤꯜꯂꯛꯄ ꯃꯇꯝꯗꯗꯤ ꯏꯔꯣꯏ ꯂꯦꯞꯂꯤꯕ ꯑꯗꯨꯒꯤ ꯍꯦꯛ ꯃꯅꯥꯛꯇ ꯁꯥꯕꯤꯇ꯭ꯔꯤꯅ ꯂꯦꯞꯂꯒ ꯂꯩꯔꯝꯕꯗꯨ ꯎꯔꯦ꯫ ꯃꯗꯨ ꯎꯕꯗ ꯖꯥꯃꯤꯅꯤꯅ ꯄꯥꯈꯠꯄ ꯑꯃꯗꯤ ꯊꯨꯛꯀꯠꯄꯒ ꯂꯣꯏꯅꯅ ꯀꯤꯔꯕ ꯃꯍꯥꯛꯀꯤ ꯁꯛꯇꯝ ꯑꯗꯨ ꯎꯔꯨꯕꯗꯒꯤ ꯖꯥꯃꯤꯅꯤꯅ "ꯍꯤꯡꯆꯥꯕꯤ ꯊꯣꯛꯂꯦ, ꯍꯤꯡꯆꯥꯕꯤ ꯊꯣꯛꯂꯦ" ꯍꯥꯏꯗꯨꯅ ꯀꯟꯅ ꯂꯥꯎꯈꯤ꯫ ꯑꯗꯨꯝꯅ ꯂꯥꯎꯕ ꯑꯗꯨꯗ ꯌꯨꯝ ꯑꯗꯨꯗ ꯂꯩꯔꯝꯕ ꯃꯤ ꯄꯨꯝꯅꯃꯛ ꯆꯦꯟꯊꯣꯔꯛꯂꯤ꯫ ꯑꯗꯨꯒ ꯁꯥꯕꯤꯇ꯭ꯔꯤ ꯃꯐꯝ ꯑꯗꯨ ꯊꯥꯗꯣꯛꯇꯨꯅ ꯊꯨꯅ ꯌꯥꯡꯅꯃꯛ ꯆꯦꯟꯈ꯭ꯔꯦ꯫ ꯃꯇꯝ ꯑꯗꯨꯗ ꯖꯥꯃꯤꯅꯤꯒꯤ ꯏꯃꯨꯡ ꯃꯅꯨꯡꯒꯤ ꯃꯤ ꯄꯨꯝꯅꯃꯛ ꯆꯦꯟꯊꯣꯔꯛꯇꯨꯅ ꯖꯥꯃꯤꯅꯤꯗ ꯀꯔꯤ ꯇꯧꯔꯕꯒꯦ ꯍꯥꯏꯗꯨꯅ ꯍꯪꯂꯔꯤ꯫ ꯑꯗꯨꯒ ꯂꯩꯀꯥꯏꯒꯤ ꯃꯤꯁꯤꯡꯁꯨ ꯍꯥꯟꯅꯗꯒꯤ ꯍꯧꯅ ꯄꯥꯎ ꯖꯥꯠ ꯖꯥꯠ ꯇꯥꯔꯒ ꯂꯩꯕꯅ ꯃꯔꯝ ꯑꯣꯏꯔꯒ ꯆꯦꯟꯊꯣꯔꯛꯇꯨꯅ ꯃꯤꯌꯥꯝ ꯇꯤꯜꯂꯔꯤ꯫ ꯃꯇꯝ ꯑꯗꯨꯗ ꯖꯥꯃꯤꯅꯤꯗ ꯀꯔꯤ ꯇꯧꯔꯕꯒꯦ ꯍꯥꯏꯗꯨꯅ ꯍꯪꯂꯔꯛꯏ꯫ ꯃꯗꯨꯗ ꯖꯥꯃꯤꯅꯤꯅ ꯃꯥꯅ ꯎꯈꯤꯕ ꯁꯛꯇꯝ ꯑꯗꯣ ꯇꯝꯂꯤ꯫ "ꯍꯧꯖꯤꯛꯇ ꯑꯩꯅ ꯀꯅꯥꯒꯤꯅꯣ ꯈꯣꯟꯖꯦꯜ ꯑꯃ ꯇꯥꯏ ꯑꯃꯗꯤ ꯁꯪꯒꯣꯜꯗ ꯂꯩꯔꯤꯕ ꯏꯔꯣꯏꯁꯤꯅ ꯐꯨꯗ꯭ꯔꯨꯡ ꯐꯨꯗ꯭ꯔꯨꯡ ꯆꯦꯟꯕ ꯑꯃꯗꯤ ꯈꯣꯡꯕꯒꯤ ꯐꯤ ꯐꯤ ꯀꯥꯝꯕꯒꯤ ꯃꯈꯣꯜ ꯇꯥꯕ ꯑꯗꯨꯗ ꯀꯩꯗꯧꯔꯕ ꯖꯥꯠꯅꯣ ꯍꯥꯏꯗꯨꯅ ꯑꯩꯅ ꯃꯄꯥꯟꯗ ꯊꯣꯛꯂꯛꯄꯗ ꯏꯔꯣꯏ ꯑꯁꯤꯒꯤ ꯅꯥꯀꯟꯗ ꯍꯤꯡꯆꯥꯕꯤ ꯑꯗꯣ ꯂꯦꯞꯂꯒ ꯂꯩꯔꯝꯃꯤ꯫ ꯏꯔꯣꯏ ꯑꯁꯤꯕꯨ ꯃꯍꯥꯛꯅ ꯁꯦꯒꯥꯏꯗꯨꯅ ꯆꯥꯅꯅꯕ ꯍꯣꯠꯅꯔꯝꯕꯅꯤ" ꯍꯥꯏꯗꯨꯅ ꯃꯌꯥꯝꯁꯤꯡ ꯑꯗꯨꯗ ꯄꯥꯎ ꯇꯝꯃꯤ꯫ ꯋꯥꯐꯝ ꯑꯗꯨ ꯇꯥꯕꯗ ꯃꯌꯥꯝꯁꯤꯡ ꯑꯗꯨꯅ ꯏꯔꯣꯏ ꯑꯗꯨꯒꯤ ꯃꯅꯥꯛꯇ ꯆꯪꯁꯤꯜꯂꯛꯄ ꯃꯇꯝꯗꯗꯤ ꯏꯔꯣꯏ ꯑꯗꯨꯒꯤ ꯃꯉꯛꯁꯝ ꯑꯗꯨꯋꯥꯏꯗ ꯍꯤꯡꯆꯥꯕꯤ ꯑꯗꯨꯅ ꯈꯣꯠꯂꯝꯕꯒꯤ ꯏ ꯉꯥꯡꯁꯪ ꯉꯥꯡꯅ ꯊꯣꯛꯇꯨꯅ ꯂꯩꯔꯝꯂꯤ꯫ ꯑꯗꯨꯒ ꯈꯨꯖꯤꯟꯒꯤ ꯃꯃꯤꯁꯨ ꯃꯌꯥꯝꯃꯛ ꯇꯥꯗꯨꯅ ꯂꯩꯔꯝꯃꯤ꯫ ꯃꯌꯥꯅ ꯆꯤꯛꯄꯒꯤꯔ ꯀꯔꯤꯅꯣꯝꯁꯨ ꯌꯥꯈꯨꯟ ꯇꯥꯗꯨꯅ ꯂꯩꯔꯝꯂꯤ꯫ ꯃꯗꯨ ꯎꯕꯗ ꯃꯌꯥꯝ ꯄꯨꯝꯅꯃꯛ ꯄꯥꯈꯠꯄꯅ ꯂꯣꯏꯅꯈ꯭ꯔꯦ꯫ ꯃꯇꯝ ꯑꯗꯨꯗ ꯇꯤꯜꯂꯤꯕ ꯃꯤꯌꯥꯝ ꯑꯗꯨꯒꯤ ꯃꯔꯛꯇ ꯌꯥꯎꯔꯤꯕ ꯑꯍꯜ ꯑꯣꯏꯕ ꯈꯔꯅ, "ꯍꯧꯖꯤꯛ ꯊꯪꯅꯕ ꯈꯨꯜꯁꯤꯡꯗ ꯇꯧꯔꯝꯕꯗꯒꯤ ꯑꯩꯈꯣꯏꯒꯤ ꯂꯩꯀꯥꯏ ꯌꯧꯁꯤꯜꯂꯛꯂꯕꯅꯤꯅ ꯁꯤꯗꯤ ꯈꯨꯟ ꯉꯥꯛꯇꯕ ꯌꯥꯔꯔꯣꯏ꯫ ꯑꯗꯨꯅ ꯍꯌꯦꯡꯗꯒꯤꯗꯤ ꯇꯝꯕ ꯅꯍꯥ ꯈꯔ ꯊꯣꯛꯂꯦ ꯍꯥꯏꯔꯒ ꯑꯩꯈꯣꯏꯒꯤ ꯈꯨꯜ ꯑꯁꯤ, ꯂꯩꯀꯥꯏ ꯑꯁꯤ ꯉꯥꯛꯍꯟꯒꯗꯕꯅꯤ꯫ ꯑꯗꯨꯒ ꯑꯃꯔꯣꯝꯗ ꯍꯤꯡꯆꯥꯕꯤ ꯑꯁꯤꯕꯨ ꯐꯥꯔꯒ ꯃꯇꯤꯛ ꯊꯣꯛꯄ ꯂꯥꯛꯅꯅꯕꯒꯤꯗꯃꯛꯇ ꯀꯔꯤ ꯀꯝꯗꯧꯅ ꯍꯤꯡꯆꯥꯕꯤ ꯑꯁꯤ ꯐꯥꯁꯤꯒꯦ ꯍꯥꯏꯕꯗꯣ ꯑꯩꯈꯣꯏ ꯇꯥꯟꯅꯒꯗꯕꯅꯤ꯫ ꯑꯗꯨꯅ ꯍꯌꯦꯡ ꯑꯌꯨꯛ ꯑꯉꯟꯕꯗ ꯃꯤꯇꯤꯡ ꯑꯃ ꯇꯧꯒꯗꯕꯅꯤ꯫ ꯍꯥꯏꯔꯤꯕ ꯋꯥꯐꯝ ꯑꯁꯤ ꯅꯪꯅ ꯅꯪꯒꯤ ꯅꯛꯅꯕ ꯂꯩꯀꯥꯏꯒꯤ ꯌꯨꯝꯊꯪꯅꯕꯁꯤꯡꯗ ꯃꯊꯪ ꯃꯊꯪ ꯄꯥꯎ ꯄꯤꯈꯤꯒꯗꯕꯅꯤꯀꯣ꯫ ꯑꯗꯨꯝꯅ ꯍꯥꯏꯔꯛꯄ ꯑꯗꯨꯗ ꯃꯌꯥꯝꯁꯨ ꯍꯣꯏ ꯍꯥꯏꯗꯨꯅ ꯌꯥꯅꯔꯕꯒꯤ ꯇꯨꯡꯗ ꯃꯥꯒꯤ ꯃꯥꯒꯤ ꯌꯨꯝꯗ ꯍꯟꯅꯈ꯭ꯔꯦ꯫ ꯃꯇꯝ ꯑꯗꯨꯗ ꯖꯥꯃꯤꯅꯤꯅ ꯏꯔꯣꯏ ꯑꯗꯨꯗ ꯅꯥꯟꯕꯤꯔꯒ ꯑꯃꯗꯤ ꯑꯁꯣꯛ ꯑꯄꯟ ꯌꯥꯎꯔꯤꯕꯁꯤꯡꯗꯣ ꯖꯥꯃꯤꯅꯤꯒꯤ ꯃꯄꯥꯕꯨꯡ ꯑꯃꯗꯤ ꯂꯩꯔꯤꯕ ꯃꯤꯑꯣꯏꯁꯤꯡ ꯑꯗꯨꯅ ꯍꯤꯗꯥꯛ ꯂꯥꯡꯊꯛ ꯇꯧꯕꯤꯔꯕꯒꯤ ꯇꯨꯡꯗ ꯃꯈꯣꯏꯁꯨ ꯏꯃꯨꯡꯂꯣꯝꯗ ꯆꯪꯉꯛꯂꯤ꯫ ꯖꯥꯃꯤꯅꯤ ꯏꯔꯣꯏ ꯑꯗꯨꯕꯨ ꯊꯥꯗꯣꯛꯂꯝꯂꯒ ꯏꯃꯨꯡꯗ ꯆꯪꯈꯤꯕꯁꯦ ꯃꯍꯥꯛ ꯇꯁꯦꯡꯅ ꯄꯥꯝꯗ꯭ꯔꯕꯅꯤ꯫ ꯍꯤꯡꯆꯥꯕꯤ ꯑꯗꯣ ꯁꯣꯏꯗꯅ ꯑꯃꯨꯛ ꯍꯟꯖꯤꯜꯂꯛꯇꯨꯅ ꯆꯥꯔꯒꯅꯤ ꯍꯥꯏꯕꯁꯦ ꯃꯍꯥꯛꯀꯤ ꯊꯥꯖꯕꯅꯤ꯫ ꯃꯔꯝ ꯑꯗꯨꯅ ꯃꯥꯡꯒꯣꯜꯗ ꯑꯗꯨꯃꯛ ꯐꯝꯂꯒ ꯏꯔꯣꯏ ꯑꯗꯨꯕꯨ ꯁꯪꯂꯒꯦ ꯍꯥꯏꯗꯨꯅ ꯃꯌꯥꯝꯁꯤꯡ ꯑꯗꯨꯗ ꯍꯥꯏꯔꯤ꯫ ꯃꯇꯝ ꯑꯗꯨꯗ ꯌꯨꯝꯒꯤ ꯃꯤꯁꯤꯡꯅ ꯃꯗꯨ ꯍꯧꯅꯕ ꯊꯕꯛ ꯅꯠꯇꯦ, ꯀꯅꯥꯁꯨ ꯇꯧꯔꯛꯂꯔꯣꯏ, ꯍꯧꯖꯤꯛꯇꯤ ꯍꯤꯡꯆꯥꯕꯤ ꯑꯗꯣ ꯆꯦꯟꯈ꯭ꯔꯕꯅꯤ ꯍꯥꯏꯕꯗꯒꯤ ꯖꯥꯃꯤꯅꯤꯁꯨ ꯍꯣꯏ ꯍꯥꯏꯗꯨꯅ ꯏꯃꯨꯡꯂꯣꯝꯗ ꯆꯪꯉꯛꯂꯤ꯫ ꯖꯥꯃꯤꯅꯤꯅ ꯏꯃꯨꯡꯂꯣꯝꯗ ꯍꯦꯛ ꯆꯪꯈꯤꯕꯒ ꯍꯤꯡꯆꯥꯕꯤ ꯑꯣꯜꯂꯕ ꯁꯥꯕꯤꯇ꯭ꯔꯤ ꯑꯗꯣ ꯏꯔꯣꯏ ꯑꯗꯨꯒꯤ ꯃꯅꯥꯛꯇ ꯆꯣꯡꯁꯤꯜꯂꯛꯈꯤ, ꯑꯗꯨꯒ ꯏꯔꯣꯏ ꯑꯗꯨꯕꯨ ꯃꯍꯥꯛꯀꯤ ꯊꯧꯔꯕ ꯈꯨꯖꯤꯟ ꯑꯗꯨꯅ ꯑꯃꯗꯤ ꯃꯍꯥꯛꯀꯤ ꯀꯜꯂꯕ ꯈꯨꯠꯁꯥꯁꯤꯡ ꯑꯗꯨꯅ ꯊꯤꯟꯗꯨꯅ ꯃꯍꯥꯛꯀꯤ ꯈꯨꯖꯦꯡ ꯐꯥꯎꯕ ꯊꯤꯜꯂꯕꯒꯤ ꯇꯨꯡꯗ ꯏꯔꯣꯏ ꯑꯗꯨꯒꯤ ꯃꯈꯅꯥꯎ ꯑꯗꯣ ꯍꯣꯒꯥꯏꯈ꯭ꯔꯦ꯫ ꯃꯁꯤꯗꯒꯤꯗꯤ ꯏꯔꯣꯏꯗꯣ ꯂꯥꯎꯕ ꯈꯣꯡꯕ ꯐꯥꯎꯕ ꯉꯝꯗꯅ ꯐꯤꯖꯤꯡ ꯐꯤꯖꯤꯡ ꯆꯣꯡꯂꯒ ꯂꯩꯃꯥꯏꯗ ꯇꯥꯗꯨꯅ ꯂꯩꯈꯤ꯫ ꯑꯗꯨꯒ ꯍꯣꯒꯥꯏꯔꯕ ꯃꯐꯝ ꯑꯗꯨꯗ ꯁꯥꯕꯤꯇ꯭ꯔꯤꯅ ꯅꯣꯟꯊꯗꯨꯅ ꯏ ꯀꯌꯥ ꯑꯃ ꯊꯛꯂꯤ꯫ ꯃꯗꯨꯒꯤ ꯃꯇꯨꯡꯗ ꯁꯥꯗꯣꯡ ꯀꯌꯥꯁꯨ ꯐꯛꯇꯨꯅ ꯆꯥꯊꯣꯛꯈ꯭ꯔꯦ꯫ ꯃꯗꯨꯒꯤ ꯃꯇꯨꯡ ꯃꯕꯨꯛ ꯊꯜꯂꯕ ꯁꯥꯕꯤꯇ꯭ꯔꯤ ꯑꯗꯣ ꯍꯧꯖꯤꯛꯇꯤ ꯃꯌꯨꯝ ꯃꯥꯏꯀꯩ ꯄꯥꯡꯗꯨꯅ ꯆꯦꯟꯈ꯭ꯔꯦ꯫ ꯃꯊꯪꯒꯤ ꯑꯌꯨꯛꯅꯤ꯫ ꯌꯥꯍꯧꯔꯛꯄ ꯑꯗꯨꯗ ꯖꯥꯃꯤꯅꯤꯅ ꯏꯔꯣꯏꯒꯤ ꯂꯩꯔꯤꯕ ꯁꯪꯒꯣꯜ ꯑꯗꯣꯝꯗ ꯌꯦꯡꯕ ꯃꯇꯝꯗꯗꯤ ꯏꯔꯣꯏꯗꯣ ꯇꯨꯔꯒ ꯇꯥꯔꯒ ꯂꯩꯔꯤ, ꯑꯗꯨꯒ ꯃꯅꯥꯛ ꯑꯀꯣꯏꯕꯗꯁꯨ ꯏ ꯃꯌꯥꯝ ꯑꯃ ꯇꯥꯗꯨꯅ ꯂꯩꯔꯤ꯫ ꯃꯗꯨ ꯎꯕꯗ ꯖꯥꯃꯤꯅꯤ ꯄꯥꯈꯠꯄ ꯑꯃꯗꯤ ꯃꯤꯄꯥꯏꯕꯒ ꯂꯣꯏꯅꯅ ꯆꯦꯟꯁꯤꯜꯂꯒ ꯌꯦꯡꯂꯨꯕ ꯃꯇꯝꯗꯗꯤ ꯇꯁꯦꯡꯅ ꯏꯔꯣꯏ ꯑꯗꯣ ꯁꯤꯗꯨꯅ ꯂꯩꯔꯝꯂꯤ ꯑꯃꯗꯤ ꯃꯍꯥꯛꯀꯤ ꯃꯉꯛꯁꯝ ꯑꯗꯨꯁꯨ ꯍꯣꯒꯥꯏꯗꯨꯅ ꯂꯩꯔꯝꯂꯤ꯫ ꯃꯗꯨ ꯎꯕꯗ ꯖꯥꯃꯤꯅꯤ ꯌꯥꯝꯅ ꯍꯧꯅ ꯍꯧꯅ ꯂꯥꯎꯗꯨꯅ, "ꯍꯤꯡꯆꯥꯕꯤꯅ ꯏꯔꯣꯏ ꯍꯥꯠꯂꯝꯂꯦ, ꯑꯩꯈꯣꯏꯒꯤ ꯏꯔꯣꯏ ꯁꯤꯔꯦ" ꯍꯥꯏꯗꯨꯅ ꯍꯧꯅ ꯂꯥꯎꯅ ꯀꯞꯂꯤ꯫ ꯑꯗꯨꯝꯅ ꯖꯥꯃꯤꯅꯤꯅ ꯀꯞꯂꯛꯄꯒꯤ ꯃꯈꯣꯜ ꯑꯗꯨ ꯇꯥꯕꯗ ꯊꯪꯅꯕ ꯌꯨꯝꯁꯤꯡ ꯆꯦꯟꯁꯤꯟꯅꯔꯛꯂꯦ ꯑꯃꯗꯤ ꯌꯨꯝ ꯑꯗꯨꯗ ꯇꯨꯝꯗꯨꯅ ꯂꯩꯔꯝꯕ ꯑꯃꯗꯤ ꯃꯤꯀꯞ ꯍꯧꯗ꯭ꯔꯤꯕ ꯃꯌꯥꯝ ꯑꯗꯨꯁꯨ ꯃꯊꯪ ꯃꯊꯪ ꯆꯦꯟꯁꯤꯜꯂꯛꯇꯨꯅ ꯀꯔꯤꯅꯣ ꯍꯥꯏꯗꯨꯅ ꯌꯦꯡꯂꯨꯕꯗ ꯑꯋꯣꯏꯕꯃꯛꯀꯤ ꯏꯔꯣꯏ ꯑꯗꯣ ꯁꯤꯗꯨꯅ ꯂꯩꯔꯝꯂꯤ꯫ ꯑꯗꯨꯁꯨ ꯃꯤꯁꯤ ꯊꯤꯅ ꯁꯤꯗꯨꯅ ꯂꯩꯔꯝꯈꯤ꯫ ꯃꯗꯨ ꯎꯕꯗ ꯖꯥꯃꯤꯅꯤꯅ, "ꯑꯩꯗꯤ ꯉꯔꯥꯡꯅ ꯃꯥꯡꯒꯣꯜꯗ ꯑꯍꯤꯡ ꯂꯦꯛꯆꯒꯦ ꯍꯥꯏꯕꯅꯤ, ꯌꯨꯝꯒꯤ ꯃꯤꯁꯤꯡꯅ ꯌꯥꯗꯕꯗꯒꯤ ꯏꯔꯣꯏ ꯑꯁꯤ ꯁꯤꯔꯤꯕꯅꯤ" ꯍꯥꯏꯗꯨꯅ ꯃꯍꯥꯛꯇꯤ ꯇꯦꯡꯊꯥꯅ ꯑꯣꯏꯅ ꯀꯞꯂꯤ꯫ ꯃꯇꯝ ꯑꯗꯨꯗ ꯖꯥꯃꯤꯅꯤꯒꯤ ꯃꯄꯥꯕꯨꯡꯅ ꯑꯩꯈꯣꯏꯗꯤ ꯑꯁꯨꯝꯅ ꯇꯧꯔꯛꯀꯅꯤ ꯍꯥꯏꯕꯁꯦ ꯈꯛ ꯊꯥꯖꯔꯨꯗꯕꯅꯤ꯫ ꯑꯗꯨꯅ ꯍꯤꯡꯆꯥꯕꯤ ꯑꯗꯣ ꯐꯥꯗꯕ ꯁꯨꯡꯌꯥꯃꯛ ꯌꯥꯔꯔꯣꯏ ꯍꯥꯏꯗꯨꯅ ꯋꯥ ꯇꯥꯅꯔꯤ꯫ ꯄꯦꯟꯗꯕ ꯑꯃꯗꯤ ꯁꯥꯎꯅꯤꯡꯕꯅ ꯉꯥꯎꯔꯕ ꯖꯥꯃꯤꯅꯤꯅ ꯃꯍꯥꯛ ꯁꯤꯈ꯭ꯔꯕꯁꯨ ꯐꯔꯦ, ꯑꯁꯦꯡꯕꯗꯨꯗꯤ ꯍꯥꯏꯗꯣꯛꯂꯝꯂꯒꯦ ꯈꯜꯂꯗꯨꯅ ꯇꯤꯜꯂꯤꯕ ꯃꯤꯌꯥꯝ ꯑꯗꯨꯗ ꯃꯍꯥꯛꯅ ꯍꯥꯏꯔꯛꯏ, "ꯇꯧꯔꯤꯕ ꯊꯕꯛ ꯈꯨꯗꯤꯡꯃꯛꯁꯦ ꯑꯩꯒꯤ ꯏꯃꯧ ꯅꯨꯄꯤ ꯁꯥꯕꯤꯇ꯭ꯔꯤꯅ ꯇꯧꯍꯟꯕ ꯉꯥꯛꯇꯅꯤ" ꯍꯥꯏꯗꯨꯅ ꯃꯌꯥꯝꯗ ꯍꯥꯏꯔꯛꯈꯤ꯫ ꯋꯥꯐꯝ ꯑꯗꯨ ꯇꯥꯕꯗ ꯖꯥꯃꯤꯅꯤꯒꯤ ꯏꯃꯨꯡ ꯃꯅꯨꯡꯅ, "ꯀꯔꯤꯅꯣꯅꯦ ꯏꯕꯦꯝꯃ ꯅꯪꯅ ꯍꯥꯏꯔꯤꯕꯗꯨꯕꯣ? ꯅꯍꯥꯛꯃꯛꯀꯤ ꯅꯃꯧ ꯅꯨꯄꯤꯅꯕꯨ ꯑꯗꯨꯝꯃꯛꯑꯕ ꯊꯕꯛ ꯇꯧꯕ꯭ꯔꯥꯅꯦ?" ꯑꯗꯨꯝꯅ ꯍꯪꯂꯛꯄꯗ ꯖꯥꯃꯤꯅꯤꯅ, "ꯑꯩꯅ ꯅꯣꯡꯃ ꯅꯨꯃꯤꯗꯥꯡ ꯑꯊꯦꯡꯕꯗ ꯑꯩꯅ ꯃꯍꯥꯛꯀꯤ ꯁꯛꯇꯝ ꯎꯈ꯭ꯔꯕꯅꯤ꯫ ꯃꯗꯨꯒꯤꯁꯨ ꯃꯊꯛꯇ ꯑꯩꯅ ꯇꯧꯔꯤꯕ ꯁꯛꯇꯝꯁꯤꯡ ꯑꯗꯨ ꯎꯔꯨꯕꯗꯒꯤ ꯃꯤꯌꯥꯝꯗ ꯍꯥꯏꯗꯣꯛꯀꯦ ꯍꯥꯏꯗꯨꯅ ꯇꯧꯕꯗ ꯅꯣꯡꯃ ꯇꯤꯚꯤ ꯀꯥꯗ ꯃꯍꯥꯛꯀꯤ ꯑꯁꯦꯡꯕ ꯁꯛꯇꯝ ꯑꯗꯨꯗ ꯑꯣꯟꯊꯣꯔꯛꯂꯒ ꯑꯩꯕꯨ ꯃꯥꯅ ꯉꯛ ꯑꯁꯦ ꯆꯤꯛꯈꯥꯏꯗꯨꯅ ꯍꯥꯠꯀꯦ ꯇꯧꯔꯤꯉꯩ ꯑꯩꯒꯤ ꯏꯄꯨꯔꯣꯏꯕ ꯆꯪꯉꯛꯄꯗꯒꯤ ꯃꯍꯥꯛꯅ ꯑꯩꯕꯨ ꯍꯥꯠꯄ ꯉꯝꯈꯤꯗꯕꯅꯤ꯫ ꯃꯥꯅ ꯑꯗꯨꯝꯅ ꯇꯧꯔꯛꯄ ꯅꯨꯃꯤꯠ ꯑꯗꯨꯗꯅꯤ ꯑꯩꯅ ꯌꯨꯝ ꯑꯁꯤꯗ ꯀꯤꯕ ꯑꯃꯗꯒꯤ ꯂꯥꯛꯈꯤꯕ꯫ ꯍꯧꯖꯤꯛ ꯌꯨꯝ ꯑꯗꯨꯗ ꯀꯔꯤ ꯇꯧꯔꯝꯒꯗꯕꯅꯣ ꯍꯥꯏꯕ ꯑꯩ ꯍꯥꯏꯕ ꯉꯝꯗꯦ" ꯍꯥꯏꯗꯨꯅ ꯃꯌꯥꯝꯗ ꯀꯞ ꯀꯞꯇꯨꯅ ꯋꯥꯔꯤ ꯂꯤꯔꯤ꯫ ꯋꯥꯐꯝ ꯑꯗꯨ ꯇꯥꯕꯗ, "ꯑꯗꯨ ꯑꯣꯏꯔꯕꯗꯤ ꯐꯔꯦ, ꯍꯧꯖꯤꯛ ꯑꯌꯨꯛ ꯉꯟꯇꯥ ꯑꯁꯤꯗ ꯆꯠꯇꯨꯅ ꯃꯍꯥꯛꯀꯤ ꯃꯅꯥꯛꯇ ꯆꯠꯂꯁꯤ, ꯑꯗꯨꯗꯨꯒ ꯋꯥꯐꯝ ꯑꯗꯨꯒꯤ ꯃꯇꯥꯡꯗ ꯋꯥꯐꯪꯅꯔꯨꯔꯁꯤ꯫ ꯀꯔꯤꯒꯨꯝꯕ ꯋꯥꯐꯝ ꯑꯗꯨꯅ ꯆꯨꯝꯂꯝꯂꯕ ꯊꯣꯛꯂꯕꯗꯤ ꯃꯍꯥꯛꯄꯨ ꯑꯩꯈꯣꯏꯅ ꯐꯥꯗꯨꯅ ꯄꯨꯔꯛꯂꯒ ꯃꯇꯤꯛ ꯊꯣꯛꯄ ꯂꯥꯛꯅꯔꯕ ꯃꯇꯨꯡꯗ ꯃꯌꯥꯝ ꯆꯪꯗꯨꯅ ꯍꯥꯠꯀꯗꯕꯅꯤ꯫ ꯍꯤꯡꯆꯥꯕꯤ ꯍꯥꯠꯄꯗ ꯀꯔꯤꯁꯨ ꯆꯤꯡꯅꯤꯡꯉꯥꯏ ꯂꯩꯇꯦ꯫ ꯑꯗꯨꯅ ꯍꯧꯖꯤꯛ ꯃꯤꯌꯥꯝ ꯄꯨꯝꯅꯃꯛ ꯖꯥꯃꯤꯅꯤꯒꯤ ꯃꯃꯧ ꯅꯨꯄꯤ ꯁꯥꯕꯤꯇ꯭ꯔꯤꯒꯤ ꯃꯌꯨꯝꯗ ꯆꯠꯂꯁꯤ" ꯍꯥꯏꯅꯔꯗꯨꯅ ꯃꯌꯥꯝ ꯈꯨꯜ ꯄꯨꯝꯅꯃꯛ ꯍꯧꯗꯨꯅ ꯁꯥꯕꯤꯇ꯭ꯔꯤꯒꯤ ꯃꯌꯨꯝ ꯇꯝꯅ ꯂꯥꯛꯈꯤ꯫ ꯈꯨꯜꯒꯤ ꯃꯤꯌꯥꯝ ꯑꯃꯅ ꯁꯥꯕꯤꯇ꯭ꯔꯤꯒꯤ ꯌꯨꯝꯗ ꯊꯣꯝꯖꯤꯜꯂꯛꯄꯗꯨꯗ ꯖꯥꯃꯤꯅꯤꯒꯤ ꯃꯄꯨꯔꯣꯏꯕꯅ, "ꯀꯔꯤꯅꯣ ꯃꯌꯥꯝ ꯄꯨꯟꯅ ꯍꯧꯅꯔꯒ ꯂꯥꯛꯄꯤꯔꯤꯕꯁꯤꯕꯨ? ꯑꯩꯅ ꯀꯔꯤ ꯂꯥꯟꯈꯤꯗꯅ ꯑꯁꯨꯛ ꯌꯥꯝꯈ꯭ꯔꯕ ꯃꯤꯌꯥꯝ ꯑꯁꯤꯅ ꯌꯨꯝ ꯑꯁꯤꯗ ꯊꯣꯝꯖꯤꯟꯕꯤꯔꯛꯂꯤꯕꯅꯣ?" ꯑꯗꯨꯝꯅ ꯍꯪꯂꯛꯄ ꯍꯥꯏꯔꯛꯄ ꯑꯗꯨꯗ ꯂꯥꯛꯂꯤꯕ ꯃꯤꯌꯥꯝ ꯑꯗꯨꯅ, "ꯍꯥꯏ ꯏꯕꯨꯡꯉꯣ, ꯅꯪꯒꯤ ꯅꯃꯧ ꯅꯨꯄꯤ ꯁꯥꯕꯤꯇ꯭ꯔꯤ ꯂꯩꯕ꯭ꯔꯥ? ꯄꯨꯊꯣꯔꯛꯎ" ꯑꯗꯨꯝꯅ ꯍꯥꯏꯔꯛꯄꯗꯨꯗ ꯖꯥꯃꯤꯅꯤꯒꯤ ꯃꯄꯨꯔꯣꯏꯕ ꯑꯗꯨꯅ, "ꯐꯅꯤ, ꯐꯅꯤ, ꯑꯩ ꯀꯧꯊꯣꯛꯆꯔꯛꯀꯦ꯫ ꯑꯗꯨꯕꯨ ꯑꯩꯒꯤ ꯏꯃꯧ ꯅꯨꯄꯤ ꯑꯁꯤꯅ ꯀꯔꯤ ꯊꯕꯛ ꯇꯧꯈ꯭ꯔꯕꯅꯣ? ꯑꯩꯒꯤ ꯏꯃꯧ ꯅꯨꯄꯤꯗꯤ ꯉꯁꯤ ꯐꯥꯎꯕꯗ ꯀꯅꯥꯗꯁꯨ ꯂꯥꯟꯗ꯭ꯔꯤꯕ ꯏꯃꯧ ꯅꯨꯄꯤꯅꯤ꯫ ꯑꯗꯨꯒꯤꯁꯨ ꯃꯊꯛꯇ ꯂꯥꯏꯔꯦꯡ ꯄꯔꯩ ꯆꯦꯠꯆꯕꯗ ꯅꯠꯇꯅ ꯏꯃꯨꯡ ꯃꯅꯨꯡꯒꯤ ꯃꯤꯌꯥꯝ ꯄꯨꯝꯅꯃꯛꯇ ꯊꯛꯁꯤ ꯈꯥꯁꯤ ꯀꯥꯏꯗꯅ ꯆꯠꯆꯔꯤꯕ ꯏꯃꯧ ꯅꯨꯄꯤꯅꯤ꯫ ꯃꯌꯥꯝ ꯃꯥꯅ ꯀꯔꯤ ꯇꯧꯔꯝꯂꯕꯒꯦ?" ꯑꯗꯨꯝꯅ ꯍꯪꯂꯨꯕꯗꯨꯗ ꯃꯌꯥꯝꯅ, "ꯀꯔꯤ? ꯈꯨꯜ ꯂꯩꯀꯥꯏ ꯑꯁꯤꯗ ꯍꯤꯡꯆꯥꯕꯤ ꯊꯣꯛꯂꯦ ꯍꯥꯏꯗꯨꯅ ꯀꯣꯏꯂꯥꯎ ꯂꯥꯎꯅꯔꯤꯕꯁꯦ ꯅꯪꯒꯤ ꯅꯃꯧ ꯅꯨꯄꯤꯅꯤ" ꯍꯥꯏꯗꯨꯅ ꯃꯌꯥꯝꯅ ꯆꯩꯅꯔꯛꯏ꯫ ꯋꯥꯐꯝ ꯑꯗꯨ ꯇꯥꯕꯗ ꯏꯃꯨꯡꯗ ꯂꯩꯔꯝꯕ ꯖꯥꯃꯤꯅꯤꯒꯤ ꯃꯆꯥꯅꯨꯄꯥ ꯑꯃꯗꯤ ꯃꯃꯧꯁꯤꯡ ꯆꯦꯟꯊꯣꯔꯛꯇꯨꯅ, "ꯀꯔꯤ, ꯅꯣꯏꯒꯨꯝꯕꯅ ꯑꯗꯨꯝꯅ ꯍꯥꯏꯕ ꯌꯥꯕ꯭ꯔꯥ? ꯑꯩꯈꯣꯏꯒꯤ ꯏꯆꯦꯗꯤ ꯑꯗꯨꯒꯨꯝꯕ ꯅꯠꯇꯦ꯫ ꯉꯁꯤ ꯐꯥꯎꯕꯗ ꯃꯅꯥꯎ ꯑꯩꯈꯣꯏꯕꯨ ꯀꯗꯥꯏꯗ ꯁꯣꯏꯈꯤꯗꯒꯦ? ꯊꯕꯛ ꯏꯪꯈꯥꯡ ꯁꯨꯔꯨꯅꯨ, ꯑꯩ ꯂꯣꯏꯅꯃꯛ ꯁꯨꯒꯦ ꯍꯥꯏꯗꯨꯅ ꯃꯇꯣꯝꯇꯅ ꯁꯨꯔꯤꯕ ꯑꯃꯗꯤ ꯑꯩꯈꯣꯏꯕꯨꯅ ꯄꯣꯊꯥꯍꯜꯂꯤꯕ ꯏꯆꯦꯅꯤ꯫ ꯑꯗꯨꯒꯤꯁꯨ ꯃꯊꯛꯇ ꯑꯩꯈꯣꯏꯒꯤ ꯏꯅꯥꯎꯅꯨꯄꯤ ꯑꯁꯦ ꯑꯩꯈꯣꯏꯅ ꯌꯥꯝꯅ ꯂꯨꯅ ꯇꯧꯖꯔꯤꯕꯅꯤ꯫ ꯑꯗꯨꯅ ꯃꯇꯨ ꯅꯥꯝꯃ ꯁꯣꯛꯄ ꯌꯥꯔꯣꯏ" ꯍꯥꯏꯗꯨꯅ ꯃꯌꯥꯝꯅ ꯊꯤꯡꯉꯤ꯫ ꯁꯥꯕꯤꯇ꯭ꯔꯤꯒꯤ ꯃꯍꯥꯛꯀꯤ ꯃꯆꯦ ꯑꯃꯗꯤ ꯃꯅꯥꯎꯅꯨꯄꯤꯁꯤꯡꯅ ꯃꯥꯒꯤꯗꯃꯛ ꯂꯦꯞꯄꯛꯄ ꯑꯗꯨꯗ ꯈꯨꯜꯒꯤ ꯃꯤꯌꯥꯝ ꯄꯨꯝꯅꯃꯛꯅ, "ꯀꯔꯤꯅꯣ, ꯃꯈꯣꯏꯒꯤ ꯏꯃꯨꯡ ꯑꯁꯤꯅꯗꯤ ꯃꯍꯥꯛꯄꯨ ꯂꯨꯅ ꯆꯥꯟꯅ ꯇꯧꯔꯤ" ꯍꯥꯏꯗꯨꯅ ꯆꯤꯕꯣꯟ ꯆꯤꯕꯣꯟ ꯉꯥꯡꯅꯩ꯫ ꯃꯇꯝ ꯑꯗꯨꯗ ꯁꯥꯕꯤꯇ꯭ꯔꯤ ꯆꯤꯡ ꯂꯦꯝꯅ ꯊꯣꯛꯂꯛꯂꯒ, "ꯃꯌꯥꯝ, ꯑꯩꯅ ꯀꯔꯤ ꯇꯧꯈ꯭ꯔꯕꯒꯦ?" ꯍꯥꯏꯗꯨꯅ ꯍꯪꯉꯤ꯫ ꯁꯥꯕꯤꯇ꯭ꯔꯤ ꯍꯤꯡꯆꯥꯕꯤ ꯑꯃ ꯑꯣꯏꯕꯅ ꯑꯣꯟꯊꯣꯛꯅꯁꯨ ꯆꯤꯡ ꯂꯦꯝꯅ ꯐꯖꯈ꯭ꯔꯦ, ꯏꯪ ꯇꯞꯄꯤ, ꯂꯤꯔꯤ ꯈꯣꯏꯔꯩ꯫ ꯃꯇꯝ ꯑꯗꯨꯗ ꯃꯤꯌꯥꯝꯅ ꯑꯁꯨꯛ ꯐꯖꯈ꯭ꯔꯕ, ꯆꯤꯡ ꯂꯦꯝꯈ꯭ꯔꯕ, ꯏꯪ ꯇꯞꯄ ꯃꯍꯥꯛꯅ ꯍꯤꯡꯆꯥꯕꯤ ꯑꯃ ꯑꯣꯏꯗꯨꯅ ꯃꯤꯒꯤ ꯁꯟ ꯂꯣꯛ ꯑꯃꯗꯤ ꯃꯤ ꯍꯥꯠꯂꯒ ꯆꯥꯕ ꯍꯧꯅꯗꯦ꯫ ꯃꯥꯒꯤ ꯃꯄꯥꯡꯒꯜꯅ ꯁꯥ ꯁꯟꯕꯨ ꯅꯝꯊꯦꯛꯇꯨꯅ ꯆꯥꯊꯣꯛꯄ ꯍꯥꯏꯕꯁꯦ ꯑꯣꯏꯗ꯭ꯔꯕ ꯋꯥꯐꯝ ꯑꯃꯅꯤ ꯍꯥꯏꯗꯨꯅꯁꯨ ꯋꯥꯔꯤ ꯁꯥꯟꯅꯔꯛꯂꯤ꯫ ꯃꯇꯝ ꯑꯗꯨꯗ ꯖꯥꯃꯤꯅꯤꯒꯤ ꯃꯄꯨꯔꯣꯏꯕ ꯑꯗꯨꯅ, "ꯄꯥꯎ ꯑꯁꯤ ꯀꯅꯥꯅ ꯄꯤꯔꯛꯄꯅꯣ? ꯑꯗꯨꯒ ꯀꯔꯤ ꯃꯔꯝꯗꯒꯤ ꯑꯩꯒꯤ ꯏꯃꯧ ꯅꯨꯄꯤꯗ ꯑꯁꯨꯛ ꯇꯝꯊꯤꯈ꯭ꯔꯕ, ꯃꯌꯥꯝꯅꯁꯨ ꯀꯤ ꯍꯪꯒꯣꯏꯅꯔꯕ ꯊꯧꯗꯣꯛ ꯑꯃꯒꯤ ꯋꯥꯔꯝꯗ ꯑꯩꯒꯤ ꯏꯃꯧ ꯅꯨꯄꯤꯕꯨ ꯆꯤꯟꯅꯍꯜꯂꯤꯕꯅꯣ? ꯇꯥꯕꯗ ꯅꯨꯡꯉꯥꯏꯇ꯭ꯔꯕ ꯍꯤꯡꯆꯥꯕꯤ ꯍꯥꯏꯕ ꯋꯥꯍꯩ ꯑꯁꯤꯕꯨ ꯑꯩꯒꯤ ꯏꯃꯧ ꯅꯨꯄꯤꯗ ꯍꯥꯏꯍꯜꯂꯤꯕꯁꯤꯕꯨ ꯀꯅꯥꯅ ꯄꯥꯎ ꯄꯤꯔꯛꯄꯅꯣ?" ꯑꯗꯨꯝꯅ ꯍꯥꯏꯔꯨꯕꯗ ꯂꯥꯛꯂꯤꯕ ꯃꯤꯌꯥꯝ ꯑꯗꯨꯅ, "ꯅꯪꯒꯤ ꯅꯨꯄꯤ ꯖꯥꯃꯤꯅꯤꯅ ꯍꯥꯏꯔꯛꯄꯅꯤ" ꯍꯥꯏꯗꯨꯅ ꯃꯌꯥꯝꯅ ꯇꯝꯃꯤ꯫ ꯋꯥꯐꯝ ꯑꯗꯨ ꯇꯥꯕꯗ ꯁꯥꯕꯤꯇ꯭ꯔꯤꯗꯤ ꯃꯩ ꯍꯧꯅ ꯁꯥꯎꯈ꯭ꯔꯦ꯫ ꯑꯗꯨꯕꯨ ꯃꯍꯥꯛ ꯀꯔꯤꯁꯨ ꯈꯪꯗꯕ ꯁꯥꯗꯨꯅ, "ꯑꯩꯒꯤ ꯏꯅꯦꯝꯄꯣꯛꯅ ꯑꯩꯕꯨ ꯐꯠꯇꯕꯗꯒꯤ, ꯑꯩꯉꯣꯟꯗ ꯆꯤꯡꯅꯕꯗꯒꯤ ꯑꯃꯗꯤ ꯑꯩꯕꯨ ꯅꯨꯡꯁꯤꯗꯕꯗꯒꯤ ꯃꯍꯥꯛꯅ ꯑꯗꯨꯒꯨꯝꯕ ꯑꯃ ꯑꯩꯉꯣꯟꯗ ꯍꯥꯏꯔꯛꯇꯨꯅ ꯕꯗꯅꯥꯝ ꯄꯤꯕ꯫ ꯑꯣꯟꯊꯣꯛꯅꯁꯨ ꯐꯠꯈꯤꯗ꯭ꯔꯦꯗꯀꯣ ꯏꯅꯦꯝꯄꯣꯛꯇꯣ꯫" ꯑꯁꯨꯝꯅ ꯍꯥꯏꯔꯒ ꯃꯍꯥꯛꯅ ꯁꯨꯠ ꯁꯨꯠ ꯀꯞꯁꯟꯅꯩ꯫ ꯃꯇꯝ ꯑꯗꯨꯗ ꯃꯌꯥꯝꯅꯁꯨ, "ꯍꯣꯏꯗ, ꯑꯁꯨꯛ ꯌꯥꯝꯅ ꯏꯪ ꯇꯞꯄꯤ ꯅꯨꯄꯤ ꯑꯃꯅꯕꯨ ꯑꯗꯨꯒꯨꯝꯕ ꯊꯕꯛ ꯇꯧꯔꯝꯒꯗꯕ ꯅꯠꯇꯦ꯫ ꯑꯗꯨꯒꯤꯁꯨ ꯃꯊꯛꯇ ꯃꯍꯥꯛꯀꯤ ꯅꯃꯨ ꯇꯥꯏꯕꯪ ꯃꯤꯑꯣꯏꯕꯅꯤ꯫ ꯃꯇꯧ ꯀꯔꯝꯅ ꯍꯧꯖꯤꯛꯀꯤ ꯃꯇꯝꯁꯤꯗꯕꯨ ꯍꯤꯡꯆꯥꯕꯤ ꯂꯥꯛꯂꯒ ꯇꯧꯒꯗꯧꯔꯤꯕꯅꯣ? ꯃꯍꯥꯛꯅ, ꯍꯥꯏꯕꯗꯤ ꯖꯥꯃꯤꯅꯤꯅ, ꯃꯍꯥꯛꯅ ꯎꯈꯤꯕꯗꯣ ꯅꯨꯄꯤ ꯑꯃꯅ ꯑꯣꯏꯅ ꯎꯈꯤꯕꯒꯤ ꯋꯥꯅꯤ꯫ ꯑꯗꯣ ꯁꯥꯒꯨꯝꯕ ꯀꯔꯤꯒꯨꯝꯕ ꯃꯤꯒꯤ ꯃꯑꯣꯡ ꯃꯥꯟꯕ ꯖꯤꯕ ꯑꯃ ꯑꯣꯏꯔꯝꯒꯅꯤ" ꯍꯥꯏꯗꯨꯅ ꯃꯌꯥꯝ ꯆꯤꯕꯣꯟ ꯆꯤꯕꯣꯟ ꯉꯥꯡꯅꯔꯒ ꯃꯌꯨꯝꯗ ꯍꯟꯅꯅꯕꯒꯤꯗꯃꯛꯇ ꯍꯥꯏꯅꯔꯤ꯫ ꯃꯇꯝ ꯑꯗꯨꯗ ꯑꯍꯜ ꯑꯃꯅ ꯖꯥꯃꯤꯅꯤꯒꯤ ꯃꯄꯨꯔꯣꯏꯕꯗ, "ꯏꯕꯨꯡꯉꯣ, ꯑꯩꯈꯣꯏꯁꯨ ꯅꯪꯒꯤ ꯅꯨꯄꯤꯅ ꯍꯥꯏꯕꯗꯒꯤ ꯆꯤꯡꯅꯕ ꯑꯃꯒ ꯂꯣꯏꯅꯅ ꯂꯥꯛꯈꯤꯕꯅꯤ꯫ ꯃꯍꯥꯛꯅ ꯌꯥꯝꯅ ꯊꯥꯖꯅ ꯍꯥꯏꯕꯗꯨꯗ ꯑꯩꯈꯣꯏꯁꯨ ꯂꯥꯛꯈꯤꯕꯅꯤ꯫ ꯑꯗꯨꯕꯨ ꯑꯩꯈꯣꯏ ꯍꯟꯈ꯭ꯔꯒꯦ꯫ ꯑꯩꯈꯣꯏꯁꯨ ꯏꯀꯥꯏꯔꯦ꯫ ꯐꯔꯦ, ꯐꯔꯦ, ꯐꯔꯦ꯫ ꯅꯈꯣꯏ ꯅꯨꯡꯁꯤ ꯆꯥꯟꯅꯅ ꯂꯩꯃꯤꯟꯅꯧꯀꯣ꯫ ꯑꯗꯨꯒ ꯖꯥꯃꯤꯅꯤꯕꯨꯗꯤ ꯌꯨꯝ ꯑꯁꯤꯗ ꯁꯨꯡꯀꯧ ꯀꯧꯁꯤꯜꯂꯒꯅꯨ꯫ ꯃꯍꯥꯛꯅ ꯑꯩꯈꯣꯏꯕꯨ ꯏꯀꯥꯏꯕ ꯄꯤꯕꯅꯤꯀꯣ꯫" ꯑꯗꯨꯝꯅ ꯍꯥꯏꯔꯛꯄꯗꯨꯗ ꯖꯥꯃꯤꯅꯤꯒꯤ ꯃꯄꯨꯔꯣꯏꯕꯅ ꯃꯍꯥꯛꯇꯤ ꯃꯄꯣꯛ ꯃꯄꯣꯛ ꯈꯨꯗꯤꯡꯗ ꯌꯨꯝ ꯑꯁꯤꯗ ꯆꯪꯍꯜꯂꯔꯣꯏ, ꯃꯥꯅ ꯃꯔꯝ ꯑꯣꯏꯔꯒ ꯃꯃꯧ ꯅꯨꯄꯤ ꯑꯁꯤꯕꯨꯁꯨ ꯃꯤꯡꯆꯠ ꯊꯤꯍꯜꯂꯦ ꯍꯥꯏꯗꯨꯅ ꯌꯥꯝꯅ ꯁꯥꯎꯍꯧꯔꯤ꯫ ꯑꯗꯨꯕꯨ ꯖꯥꯃꯤꯅꯤꯒꯤ ꯃꯄꯨꯔꯣꯏꯕꯒꯤ ꯃꯊꯃꯣꯏꯗꯁꯨ ꯆꯤꯡꯅꯕ ꯑꯃꯗꯤ ꯑꯗꯨꯃꯛ ꯂꯩꯔꯤꯕꯅꯤ꯫ ꯉꯔꯥꯡ ꯃꯍꯥꯛꯅ ꯀꯔꯤꯒꯨꯝꯕ ꯈꯔ ꯍꯥꯏꯐꯦꯠ ꯎꯍꯧꯈ꯭ꯔꯕꯅꯤ꯫ ꯃꯇꯝ ꯑꯗꯨꯗ ꯖꯥꯃꯤꯅꯤꯒꯤ ꯃꯄꯨꯔꯣꯏꯕꯅ ꯍꯥꯏꯔꯛꯄꯒꯤ ꯃꯇꯨꯡ ꯏꯟꯅ ꯃꯌꯥꯝꯗꯣ ꯃꯊꯪ ꯃꯊꯪ ꯂꯣꯏꯅꯃꯛ ꯍꯟꯅꯈ꯭ꯔꯦ꯫ ꯑꯗꯨꯒ ꯌꯨꯝ ꯑꯗꯨꯗꯒꯤ ꯊꯣꯛꯂꯛꯏꯕ ꯃꯤ ꯄꯨꯝꯅꯃꯛꯁꯨ ꯃꯥꯒꯤ ꯃꯥꯒꯤ ꯀꯥꯗ ꯂꯣꯏꯅꯃꯛ ꯆꯪꯅꯗꯨꯅ ꯊꯕꯛ ꯏꯪꯈꯥꯡ ꯇꯧꯅꯈ꯭ꯔꯦ꯫ ꯑꯗꯨꯒ ꯁꯥꯕꯤꯇ꯭ꯔꯤꯁꯨ ꯌꯨꯝ ꯑꯗꯨꯒꯤ ꯆꯥꯛꯈꯨꯝꯂꯣꯝꯗ ꯆꯪꯈ꯭ꯔꯦ꯫ ꯃꯇꯝ ꯑꯗꯨꯗ ꯖꯥꯃꯤꯅꯤꯒꯤ ꯃꯄꯨꯔꯣꯏꯕꯅ ꯈꯜꯂꯤ, "ꯑꯩꯅ ꯉꯔꯥꯡ ꯇꯨꯝꯃꯝꯕꯗꯒꯤ ꯍꯧꯒꯠꯂꯛꯄ ꯃꯇꯝꯗ ꯑꯩꯒꯤ ꯏꯃꯧ ꯅꯨꯄꯤꯁꯤ ꯑꯣꯟꯊꯣꯛꯄ ꯁꯛꯇꯝ ꯑꯃꯗ ꯊꯣꯡ ꯍꯥꯡꯗꯣꯛꯇꯨꯅ ꯆꯠꯈꯤꯕꯗꯨ ꯑꯩꯅ ꯍꯥꯏꯐꯦꯠ ꯎꯍꯧꯈꯤꯕꯅꯤ꯫ ꯑꯗꯨꯕꯨ ꯃꯪ ꯑꯣꯏ ꯍꯥ ꯑꯣꯏ ꯇꯨꯝꯊꯈꯤꯕꯅ ꯃꯔꯝ ꯑꯣꯏꯔꯒ ꯑꯩꯒꯤ ꯃꯪ ꯑꯣꯏꯔꯕꯣꯏ ꯅꯤꯡꯗꯨꯅ ꯂꯩꯈꯤꯕꯅꯤ꯫ ꯂꯥꯛꯂꯤꯕ ꯃꯤꯌꯥꯝ ꯑꯁꯤꯅ ꯃꯔꯝ ꯁꯨꯡꯆꯥ ꯆꯥꯗꯅ ꯍꯦꯛꯇꯃꯛ ꯍꯧꯅꯔꯒ ꯂꯥꯛꯀꯗꯕ ꯅꯠꯇꯦ꯫ ꯂꯥꯛꯂꯤꯕꯁꯦ ꯃꯈꯣꯏ ꯑꯃ ꯑꯅꯤꯒꯤ ꯋꯥ ꯅꯠꯇ꯭ꯔꯦ, ꯈꯨꯜꯍꯨꯞꯇꯨꯅ ꯂꯥꯛꯂꯤꯕꯅꯤ꯫ ꯈꯨꯜꯍꯨꯞꯇꯨꯅ ꯇꯧꯔꯛꯄ ꯊꯕꯛ ꯍꯥꯏꯕꯁꯦ ꯑꯌꯥꯝꯕꯅꯗꯤ ꯁꯣꯏꯒꯜꯂꯣꯏꯁꯦ꯫ ꯏꯃꯧ ꯅꯨꯄꯤꯒꯤ ꯑꯔꯣꯟꯕ ꯁꯛꯇꯝ ꯑꯁꯦ ꯈꯪꯗꯣꯛꯅꯕꯒꯤꯗꯃꯛ ꯑꯩ ꯂꯥꯡ ꯊꯥꯛꯇꯕ ꯌꯥꯗ꯭ꯔꯦ꯫" ꯑꯁꯨꯝꯅ ꯖꯥꯃꯤꯅꯤꯒꯤ ꯃꯄꯨꯔꯣꯏꯕ ꯑꯗꯨꯁꯨ ꯈꯜꯂꯒ ꯏꯃꯨꯡꯗ ꯆꯪꯈꯤ꯫ ꯁꯣꯝꯗꯅ ꯈꯨꯜꯒꯤ ꯃꯤꯌꯥꯝ ꯑꯗꯨꯅ ꯖꯥꯃꯤꯅꯤꯒꯤ ꯃꯅꯥꯛꯇ ꯂꯥꯛꯇꯨꯅ, "ꯅꯃꯧ ꯅꯨꯄꯤ ꯑꯗꯨꯗꯤ ꯑꯣꯟꯊꯣꯛꯅ ꯏꯪ ꯇꯞꯈ꯭ꯔꯦ, ꯃꯍꯥꯛꯅ ꯇꯧꯕ ꯍꯥꯏꯕꯁꯤꯗꯤ ꯑꯣꯏꯊꯣꯛꯇꯕꯅꯤ" ꯍꯥꯏꯗꯨꯅ ꯆꯩꯔꯤ꯫ ꯋꯥꯐꯝ ꯑꯗꯨꯗ ꯖꯥꯃꯤꯅꯤꯅ ꯍꯧꯅ ꯍꯧꯅ ꯅꯣꯛꯂꯒ, "ꯅꯈꯣꯏꯁꯨ ꯃꯍꯥꯛꯀꯤ ꯁꯨꯝꯍꯠ ꯂꯥꯡꯗ ꯁꯨꯝꯈꯤꯗꯨꯅ ꯅꯈꯣꯏꯁꯨ ꯉꯥꯎꯔꯒ ꯍꯜꯂꯛꯂꯦ ꯅꯠꯇ꯭ꯔꯥ? ꯑꯩꯗꯤ ꯃꯍꯥꯛꯀꯤ ꯁꯨꯝꯍꯠ ꯂꯥꯡꯗ ꯄꯪꯊꯒꯗꯕ ꯅꯨꯄꯤ ꯅꯠꯇꯦ꯫ ꯃꯍꯥꯛꯅ ꯑꯩꯒꯤ ꯏꯃꯥꯡꯃꯛꯇꯗ ꯎꯠꯈꯤꯕ ꯁꯛꯇꯝ ꯑꯗꯣ ꯑꯩꯅ ꯉꯁꯤ ꯐꯥꯎꯕ ꯀꯥꯎꯒꯗꯕ ꯅꯠꯇꯦ꯫ ꯃꯍꯥꯛꯄꯨ ꯑꯩꯒꯤ ꯏꯃꯧ ꯅꯨꯄꯤꯅꯤ ꯍꯥꯏꯗꯨꯅ ꯀꯌꯥꯗ ꯂꯨꯅ ꯆꯥꯟꯅ ꯇꯧꯔꯨꯔꯤꯕ, ꯑꯗꯨꯒ ꯃꯍꯥꯛꯅ ꯆꯣꯡꯁꯤꯜꯂꯛꯇꯨꯅ ꯑꯩꯒꯤ ꯏꯉꯛ ꯑꯁꯦ ꯐꯣꯏꯗꯠꯂꯒ ꯍꯥꯠꯀꯦ ꯍꯥꯏꯗꯨꯅ ꯊꯧꯔꯥꯡ ꯇꯧꯔꯛꯈꯤꯕꯅꯤ꯫ ꯀꯔꯤꯒꯨꯝꯕ ꯃꯈꯣꯏ ꯄꯥꯕꯨꯡ ꯆꯪꯉꯛꯂꯝꯗ꯭ꯔꯕꯗꯤ ꯑꯩ ꯑꯁꯦ ꯁꯣꯏꯗꯅ ꯁꯤꯔꯝꯂꯒꯗꯕꯅꯤ꯫ ꯑꯗꯨꯒꯤꯁꯨ ꯃꯊꯛꯇ ꯃꯍꯥꯛꯁꯦ ꯃꯤ ꯑꯣꯟꯗꯨꯅ ꯂꯩꯕꯅ ꯅꯈꯣꯏꯅ ꯈꯪꯗꯕꯒꯤ ꯋꯥꯅꯤ꯫ ꯊꯥꯖꯗ꯭ꯔꯒ ꯉꯁꯤꯒꯤ ꯑꯍꯤꯡ ꯑꯁꯤꯗ ꯌꯨꯝ ꯑꯗꯨꯗ ꯀꯣꯏꯁꯤꯟꯗꯨꯅ ꯁꯦꯟꯅꯔꯒ ꯂꯩꯕꯤꯔꯣ" ꯍꯥꯏꯗꯨꯅ ꯃꯌꯥꯝꯗ ꯍꯥꯏꯔꯤ꯫ ꯋꯥꯐꯝ ꯑꯗꯨ ꯇꯥꯕꯗ ꯃꯌꯥꯝ ꯄꯨꯝꯅꯃꯛꯅ, "ꯆꯨꯝꯃꯤ, ꯖꯥꯃꯤꯅꯤꯅ ꯍꯥꯏꯕ ꯆꯨꯝꯃꯤ꯫ ꯁꯥꯕꯤꯇ꯭ꯔꯤꯒꯤ ꯌꯨꯝꯒꯤ ꯑꯀꯣꯏꯕꯗ ꯂꯩꯔꯤꯕ ꯅꯍꯥꯔꯣꯜ ꯃꯌꯥꯝ ꯑꯁꯤꯅ ꯀꯣꯏꯁꯤꯟꯗꯨꯅ ꯃꯍꯥꯛ ꯊꯣꯛꯂꯛꯄ꯭ꯔꯥ ꯍꯥꯏꯗꯨꯅ ꯁꯦꯟꯅꯗꯨꯅ ꯂꯩꯒꯗꯕꯅꯤ꯫ ꯑꯗꯨꯒ ꯃꯍꯥꯛꯅ ꯆꯠꯈꯤꯕ ꯃꯥꯏꯀꯩꯗ ꯂꯥꯞꯇꯛꯅ ꯃꯇꯨꯡ ꯏꯟꯅꯔꯕꯒꯤ ꯇꯨꯡꯗ ꯃꯍꯥꯛꯅ ꯇꯧꯕ ꯊꯕꯛ ꯑꯗꯨꯒ ꯀꯣꯟꯅꯅ ꯐꯥꯔꯕꯒꯤ ꯇꯨꯡꯗ ꯃꯍꯥꯛꯄꯨ ꯍꯥꯠꯀꯗꯕꯅꯤ ꯍꯥꯏꯕ ꯋꯥꯐꯝ ꯊꯝꯈ꯭ꯔꯦ꯫ ꯑꯗꯨꯝꯅ ꯋꯥꯔꯤ ꯁꯥꯟꯅꯔꯒ ꯂꯩꯔꯤꯉꯩꯗ ꯖꯥꯃꯤꯅꯤꯒꯤ ꯃꯄꯨꯔꯣꯏꯕꯗꯣ ꯃꯌꯥꯝ ꯑꯗꯨꯒꯤ ꯃꯅꯥꯛꯇ ꯂꯥꯛꯂꯤ꯫ ꯑꯗꯨꯗꯨꯒ ꯃꯌꯥꯝꯗ ꯑꯣꯟꯁꯤꯟꯗꯨꯅ, "ꯃꯌꯥꯝ ꯄꯨꯝꯅꯃꯛ ꯉꯁꯥꯏ ꯑꯩꯅ ꯍꯥꯏꯈꯤꯕꯗꯨ ꯏꯃꯧ ꯅꯨꯄꯤꯒꯤ ꯃꯃꯥꯡꯗ ꯍꯥꯏꯗ ꯌꯥꯗꯕꯒꯤ ꯍꯥꯏꯔꯤꯕꯅꯤ꯫ ꯑꯩꯁꯨ ꯏꯃꯧ ꯅꯨꯄꯤꯁꯦ ꯆꯤꯡꯅꯕ ꯀꯨꯏꯔꯕꯅꯤ꯫ ꯑꯩꯅ ꯉꯔꯥꯡ ꯅꯨꯡꯗꯥꯡꯁꯤ ꯃꯍꯥꯛꯀꯤ ꯑꯔꯣꯟꯕ ꯁꯛꯇꯝ ꯑꯃ ꯍꯥꯏꯐꯦꯠ ꯎꯈꯤ, ꯑꯗꯨꯕꯨ ꯃꯍꯥꯛꯅ ꯑꯩꯕꯨ ꯁꯨꯝꯂꯝꯕꯅꯔ ꯀꯔꯤꯅꯣ ꯈꯪꯗꯦ, ꯇꯨꯝꯅꯤꯡꯃꯟꯈꯤꯕꯅ ꯑꯗꯨꯃꯛ ꯇꯨꯝꯈ꯭ꯔꯕꯅꯤ꯫ ꯑꯗꯨꯅ ꯃꯌꯥꯝ, ꯃꯍꯥꯛꯄꯨ ꯐꯥꯕꯗ ꯑꯩꯁꯨ ꯃꯇꯦꯡ ꯇꯧꯖꯒꯦ꯫ ꯑꯗꯨꯅ ꯍꯣꯔꯦꯟ ꯅꯨꯃꯤꯗꯥꯡꯁꯦ ꯑꯩꯒꯤ ꯌꯨꯝꯒꯤ ꯑꯀꯣꯏꯕꯗ ꯃꯌꯥꯝ ꯁꯂꯨꯛ ꯑꯣꯏꯅ ꯂꯩꯕꯤꯔꯣ꯫ ꯑꯗꯨꯗꯨꯒ ꯃꯍꯥꯛꯅ ꯆꯠꯈꯤꯕ ꯃꯥꯏꯀꯩ ꯑꯗꯨ ꯑꯩꯈꯣꯏꯅ ꯇꯥꯟꯅꯗꯨꯅ ꯌꯦꯡꯂꯁꯤ꯫ ꯑꯗꯨꯒꯤ ꯃꯇꯨꯡꯗ ꯃꯍꯥꯛꯄꯨ ꯃꯥꯟꯒ ꯀꯣꯟꯅꯅ ꯐꯥꯔꯒ ꯃꯇꯨꯡꯗ ꯃꯍꯥꯛꯄꯨ ꯆꯩꯔꯥꯛ ꯄꯤꯔꯁꯤ꯫" ꯑꯁꯨꯝꯅ ꯍꯥꯏꯅꯔꯗꯨꯅ ꯍꯧꯖꯤꯛꯇꯤ ꯃꯌꯥꯝ ꯄꯨꯝꯅꯃꯛ ꯑꯗꯣ ꯅꯨꯃꯤꯠ ꯇꯥꯕ ꯉꯥꯏꯅꯈ꯭ꯔꯦ꯫ ꯑꯗꯨꯒ ꯖꯥꯃꯤꯅꯤꯒꯤ ꯃꯄꯨꯔꯣꯏꯕ ꯑꯗꯨꯁꯨ ꯃꯌꯨꯝꯗ ꯍꯜꯂꯛꯇꯨꯅ ꯃꯍꯧꯁꯥꯒꯤ ꯃꯍꯧꯁꯥꯒꯨꯝ ꯌꯥꯝꯅ ꯆꯤꯡ ꯂꯦꯝꯅ ꯂꯩꯈꯤ꯫ ꯁꯥꯕꯤꯇ꯭ꯔꯤ ꯃꯍꯥꯛꯅ ꯇꯧꯔꯤꯕꯁꯦ ꯀꯅꯥ ꯑꯃꯠꯇꯅ ꯈꯪꯗ꯭ꯔꯦ ꯍꯥꯏꯕꯒꯤ ꯃꯇꯥꯒꯨꯝ ꯌꯥꯝꯅ ꯅꯨꯡꯉꯥꯏꯅ ꯂꯩꯈꯤ꯫ ꯅꯨꯃꯤꯠ ꯑꯗꯨꯒꯤ ꯅꯨꯃꯤꯗꯥꯡꯅꯤ, ꯃꯌꯥꯝ ꯄꯨꯝꯅꯃꯛ ꯂꯣꯏꯅ ꯇꯨꯝꯅꯈ꯭ꯔꯦ꯫ ꯖꯥꯃꯤꯅꯤꯒꯤ ꯃꯃꯧ ꯅꯨꯄꯤ ꯁꯥꯕꯤꯇ꯭ꯔꯤꯅ ꯁꯨꯝꯈꯤꯕꯅ ꯃꯔꯝ ꯑꯣꯏꯔꯒ ꯖꯥꯃꯤꯅꯤꯒꯤ ꯃꯄꯨꯔꯣꯏꯕ ꯑꯗꯨꯁꯨ ꯑꯗꯨꯃꯛ ꯇꯨꯝꯊꯈ꯭ꯔꯦ꯫ ꯃꯁꯤꯗꯒꯤꯗꯤ ꯁꯥꯕꯤꯇ꯭ꯔꯤ ꯑꯍꯤꯡ ꯅꯣꯡꯌꯥꯏ ꯑꯗꯨꯗ ꯍꯧꯒꯠꯂꯛꯂꯤ, ꯑꯗꯨꯒ ꯃꯍꯥꯛꯀꯤ ꯑꯁꯦꯡꯕ ꯁꯛꯇꯝꯗ ꯑꯣꯟꯊꯣꯔꯛꯇꯨꯅ ꯍꯧꯖꯤꯛꯇꯤ ꯂꯩꯀꯥꯏ ꯈꯨꯜ ꯑꯗꯨꯒꯤ ꯈ꯭ꯋꯥꯏꯗꯒꯤ ꯌꯥꯝꯅ ꯆꯥꯎꯕ ꯁꯟ ꯂꯣꯏꯕ ꯑꯃꯗꯤ ꯏꯔꯣꯏ ꯂꯣꯏꯕ ꯅꯠꯇ꯭ꯔꯒꯅ ꯑꯆꯠ ꯑꯋꯣꯡ ꯅꯥꯏꯇꯣꯝ ꯆꯠꯄ ꯃꯤꯁꯤꯡ ꯊꯤꯔꯨꯅꯕꯒꯤꯗꯃꯛꯇ ꯊꯣꯡꯒꯥꯜꯂꯣꯝꯗ ꯊꯣꯛꯈꯤ꯫ ꯃꯇꯝ ꯑꯗꯨꯗ ꯃꯤꯌꯥꯝꯅ ꯃꯍꯥꯛꯀꯤ ꯃꯇꯨꯡꯗ ꯂꯥꯞꯇꯛꯅ ꯃꯍꯥꯛꯄꯨ ꯁꯨꯛꯈꯪ ꯈꯪꯍꯟꯗꯕꯤꯗ ꯏꯟꯅꯔꯛꯈꯤ ꯑꯃꯗꯤ ꯃꯆꯤ ꯃꯆꯤ ꯈꯨꯗꯤꯡꯗ ꯂꯨꯝ ꯂꯨꯝꯗꯨꯅ ꯃꯍꯥꯛꯅ ꯇꯧꯔꯤꯕꯁꯤꯡꯗꯣ ꯌꯦꯡꯗꯨꯅ ꯂꯥꯞꯇꯛꯅ ꯂꯩꯅꯈꯤꯕ ꯉꯥꯛꯇꯅꯤ꯫ ꯁꯥꯕꯤꯇ꯭ꯔꯤ ꯃꯁꯥꯗ ꯆꯤꯡꯅꯕ ꯈꯔꯗꯤ ꯑꯗꯨꯃꯛ ꯐꯥꯎꯈꯤ꯫ ꯃꯍꯥꯛꯅ ꯅꯝꯗꯕ ꯃꯤꯅꯝ ꯈꯔꯁꯨ ꯅꯝꯈꯤ꯫ ꯑꯗꯨꯕꯨ ꯃꯍꯥꯛꯅ ꯊꯣꯏꯅ ꯍꯦꯟꯅ ꯈꯟꯖꯤꯜꯂꯨꯗꯦ꯫ ꯃꯍꯧꯁꯥꯒꯤ ꯃꯍꯧꯁꯥ ꯌꯥꯝꯅ ꯂꯥꯏꯊꯣꯛꯅ ꯏꯃꯨꯡ ꯑꯃꯒꯤ ꯆꯥꯎꯔꯕ ꯁꯟ ꯑꯃꯒꯤ ꯃꯅꯥꯛꯇ ꯆꯪꯁꯤꯟꯈ꯭ꯔꯦ꯫ ꯁꯟ ꯑꯗꯣ ꯃꯆꯥ ꯆꯦꯜꯂꯤꯕ ꯁꯟꯕꯤꯅꯤ꯫ ꯁꯟꯕꯤ ꯑꯗꯨꯒꯤ ꯃꯅꯥꯛꯇ ꯆꯪꯁꯤꯜꯂꯒ ꯃꯍꯥꯛꯅ ꯁꯟꯕꯤ ꯑꯗꯨꯕꯨ ꯁꯦꯒꯥꯏꯗꯨꯅ ꯈꯨꯠꯇꯨꯅ ꯆꯥꯅꯕ ꯍꯣꯠꯅꯔꯤꯉꯩ ꯑꯃꯗꯤ ꯃꯈꯨꯠ ꯑꯗꯨꯅ ꯇꯞꯅ ꯇꯞꯅ ꯁꯦꯒꯥꯏꯔꯛꯄ ꯑꯃꯗꯤ ꯁꯟ ꯑꯗꯨꯅ ꯐ꯭ꯔꯨꯡ ꯐ꯭ꯔꯨꯡ ꯀꯥꯎꯔꯤꯉꯩ ꯃꯇꯝ ꯑꯗꯨꯗ ꯃꯌꯥꯝ ꯑꯣꯝꯁꯤꯜꯂꯛꯇꯨꯅ ꯉꯥꯜꯂꯕ ꯇꯣꯔꯆ ꯂꯥꯏꯠ ꯀꯌꯥ ꯊꯥꯖꯤꯜꯂꯛꯇꯨꯅ ꯁꯥꯕꯤꯇ꯭ꯔꯤꯕꯨ ꯐꯥꯈꯤ꯫ ꯁꯥꯕꯤꯇ꯭ꯔꯤꯒꯤ ꯁꯛꯇꯝ ꯑꯗꯨ ꯎꯕꯗ ꯃꯌꯥꯝ ꯄꯨꯝꯅꯃꯛ ꯀꯤꯅꯕꯅ ꯂꯣꯏꯈꯤ꯫ ꯃꯌꯥ ꯏꯍꯤ ꯍꯤꯒꯠꯂꯤ꯫ ꯃꯌꯥ ꯑꯗꯨꯅ ꯍꯣꯔꯥꯏ ꯃꯌꯥꯒꯨꯝ ꯏꯆꯧ ꯆꯧꯏ꯫ ꯃꯃꯤꯠ ꯃꯅꯥ ꯏꯀꯨꯠ ꯀꯨꯠꯂꯒ ꯃꯃꯤꯠꯇꯨꯅ ꯇꯣꯡꯂꯒ ꯉꯧꯔꯣꯛ ꯉꯧꯅꯁꯨ ꯄꯥꯡꯉꯤ꯫ ꯆꯥꯏꯔꯨꯡ ꯏꯀꯨꯞ ꯀꯨꯞꯄꯒ ꯃꯁꯝ ꯃꯅꯥ ꯏꯐꯥ ꯐꯥꯔꯒ ꯌꯦꯡꯕꯗ ꯑꯣꯟꯊꯣꯛꯄꯒꯤ ꯁꯛꯇꯝ ꯍꯥꯏꯕꯗꯨꯅꯤ꯫ ꯃꯈꯨꯠ ꯃꯁꯥ ꯏꯀꯪ ꯀꯪꯁꯤꯜꯂꯤ꯫ ꯈꯨꯖꯤꯟꯁꯨ ꯑꯣꯟꯊꯣꯛꯅ ꯆꯥꯎꯏ, ꯑꯗꯨꯒ ꯃꯈꯨꯠꯇꯨꯅ ꯌꯣꯠꯆꯩꯒꯨꯝꯅ ꯂꯤꯡꯉꯤ꯫ ꯃꯗꯨ ꯎꯕꯗ ꯃꯌꯥꯝꯅ ꯆꯦꯟꯁꯤꯜꯂꯛꯇꯨꯅ ꯑꯄꯥꯏ ꯑꯄꯥꯏ ꯄꯣꯠꯅ ꯊꯣꯝꯗꯨꯅ ꯁꯥꯕꯤꯇ꯭ꯔꯤ ꯃꯐꯝ ꯑꯗꯨꯗ ꯐꯨꯕ ꯍꯧꯔꯛꯂꯤ꯫ ꯃꯌꯥꯝꯁꯤꯡ ꯑꯗꯨꯅ ꯐꯨꯕꯗꯒꯤ ꯁꯥꯕꯤꯇ꯭ꯔꯤ ꯃꯥꯒꯤ ꯃꯌꯥꯒꯤ ꯁꯛꯇꯝ ꯑꯗꯨꯗ ꯑꯣꯟꯊꯣꯔꯛꯇꯨꯅ ꯁꯥꯕꯤꯇ꯭ꯔꯤ ꯑꯣꯟꯗꯨꯅ ꯂꯩ꯫ ꯑꯗꯨꯕꯨ ꯈꯪꯈ꯭ꯔꯕ ꯃꯤꯌꯥꯝꯅ ꯃꯍꯥꯛꯄꯨ ꯇꯥꯞ ꯇꯥꯕ ꯃꯈꯩ ꯐꯨꯔꯒ ꯍꯧꯖꯤꯛꯇꯤ ꯂꯝꯄꯥꯛꯂꯣꯝꯗ ꯑꯣꯏꯅ ꯁꯥꯕꯤꯇ꯭ꯔꯤꯕꯨ ꯆꯤꯡꯗꯨꯅ ꯄꯨꯊꯣꯔꯛꯂꯦ꯫ ꯑꯗꯨꯒ ꯃꯌꯥꯝ ꯆꯪꯗꯨꯅ ꯎꯌꯨꯡ ꯑꯆꯧꯕ ꯑꯃ ꯌꯨꯡꯂꯒ ꯐꯨꯅꯕꯒꯤꯗꯃꯛꯇ ꯍꯥꯏꯔꯤ꯫ ꯃꯇꯝ ꯑꯗꯨꯗ ꯃꯌꯥꯝꯅ ꯎꯌꯨꯡ ꯑꯆꯧꯕ ꯑꯃ ꯌꯨꯡꯂꯒ ꯃꯗꯨꯗ ꯄꯨꯟꯁꯤꯜꯂꯒ ꯁꯥꯕꯤꯇ꯭ꯔꯤꯕꯨ ꯇꯥꯞ ꯇꯥꯕ ꯃꯈꯩ ꯐꯨꯊꯔꯛꯂꯤ꯫ ꯑꯗꯨꯒ ꯅꯍꯥꯛꯅ ꯑꯁꯤꯒꯨꯝꯕ ꯊꯕꯛ ꯇꯧꯔꯤꯕꯁꯦ ꯅꯪꯒꯨꯝꯕ ꯀꯌꯥ ꯃꯥꯂꯦꯝ ꯑꯁꯤꯗ ꯂꯩꯔꯤꯕꯒꯦ ꯍꯥꯏꯗꯨꯅ ꯋꯥꯍꯪ ꯍꯪ ꯍꯪꯗꯨꯅ ꯐꯨꯔꯤ꯫ ꯃꯇꯝ ꯑꯗꯨꯗ ꯁꯥꯕꯤꯇ꯭ꯔꯤꯗꯣ ꯋꯥ ꯉꯥꯡꯕ ꯐꯥꯎꯕ ꯉꯝꯗ꯭ꯔꯤ, ꯃꯌꯥꯝꯅ ꯐꯨꯃꯟꯕꯗꯒꯤ꯫ ꯃꯇꯝ ꯑꯗꯨꯗ ꯃꯤ ꯍꯥꯠꯈꯤꯕ, ꯍꯥꯏꯕꯗꯤ ꯁꯥꯕꯤꯇ꯭ꯔꯤꯅ ꯍꯥꯠꯈꯤꯕ ꯏꯃꯨꯡ ꯃꯅꯨꯡꯒꯤ ꯃꯤꯌꯥꯝꯁꯨ ꯂꯥꯛꯇꯨꯅ ꯁꯥꯕꯤꯇ꯭ꯔꯤꯕꯨ ꯌꯦꯡꯂꯔꯤ꯫ ꯑꯗꯨꯒ ꯅꯨꯡꯁꯤꯈ꯭ꯔꯕ ꯃꯍꯥꯛꯀꯤ ꯃꯆꯥꯁꯤꯡ ꯑꯃꯗꯤ ꯃꯄꯨꯔꯣꯏꯕ ꯍꯥꯠꯈꯤꯕ ꯅꯨꯄꯤꯁꯤꯡ ꯑꯗꯨꯅ ꯆꯦꯟꯁꯤꯜꯂꯛꯇꯨꯅ ꯁꯥꯕꯤꯇ꯭ꯔꯤꯗ ꯊꯥꯡ ꯑꯃꯅ ꯍꯟꯖꯤꯟ ꯍꯟꯖꯤꯟ ꯊꯤꯟꯕꯗꯒꯤ ꯁꯥꯕꯤꯇ꯭ꯔꯤ ꯃꯇꯠ ꯃꯇꯠ ꯇꯠꯇꯨꯅ ꯏꯍꯤꯡ ꯅꯥꯍꯤꯡ ꯁꯥꯔꯕ ꯃꯇꯨꯡꯗ ꯃꯄꯨꯟꯁꯤ ꯀꯦꯝꯈ꯭ꯔꯦ꯫ ꯃꯍꯥꯛꯀ ꯃꯥꯟꯅꯕ ꯀꯅꯥ ꯀꯅꯥ ꯂꯩꯍꯧꯔꯤꯕꯒꯦ ꯍꯥꯏꯕꯗꯣ ꯀꯅꯥ ꯑꯃꯠꯇꯅ ꯈꯪꯍꯧꯗ꯭ꯔꯤ꯫ ꯁꯥꯕꯤꯇ꯭ꯔꯤꯁꯨ ꯑꯗꯨꯃꯛ ꯂꯣꯏꯈ꯭ꯔꯦ꯫ ꯃꯌꯥꯝꯅ ꯆꯤꯡꯅꯕꯗ ꯁꯥꯕꯤꯇ꯭ꯔꯤꯒꯤ ꯏꯃꯨꯡ ꯃꯅꯨꯡꯗꯣ ꯆꯤꯡꯅꯈꯤ꯫ ꯋꯥꯐꯝ ꯑꯗꯨ ꯇꯥꯕꯗ ꯁꯥꯕꯤꯇ꯭ꯔꯤꯒꯤ ꯏꯃꯨꯡ ꯃꯅꯨꯡꯁꯨ ꯂꯥꯛꯇꯨꯅ ꯍꯪꯂꯔꯤ, "ꯀꯔꯤ ꯀꯝꯗꯧꯔꯤꯕꯅꯣ?" ꯍꯥꯏꯗꯨꯅ꯫ ꯃꯇꯝ ꯑꯗꯨꯗ ꯇꯤꯜꯂꯤꯕ ꯃꯤꯌꯥꯝ ꯑꯗꯨꯅ, "ꯅꯈꯣꯏꯅꯗꯤ ꯈꯪꯐꯝ ꯊꯣꯛꯏ, ꯃꯍꯥꯛ ꯑꯁꯦ ꯀꯅꯥꯅꯣ? ꯅꯈꯣꯏꯅ ꯄꯣꯛꯆꯕ ꯅꯆꯥꯔꯥ? ꯑꯗꯨ ꯑꯣꯏꯔꯕꯗꯤ ꯅꯈꯣꯏꯁꯨ ꯃꯥꯒꯨꯝꯅ ꯍꯤꯡꯆꯥꯕꯤ ꯑꯣꯏꯔꯝꯒꯅꯤ" ꯍꯥꯏꯗꯨꯅ ꯃꯌꯥꯝꯅ ꯆꯩꯔꯤ꯫ ꯋꯥꯐꯝ ꯑꯗꯨ ꯇꯥꯕꯗ ꯃꯌꯥꯝꯅ ꯑꯁꯦꯡꯕꯗꯣ ꯂꯣꯏꯅꯃꯛ ꯍꯥꯏꯗꯣꯔꯛꯂꯤ꯫ ꯃꯗꯨꯗꯤ ꯁꯥꯕꯤꯇ꯭ꯔꯤ ꯅꯣꯡꯃ ꯅꯨꯃꯤꯗꯥꯡ ꯋꯥꯏꯔꯝ ꯑꯃ ꯑꯩꯈꯣꯏꯅ ꯆꯤꯡꯗ ꯁꯤꯡ ꯆꯟꯕ ꯆꯠꯄ ꯃꯇꯝꯗ ꯅꯣꯡ ꯇꯥꯏ ꯍꯥꯏꯗꯨꯅ ꯄꯥꯝ ꯑꯃꯗ ꯊꯨꯞꯂꯤꯉꯩꯗ ꯑꯉꯥꯡ ꯀꯞꯄꯒꯤ ꯃꯈꯣꯜ ꯑꯃ ꯇꯥꯈꯤ꯫ ꯅꯨꯃꯤꯗꯥꯡ ꯋꯥꯏꯔꯝ ꯑꯣꯏꯁꯤꯜꯂꯛꯄꯗꯨꯗ ꯑꯩꯈꯣꯏꯁꯨ ꯌꯥꯝꯅ ꯀꯤꯈꯤ꯫ ꯅꯣꯡꯒ ꯃꯪꯕꯒ ꯌꯥꯝꯅ ꯁꯨꯛꯈꯤ, ꯃꯝꯃꯤ꯫ ꯃꯇꯝ ꯑꯗꯨꯗ ꯑꯩꯈꯣꯏꯅ ꯌꯨꯝꯗ ꯍꯟꯅꯕ ꯆꯦꯜꯂꯛꯄꯗ ꯑꯉꯥꯡ ꯑꯗꯨꯅ ꯍꯧꯅ ꯍꯧꯅ ꯑꯁꯨꯝ ꯀꯞꯄꯛꯄꯗꯒꯤ ꯆꯪꯁꯤꯟꯗꯨꯅ ꯌꯦꯡꯂꯨꯕꯗ ꯃꯍꯥꯛ ꯑꯣꯏꯔꯝꯕꯅꯤ꯫ ꯃꯇꯝ ꯑꯗꯨꯗ ꯃꯍꯥꯛꯄꯨ ꯑꯩꯈꯣꯏꯅ ꯏꯆꯥ ꯁꯛꯅ ꯌꯣꯛꯂꯛꯈꯤꯕꯅꯤ꯫ ꯃꯍꯥꯛꯅ ꯑꯁꯤꯒꯨꯝꯕ ꯊꯕꯛ ꯑꯃ ꯇꯧꯋꯦ ꯍꯥꯏꯕꯁꯤꯗꯤ ꯑꯩꯈꯣꯏ ꯅꯣꯡꯃꯇ ꯈꯜꯂꯨꯗꯦ꯫ ꯑꯗꯨꯕꯨ ꯃꯍꯥꯛꯅ ꯂꯩꯁꯥꯔꯤꯉꯩ ꯃꯇꯝꯗ ꯂꯩꯀꯥꯏ ꯑꯗꯨꯗ ꯌꯦꯟ ꯉꯥꯅꯨ ꯈꯨꯅꯨ ꯃꯥꯡꯕꯒꯤ ꯄꯥꯎꯗꯤ ꯌꯥꯝꯅ ꯂꯩꯈꯤ꯫ ꯑꯗꯨꯕꯨ ꯃꯍꯥꯛꯅ ꯆꯥꯕꯅꯤ, ꯃꯍꯥꯛꯅ ꯍꯥꯠꯄꯅꯤ ꯍꯥꯏꯕꯁꯤꯗꯤ ꯑꯩꯈꯣꯏꯅ ꯅꯣꯡꯃꯇ ꯈꯜꯂꯨꯗꯦ꯫ ꯃꯍꯥꯛꯅ ꯌꯨꯝ ꯄꯥꯜꯂꯕ ꯃꯇꯝ ꯑꯁꯤꯗ ꯇꯧꯔꯝꯂꯤꯕ ꯊꯕꯛ ꯑꯁꯦ ꯑꯩꯈꯣꯏꯁꯨ ꯉꯛꯏ꯫ ꯑꯁꯨꯝꯅ ꯃꯌꯥꯝꯗ ꯋꯥꯔꯤ ꯇꯧꯔꯛꯄꯗꯒꯤ ꯃꯌꯥꯝꯅ ꯃꯈꯣꯏꯕꯨ ꯉꯥꯛꯄꯤꯈꯤ꯫ ꯃꯇꯧ ꯑꯁꯨꯝꯅ ꯀꯅꯥ ꯈꯪꯍꯟꯗꯅ ꯇꯧꯔꯝꯕ ꯊꯕꯛ ꯑꯗꯣ ꯃꯌꯥꯝꯅ ꯈꯪꯂꯛꯄꯗꯒꯤ ꯁꯥꯕꯤꯇ꯭ꯔꯤ ꯃꯄꯨꯟꯁꯤ ꯂꯣꯏꯈꯤ꯫ ꯑꯗꯨꯒ ꯃꯄꯥꯝꯗ ꯍꯜꯂꯨꯔꯕ ꯖꯥꯃꯤꯅꯤ ꯑꯃꯨꯛ ꯍꯟꯅ ꯌꯨꯝꯗ ꯍꯟꯖꯤꯟꯗꯨꯅ ꯃꯍꯧꯁꯥꯒꯤ ꯄꯨꯟꯁꯤꯗ ꯍꯟꯖꯤꯟꯖꯗꯨꯅ ꯅꯨꯡꯉꯥꯏ ꯌꯥꯏꯐꯅ ꯏꯪꯅ ꯆꯤꯛꯅ ꯄꯥꯟꯈꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯋꯥꯔꯤ ꯑꯁꯤ ꯂꯥꯟꯊꯣꯛꯆꯕ ꯃꯇꯝꯗ ꯁꯣꯏꯈꯤ ꯂꯥꯟꯈꯤꯕ ꯋꯥꯍꯩ ꯋꯥꯇꯥ ꯈꯤꯕꯤꯛ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ꯫ ꯉꯁꯤꯒꯤꯗꯃꯛꯇꯗꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫